ꯕꯥꯏꯀꯣꯇꯥꯅ ꯄꯤꯔꯤ ꯃꯔꯨ ꯆꯤꯛꯄ ꯇꯤꯟꯁꯤꯡꯗꯒꯤ ꯉꯥꯛꯊꯣꯛꯄꯇ ꯅꯠꯇꯅ ꯑꯇꯣꯞꯄ ꯀꯥꯟꯅꯕꯁꯤꯡ, ꯈꯨꯗꯝ ꯑꯣꯏꯅ ꯄꯥꯝꯕꯤꯁꯤꯡꯕꯨ ꯃꯔꯥ ꯍꯦꯟꯅ ꯆꯠꯊꯍꯟꯕ ꯑꯃꯁꯨꯡ ꯐꯧ ꯄꯥꯝꯕꯤꯁꯤꯡꯕꯨ ꯃꯆꯥ ꯍꯦꯟꯅ ꯄꯣꯛꯍꯟꯗꯨꯅ ꯐꯧꯊꯣꯛ ꯑꯁꯨꯛꯀꯤ ꯃꯇꯤꯛ ꯂꯩꯍꯜꯂꯤ꯫ ꯃꯇꯝ ꯁꯥꯡꯅ ꯇꯤꯟ ꯇꯥꯍꯟꯗꯦ, ꯍꯟꯖꯤꯟ ꯍꯟꯖꯤꯟ ꯍꯤꯗꯥꯛ ꯁꯤꯖꯤꯟꯅꯕꯒꯤ ꯃꯊꯧ ꯇꯥꯍꯟꯗꯦ꯫ ꯕꯥꯌꯔꯁꯀꯤ ꯕꯥꯏꯀꯣꯇꯥ ꯂꯧꯎꯕ ꯂꯧꯃꯤꯁꯤꯡꯗ ꯊꯥꯖꯕꯒ ꯂꯣꯏꯅꯅ ꯍꯦꯟꯅ ꯆꯥꯎꯈꯠꯍꯜꯂꯤ ꯑꯃꯁꯨꯡ ꯂꯧꯃꯤꯁꯤꯡꯗ ꯑꯀꯤꯕ ꯑꯃꯠꯇ ꯂꯩꯍꯟꯗꯦ꯫ ꯕꯥꯌꯔ ꯀꯥꯎꯟꯁꯤꯜ ꯑꯦꯛꯇꯤꯚ ꯑꯁꯤ ꯐꯧ ꯊꯥꯕꯁꯤꯡ ꯈꯛꯀꯤ ꯉꯥꯛꯊꯣꯛꯅꯕ ꯁꯦꯝꯕꯅꯤ ꯑꯃꯁꯨꯡ ꯍꯤꯗꯥꯛ ꯑꯁꯤꯅ ꯅꯥꯄꯤ ꯃꯈꯜ ꯈꯨꯗꯤꯡꯃꯛ ꯃꯥꯡꯍꯟꯕ ꯉꯝꯃꯤ꯫ ꯁꯨꯞꯅꯇꯪꯒꯤ ꯐꯧ ꯍꯨꯟꯈ꯭ꯔꯕ ꯅꯠꯇ꯭ꯔꯒ ꯂꯤꯡꯈ꯭ꯔꯕ ꯃꯇꯨꯡ ꯅꯨꯃꯤꯠ 8ꯅꯤꯗꯒꯤꯅ 12 ꯐꯥꯎꯕꯒꯤ ꯃꯅꯨꯡꯗ ꯁꯤꯖꯤꯟꯅꯕꯤꯒꯗꯕꯅꯤ꯫ ꯈ꯭ꯋꯥꯏꯗꯒꯤ ꯁꯥꯊꯤꯕ ꯅꯥꯄꯤ ꯃꯈꯜ ꯈꯨꯗꯤꯡꯃꯛꯄꯨꯁꯨ ꯃꯥꯡꯍꯟꯕ ꯉꯝꯃꯤ꯫ ꯃꯔꯝ ꯑꯁꯤꯅ ꯈꯨꯂꯪ ꯅꯦꯛꯄꯒꯤ ꯆꯥꯗꯤꯡ ꯍꯟꯊꯍꯜꯂꯤ, ꯂꯣꯏꯅꯅ ꯑꯗꯣꯝꯒꯤ ꯁꯦꯟꯊꯣꯛ ꯍꯦꯟꯒꯠꯍꯜꯂꯤ꯫ ꯂꯧꯃꯤꯁꯤꯡꯒꯤꯗꯃꯛꯇꯗꯤ ꯕꯥꯌꯔꯁ ꯀꯥꯎꯟꯁꯤꯜ ꯑꯦꯛꯇꯤꯚꯅ ꯈ꯭ꯋꯥꯏꯗꯒꯤ ꯐꯔꯕ ꯄꯥꯝꯕꯩꯅꯤ꯫ ꯈꯨꯔꯨꯝꯖꯔꯤ꯫ SKTV news ꯌꯦꯡꯕꯤꯔꯤꯕ ꯄꯨꯝꯅꯃꯛꯄꯨ ꯃꯅꯤꯄꯨꯔ ꯐꯥꯏꯜꯁꯇ ꯈꯦꯇ꯭ꯔꯤꯃꯌꯨꯝ ꯄ꯭ꯔꯦꯝꯆꯥꯟꯗ ꯇꯔꯥꯝꯅ ꯑꯣꯛꯆꯔꯤ꯫ ꯃꯅꯤꯄꯨꯔ ꯑꯁꯤ ꯏꯟꯗꯤꯌꯥꯗ ꯂꯩꯔꯤꯕ ꯁ꯭ꯇꯦꯠꯁꯤꯡꯒꯤ ꯃꯅꯨꯡꯗ Central Armed Police Force, CAPF, ꯈ꯭ꯋꯥꯏꯗꯒꯤ ꯃꯁꯤꯡ ꯌꯥꯝꯅ ꯗꯤꯄ꯭ꯂꯣꯏ ꯇꯧꯕ ꯁ꯭ꯇꯦꯠ ꯑꯣꯏꯔꯛꯄ ꯍꯥꯏꯕ ꯇꯥꯔꯦ꯫ ꯄꯤꯛꯂꯤꯕ ꯃꯐꯝ ꯑꯁꯤꯒ ꯍꯥꯏꯔꯨꯔꯒꯗꯤ ꯂꯩꯔꯤꯕ ꯁꯦꯀ꯭ꯌꯨꯔꯤꯇꯤ ꯃꯁꯤꯡ ꯑꯁꯤ ꯑꯗꯨꯛꯀꯤ ꯃꯇꯤꯛ ꯌꯥꯝꯅ ꯏꯟꯗꯤꯌꯥꯗ ꯂꯩꯔꯤꯕ ꯁ꯭ꯇꯦꯠ ꯈꯨꯗꯤꯡꯃꯛꯇꯒꯤ ꯍꯥꯏꯕ ꯇꯥꯔꯦ, ꯏꯚꯟ ꯖꯝꯃꯨ ꯑꯃꯁꯨꯡ ꯀꯥꯁꯃꯤꯔꯒꯤ ꯐꯥꯎꯕ ꯍꯦꯟꯅ ꯁꯦꯀ꯭ꯌꯨꯔꯤꯇꯤ ꯊꯝꯕ ꯑꯗꯨꯒꯨꯝꯕ ꯁ꯭ꯇꯦꯠ ꯑꯃ ꯑꯣꯏꯔꯛꯄ꯫ ꯍꯥꯏꯔꯤꯕ ꯁꯦꯀ꯭ꯌꯨꯔꯤꯇꯤ ꯂꯩꯕ, ꯁꯦꯀ꯭ꯌꯨꯔꯤꯇꯤ ꯌꯥꯝꯅ ꯊꯝꯕ ꯃꯐꯝ ꯑꯁꯤꯗ ꯃꯔꯨꯑꯣꯏꯅ CAPFꯁꯤꯡꯒꯤ ꯃꯅꯨꯡꯗ ꯍꯥꯏꯇꯥꯔꯦ, ꯀꯣꯕ꯭ꯔꯥ ꯀꯃꯥꯟꯗꯣ, CRPFꯀꯤ ꯀꯃꯥꯟꯗꯣ ꯀꯣꯕ꯭ꯔꯥꯒꯤ ꯀꯥꯡꯕꯨ ꯑꯁꯤ 2000ꯒꯤ ꯃꯌꯥ, ꯕꯦꯇꯥꯂꯤꯌꯟ ꯑꯅꯤꯒꯤ ꯋꯥꯐꯝꯅꯤ ꯍꯥꯏꯔꯤꯕꯁꯤ꯫ ꯑꯗꯨꯒ CRPF personal 22,000 ꯍꯥꯏꯔꯤꯕ ꯉꯁꯥꯏꯒꯤ ꯀꯣꯕ꯭ꯔꯥ ꯕꯇꯥꯂꯤꯌꯟ ꯑꯅꯤꯁꯤ ꯌꯥꯎꯔꯒ, ꯃꯁꯤꯒꯤꯁꯨ ꯃꯊꯛꯇ BSFꯀꯤ ꯀꯝꯄꯅꯤ 100, ITBP company ꯃꯉꯥ ꯑꯃꯁꯨꯡ SSBꯒꯤ ꯀꯝꯄꯅꯤ ꯇꯔꯨꯛ ꯌꯥꯎꯅ ꯍꯥꯏꯕ ꯇꯥꯔꯦ, ꯃꯅꯤꯄꯨꯔ ꯑꯁꯤ ꯏꯟꯗꯤꯌꯥꯗ ꯂꯩꯔꯤꯕ ꯁ꯭ꯇꯦꯠꯁꯤꯡꯒꯤ ꯃꯅꯨꯡꯗ ꯈ꯭ꯋꯥꯏꯗꯒꯤ ꯁꯦꯀ꯭ꯌꯨꯔꯤꯇꯤ ꯃꯁꯤꯡ ꯌꯥꯝꯅ ꯊꯝꯕ CAPF ꯍꯥꯏꯔꯤꯕ ꯁꯦꯀ꯭ꯌꯨꯔꯤꯇꯤ ꯑꯁꯤꯒꯨꯝꯕ ꯐꯣꯔꯁ ꯑꯁꯤ ꯌꯥꯝꯅ ꯃꯁꯤꯡ ꯊꯝꯕ ꯑꯗꯨꯒꯨꯝꯕ ꯁ꯭ꯇꯦꯠ ꯑꯃ ꯑꯣꯏꯔꯛꯏꯕ꯫ ꯑꯁꯤꯒꯨꯝꯕ ꯁ꯭ꯇꯦꯠ ꯑꯃ ꯑꯣꯏꯔꯛꯄꯒꯤ ꯃꯔꯝꯁꯤ ꯃꯤꯌꯥꯝꯅ ꯑꯗꯨꯝ ꯈꯪꯅꯔꯦ, ꯍꯧꯖꯤꯛ ꯂꯩꯔꯤꯕ ꯃꯅꯤꯄꯨꯔꯒꯤ ꯐꯤꯕꯝ꯫ ꯑꯗꯨꯃꯛꯄꯨ ꯁꯦꯀ꯭ꯌꯨꯔꯤꯇꯤ ꯐꯣꯔꯁꯁꯤ ꯍꯥꯟꯅꯗꯒꯤ ꯍꯧꯅ ꯇꯣꯉꯥꯟ ꯇꯣꯉꯥꯟꯕ ꯄꯦꯔꯥꯃꯤꯂꯤꯇꯔꯤ ꯐꯣꯔꯁꯦꯁ, ꯑꯁꯥꯝ ꯔꯥꯏꯐꯜꯁ, ꯑꯗꯨꯒ ꯏꯟꯗꯤꯌꯟ ꯑꯥꯔꯃꯤ, ꯑꯗꯨꯒ BSF ꯍꯥꯟꯅꯗꯒꯤ ꯍꯧꯅ ꯑꯗꯨꯝ ꯂꯩꯔꯤ, CRPFꯁꯨ ꯈꯔ ꯂꯩꯔꯤ, ꯃꯅꯤꯄꯨꯔ ꯄꯨꯂꯤꯁꯁꯨ ꯂꯩꯔꯤ꯫ ꯑꯁꯤꯒꯨꯝꯕ ꯃꯌꯥꯝꯁꯤ ꯄꯨꯟꯁꯤꯜꯂꯀꯥꯟꯗ ꯑꯗꯨꯃꯛ ꯇꯣꯉꯥꯟ ꯇꯣꯉꯥꯟꯕ ꯏꯔꯥꯡ ꯀꯌꯥ ꯑꯃ, ꯇꯣꯉꯥꯟ ꯇꯣꯉꯥꯟꯕ ꯚꯥꯏꯑꯣꯂꯦꯟꯁ ꯀꯌꯥ ꯑꯃ, ꯑꯗꯨꯒ ꯐꯥꯕ ꯄꯨꯟꯕ ꯌꯥꯕ ꯈꯨꯠꯂꯥꯏ ꯄꯥꯏꯕ ꯂꯨꯞ ꯀꯌꯥ ꯑꯃ ꯄꯥꯛ ꯁꯟꯅ ꯑꯣꯄꯔꯦꯁꯟ ꯆꯠꯊꯕ ꯉꯝꯗꯕ꯭ꯔꯥ ꯍꯥꯏꯕꯗꯤ ꯃꯗꯨꯁꯨ ꯉꯝꯐꯝ ꯊꯣꯛꯏ ꯍꯥꯏꯕ ꯃꯤꯌꯥꯝꯒꯤ ꯋꯥꯐꯝꯁꯤꯡ ꯂꯩꯔꯤ꯫ ꯈ꯭ꯋꯥꯏꯗꯒꯤ ꯃꯔꯨ ꯑꯣꯏꯔꯤꯕꯗꯤ ꯁꯦꯀ꯭ꯌꯨꯔꯤꯇꯤ ꯐꯣꯔꯁ ꯐꯅꯌꯥꯝ ꯂꯩꯔꯒꯁꯨ ꯑꯣꯔꯗꯔ ꯄꯤꯒꯗꯧꯔꯤꯕ ꯑꯗꯨꯗꯤ ꯑꯃꯈꯛ ꯑꯣꯏꯕꯅꯤꯅ, ꯄꯤꯒꯗꯧꯔꯤꯕ ꯑꯣꯔꯗꯔ ꯑꯗꯨꯗ ꯌꯨꯝꯐꯝ ꯑꯣꯏꯕ꯭ꯔꯥ, ꯅꯠꯇ꯭ꯔꯦ ꯍꯥꯏꯔꯒꯅ ꯁꯦꯀ꯭ꯌꯨꯔꯤꯇꯤ ꯐꯣꯔꯁ ꯃꯌꯥꯝ ꯊꯝꯕ ꯀꯥꯟꯗ ꯑꯇꯣꯞꯄ ꯑꯦꯖꯦꯟꯗꯥ ꯑꯃꯗ ꯌꯨꯝꯐꯝ ꯑꯣꯏꯔꯀꯥꯟꯗ ꯊꯕꯛ ꯇꯧꯒꯗꯧꯔꯤꯕ꯭ꯔꯥ ꯍꯥꯏꯕꯒꯤ ꯋꯥꯍꯪꯁꯤꯡꯁꯤ ꯂꯥꯛꯄ꯫ ꯍꯥꯏꯔꯤꯕ ꯍꯤꯔꯝ ꯑꯁꯤꯒꯤ ꯃꯇꯥꯡꯗ ꯈꯟꯅꯅꯕꯒꯤꯗꯃꯛꯇ ꯉꯁꯤ ꯑꯩꯈꯣꯏꯅ ꯊꯝꯖꯔꯤꯕ ꯇꯣꯄꯤꯛ ꯑꯁꯤ ꯀꯣꯕ꯭ꯔꯥ ꯑꯦꯔꯥꯏꯚ꯭ꯁ꯫ ꯀꯣꯕ꯭ꯔꯥ ꯑꯁꯤ ꯃꯃꯥꯡꯗꯒꯤ ꯍꯧꯅ ꯂꯥꯛꯈ꯭ꯔꯦ, ꯃꯤꯌꯥꯝꯅ ꯈꯪꯅꯔꯦ꯫ ꯑꯗꯨꯕꯨ ꯍꯟꯗꯛꯅ ꯑꯃꯨꯛ ꯖꯦꯟꯗꯔꯒꯤ ꯑꯣꯏꯕ ꯇꯣꯉꯥꯟꯕ ꯇ꯭ꯔꯦꯅꯤꯡ ꯑꯃ, ꯃꯔꯨꯑꯣꯏꯅ ꯃꯅꯤꯄꯨꯔꯗ ꯁꯦꯀ꯭ꯌꯨꯔꯤꯇꯤ ꯐꯣꯔꯁꯁꯤꯡꯒꯤ ꯃꯨꯚꯃꯦꯟꯠꯁꯤꯡꯗ ꯄꯦꯟꯅꯗ꯭ꯔꯕ ꯃꯤꯌꯥꯝꯅ, ꯁꯦꯀ꯭ꯌꯨꯔꯤꯇꯤ ꯐꯣꯔꯁꯇ ꯊꯥꯖꯕ ꯊꯝꯗ꯭ꯔꯕ ꯃꯤꯌꯥꯝꯅ ꯂꯝꯕꯤꯗ ꯊꯠꯇꯨꯅ ꯁꯦꯀ꯭ꯌꯨꯔꯤꯇꯤ ꯐꯣꯔꯁꯁꯤꯡ ꯆꯪꯍꯟꯗꯕ, ꯃꯔꯨꯑꯣꯏꯅ ꯏꯃꯥ ꯏꯕꯦꯟꯁꯤꯡ, ꯅꯨꯄꯤꯁꯤꯡꯅ꯫ ꯑꯗꯨꯅ ꯖꯦꯟꯗꯔꯒꯤ ꯃꯇꯥꯡꯗ ꯇꯣꯉꯥꯟ ꯇꯣꯉꯥꯟꯕ ꯇ꯭ꯔꯦꯅꯤꯡꯁꯤꯡ ꯄꯤꯔꯀꯥꯟꯗ ꯑꯃꯨꯛ ꯃꯈꯣꯏꯁꯤꯡꯁꯤ ꯑꯃꯨꯛ ꯊꯥꯖꯤꯜꯂꯛꯈ꯭ꯔꯦ ꯍꯥꯏꯕꯒꯤ ꯋꯥꯐꯝꯁꯤꯡꯁꯨ ꯌꯥꯎꯅ ꯍꯥꯏꯕ ꯇꯥꯔꯦ꯫ ꯁꯦꯀ꯭ꯌꯨꯔꯤꯇꯤ ꯐꯣꯔꯁꯁꯤꯡ ꯑꯁꯤ ꯍꯧꯖꯤꯛ ꯇꯣꯉꯥꯟ ꯇꯣꯉꯥꯟꯕ ꯃꯐꯝꯁꯤꯡꯗ ꯆꯥꯏꯊꯣꯛꯅꯔꯛꯄ, ꯕꯨꯂꯦꯠ ꯄ꯭ꯔꯨꯐ, ꯑꯩꯈꯣꯏꯒꯤ ꯅꯣꯡꯃꯩ ꯆꯪꯗꯕ, ꯕꯣꯝ ꯆꯪꯗꯕ ꯑꯗꯨꯒꯨꯝꯕ ꯒꯥꯔꯤ ꯐꯥꯎꯕ ꯃꯌꯥꯝ ꯑꯃ ꯄꯤꯔꯀꯥꯟꯗ ꯃꯈꯥ ꯇꯥꯅ ꯄꯥꯛ ꯁꯟꯅ ꯑꯣꯄꯔꯦꯁꯟ ꯇꯧꯔꯁꯤ ꯍꯥꯏꯕꯒꯤ ꯁꯦꯝ ꯁꯥꯕ ꯃꯥꯟꯕ ꯃꯑꯣꯡ ꯑꯃꯗ ꯂꯥꯛꯄ ꯑꯁꯤ ꯀꯃꯥꯏꯅ ꯌꯦꯡꯕ ꯌꯥꯔꯤꯕꯒꯦ? ꯇꯣꯉꯥꯟ ꯇꯣꯉꯥꯟꯕ ꯆꯤꯡꯒꯤ ꯃꯐꯝꯁꯤꯡꯗ ꯂꯩꯔꯤꯕ ꯈꯨꯠꯂꯥꯏ ꯄꯥꯏꯕꯁꯤꯡ ꯃꯤꯠꯌꯦꯡ ꯆꯪꯒꯅꯤ ꯍꯥꯏꯕꯒꯤ ꯋꯥꯐꯝꯁꯤꯡ ꯂꯩꯔꯤ꯫ ꯑꯗꯨꯕꯨ ꯉꯁꯥꯏꯒꯤ ꯑꯩꯅ ꯄꯟꯖꯈꯤꯕ ꯑꯣꯔꯗꯔ ꯑꯁꯤ ꯀꯗꯥꯏꯋꯥꯏꯗ ꯄꯤꯒꯗꯧꯔꯤꯕꯅꯣ, ꯀꯔꯝꯕ ꯃꯐꯝꯗ ꯇꯧꯒꯗꯧꯔꯤꯕꯅꯣ, ꯀꯅꯥꯕꯨꯅꯣ ꯊꯤꯒꯗꯧꯔꯤꯕꯁꯦ? ꯑꯇꯩ ꯍꯥꯟꯅ ꯂꯩꯔꯤꯕ ꯃꯤꯌꯥꯝꯅ ꯗꯤꯃꯥꯟ ꯇꯧꯔꯤꯕ ꯁꯁꯄꯦꯟꯁꯟ ꯑꯣꯐ ꯑꯣꯄꯔꯦꯁꯟꯗ ꯂꯩꯕ ꯂꯝ ꯍꯦꯟꯕ ꯀꯥꯡꯕꯨꯁꯤꯡ ꯑꯗꯨꯗꯤ ꯑꯗꯨꯝ ꯍꯥꯟꯅ ꯂꯩꯔꯤꯕ ꯁꯦꯀ꯭ꯌꯨꯔꯤꯇꯤ ꯐꯣꯔꯁꯁꯤꯡꯁꯤꯅ ꯑꯗꯨꯝ ꯐꯥꯕ ꯉꯝꯗꯕ꯭ꯔꯥ ꯍꯥꯏꯕꯅꯆꯤꯡꯕ ꯋꯥꯐꯝꯁꯤꯡ ꯑꯁꯤ ꯈꯟꯅꯅꯕꯒꯤꯗꯃꯛꯇ ꯉꯁꯤ ꯂꯦꯡꯁꯤꯟꯕꯤꯔꯤꯕꯁꯤ ꯑꯩꯒꯤ ꯍꯦꯛ ꯑꯣꯏ ꯊꯪꯕꯗ ꯐꯝꯕꯤꯔꯤꯕꯁꯤ ꯁꯣꯁꯤꯌꯦꯜ ꯑꯦꯛꯇꯤꯚꯤꯁ ꯗꯣꯛꯇꯔ ꯀꯤꯔꯟ ꯌꯦꯟꯗ꯭ꯔꯦꯝꯕꯝꯅꯤ꯫ ꯑꯣꯖꯥꯕꯨ ꯑꯍꯥꯟꯕ ꯇꯔꯥꯝꯅ ꯑꯣꯛꯆꯔꯤ꯫ ꯃꯊꯪ ꯂꯦꯡꯁꯤꯟꯕꯤꯔꯤꯕꯁꯤꯅ ꯁꯣꯁꯤꯌꯦꯜ ꯑꯦꯛꯇꯤꯚꯤꯁ ꯐꯩꯔꯣꯏꯖꯝ ꯅꯟꯗꯣ ꯂꯨꯋꯥꯡꯅꯤ꯫ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯉꯥꯏꯍꯥꯛꯀꯤ ꯃꯇꯨꯡꯗ UCMꯒꯤ ꯁꯦꯀ꯭ꯔꯦꯇꯔꯤ ꯖꯦꯅꯔꯦꯜ ꯑꯣꯏꯔꯤꯕ ꯑꯩꯈꯣꯏꯒꯤ ꯅꯍꯥꯛꯄꯝ ꯁꯥꯟꯇꯁꯨ ꯌꯧꯔꯛꯂꯒꯅꯤ꯫ ꯑꯗꯨꯕꯨ ꯃꯍꯥꯛ ꯉꯥꯏꯕ ꯑꯣꯏꯅ, ꯍꯧꯖꯤꯟꯕ ꯑꯣꯏꯅ ꯍꯥꯏꯕ ꯇꯥꯔꯦ, ꯑꯩ ꯑꯣꯖꯥ ꯅꯟꯗꯣ ꯂꯥꯛꯆꯒꯦ꯫ ꯑꯣꯖꯥ ꯅꯟꯗꯣ, ꯀꯣꯕ꯭ꯔꯥ ꯂꯥꯛꯄ ꯑꯗꯨꯒ ꯃꯅꯤꯄꯨꯔꯒꯤ ꯁꯦꯀ꯭ꯌꯨꯔꯤꯇꯤꯒꯤ ꯂꯩꯔꯤꯕ ꯐꯤꯕꯝ ꯃꯤꯌꯥꯝ ꯑꯗꯨꯝ ꯍꯥꯏꯐꯦꯠ ꯑꯗꯨꯝ ꯈꯟꯅꯈ꯭ꯔꯦ, ꯑꯩꯈꯣꯏꯒꯤ ꯁꯦꯝ ꯄ꯭ꯂꯦꯠꯐꯣꯝ ꯑꯁꯤꯗ ꯈꯟꯅꯕ ꯂꯩꯈ꯭ꯔꯦ꯫ ꯑꯗꯨꯕꯨ ꯍꯧꯖꯤꯛ ꯑꯩꯈꯣꯏꯅ ꯌꯦꯡꯕ ꯌꯥꯔꯤꯕꯁꯤ ꯏꯟꯗꯤꯌꯥꯒꯨꯝꯕ ꯑꯁꯨꯛ ꯆꯥꯎꯈ꯭ꯔꯕ ꯇꯣꯉꯥꯟ ꯇꯣꯉꯥꯟꯕ ꯑꯆꯧ ꯑꯆꯧꯕ ꯁ꯭ꯇꯦꯠ ꯂꯩꯕ ꯀꯟꯇ꯭ꯔꯤ ꯑꯁꯤꯗ ꯈ꯭ꯋꯥꯏꯗꯒꯤ ꯃꯁꯤꯡ ꯌꯥꯝꯕ ꯁꯦꯀ꯭ꯌꯨꯔꯤꯇꯤ ꯐꯣꯔꯁ, CAPF ꯂꯩꯕ ꯂꯝꯁꯤ ꯃꯅꯤꯄꯨꯔ ꯑꯣꯏꯔꯛꯄ ꯍꯥꯏꯕꯁꯤꯃꯛ ꯑꯩꯈꯣꯏꯅ ꯇꯔꯥꯏꯅ ꯂꯧꯕ ꯌꯥꯔꯛꯇꯕ꯫ ꯀꯨꯀꯤ ꯑꯃꯗꯤ ꯃꯩꯇꯩ ꯑꯅꯤ ꯃꯔꯛꯇ ꯎꯪꯈꯠꯅꯔꯛꯄ, ꯇꯣꯉꯥꯟ ꯇꯣꯉꯥꯟꯕ ꯃꯐꯝꯁꯤꯡꯗ ꯕꯐꯔ ꯖꯣꯟ ꯊꯝꯖꯤꯜꯂꯛꯄ, ꯀꯨꯀꯤ ꯈꯨꯠꯂꯥꯏ ꯄꯥꯏꯕꯁꯤꯡꯅ ꯌꯥꯔꯤꯕ ꯃꯈꯩ ꯚꯥꯏꯑꯣꯂꯦꯟꯁ ꯊꯣꯛꯅꯕꯒꯤ ꯁꯦꯝ ꯁꯥꯔꯒ ꯂꯩꯔꯛꯄꯁꯤ ꯑꯩꯈꯣꯏꯅ ꯃꯃꯥꯡꯗ ꯊꯦꯡꯅꯈ꯭ꯔꯦ꯫ ꯑꯗꯨꯒ ꯄ꯭ꯔꯦꯁꯤꯗꯦꯟꯠ ꯔꯨꯜ ꯂꯩꯈ꯭ꯔꯦ꯫ ꯍꯧꯖꯤꯛꯅ ꯑꯃꯨꯛ ꯃꯌꯥꯝꯁꯤ ꯈꯔ ꯈꯔ ꯐꯥꯗꯅꯔꯦ ꯍꯥꯏꯗꯅ ꯁꯔꯀꯥꯔꯁꯤꯅ ꯀ꯭ꯂꯦꯝ ꯇꯧꯔꯤ꯫ ꯑꯗꯨꯕꯨ ꯅꯥꯒꯥ ꯑꯃꯗꯤ ꯀꯨꯀꯤꯁꯤ ꯃꯔꯛ ꯑꯁꯤꯗ ꯑꯃꯨꯛ ꯌꯦꯡꯊꯤꯅꯔꯛꯄꯒꯤ ꯃꯐꯝ ꯂꯥꯛꯈ꯭ꯔꯦ꯫ ꯍꯧꯖꯤꯛ ꯑꯃꯨꯛ ꯈꯔ ꯑꯃꯨꯛ ꯇꯞꯄꯒꯤ ꯐꯤꯕꯝꯗ ꯂꯩꯔꯦ꯫ ꯑꯗꯨꯕꯨ ꯃꯁꯤꯒꯤ ꯐꯤꯕꯝ ꯑꯁꯤꯗ ꯀꯅꯥꯗꯅꯣ ꯃꯔꯨ ꯑꯣꯏꯅ ꯐꯣꯀꯁ ꯇꯧꯔꯀꯥꯟꯗ ꯑꯣꯄꯔꯦꯁꯟ ꯇꯧꯒꯗꯧꯔꯤꯕꯁꯦ? ꯁꯁꯄꯦꯟꯁꯟ ꯑꯣꯐ ꯑꯣꯄꯔꯦꯁꯟꯗ ꯂꯩꯕꯁꯤꯡ ꯑꯗꯨꯕꯨꯗꯤ ꯑꯗꯨꯝ ꯏꯔꯥꯏ ꯂꯥꯏꯅ ꯃꯈꯣꯏꯒꯤ ꯗꯦꯖꯤꯒꯅꯦꯇꯦꯗ ꯀꯦꯝꯞ, ꯃꯈꯣꯏꯒꯤ ꯂꯨꯆꯤꯡꯕꯁꯤꯡ ꯊꯥ ꯈꯨꯗꯤꯡꯒꯤ ꯄꯩꯁꯥ ꯄꯤꯔꯤꯕꯅꯤ, ꯃꯈꯣꯏꯗꯤ ꯏꯔꯥꯏ ꯂꯥꯏꯅ ꯑꯗꯨꯃꯛ ꯐꯥꯕ ꯄꯨꯟꯕ ꯍꯥꯏꯕꯁꯤꯗꯤ ꯀꯩꯁꯨ ꯋꯥꯅ ꯊꯣꯛꯀꯗꯧꯕꯗꯤ ꯃꯥꯟꯗꯦ꯫ ꯑꯗꯨ ꯑꯣꯏꯕ ꯇꯥꯔꯒꯗꯤ ꯀꯅꯥ ꯀꯅꯥꯅꯣ ꯈꯨꯜ ꯉꯥꯛꯅꯕ ꯂꯩꯔꯤꯕ ꯃꯤꯌꯥꯝꯗꯒꯤ ꯊꯣꯔꯛꯑꯒ ꯑꯩꯈꯣꯏꯒꯤ ꯈꯨꯜꯁꯤ ꯉꯥꯛꯀꯅꯤ, ꯑꯩꯈꯣꯏꯒꯤ ꯐꯨꯔꯨꯞ ꯉꯥꯛꯀꯅꯤ ꯍꯥꯏꯅ ꯂꯩꯔꯤꯕ ꯀꯥꯡꯕꯨꯁꯤꯡ ꯑꯗꯨꯕꯨ ꯐꯥꯒꯦ ꯍꯥꯏꯔꯤꯕ꯭ꯔꯥ? ꯆꯤꯡꯒꯤ ꯃꯐꯝꯁꯤꯡꯗ ꯃꯔꯨꯑꯣꯏꯕꯅ꯫ ꯑꯗꯨ ꯅꯠꯇ꯭ꯔꯦ ꯍꯥꯏꯔꯒꯅ ꯀꯔꯝ ꯀꯔꯝꯕ ꯃꯤꯑꯣꯏꯁꯤꯡꯅꯣ ꯃꯈꯣꯏꯅ ꯇꯥꯔꯒꯦꯠ ꯇꯧꯒꯗꯧꯔꯤꯕꯁꯦ ꯍꯥꯏꯕꯒꯤ ꯋꯥꯐꯝꯁꯤꯡ ꯂꯥꯛꯄ꯫ ꯃꯃꯥꯡꯗꯒꯤ ꯍꯧꯅ ꯂꯩꯔꯤꯕ ꯁꯦꯀ꯭ꯌꯨꯔꯤꯇꯤ ꯐꯣꯔꯁ ꯃꯌꯥꯝ ꯑꯁꯤꯅ ꯍꯧꯖꯤꯛ ꯍꯧꯖꯤꯛ ꯊꯣꯛꯍꯜꯂꯤꯕ ꯏꯔꯥꯡ ꯑꯁꯤꯗ ꯌꯨꯝꯐꯝ ꯑꯣꯏꯔꯒ ꯂꯩꯔꯤꯕ ꯈꯨꯠꯂꯥꯏ ꯄꯥꯏꯕ ꯑꯥꯏꯟꯒꯤ ꯋꯥꯡꯃꯗ ꯂꯩꯕꯁꯤꯡ, ꯌꯥꯅꯔꯒ ꯈꯨꯌꯦꯛ ꯄꯤꯅꯔꯒ ꯂꯩꯔꯤꯕꯁꯤꯡ, ꯃꯈꯣꯏꯁꯤꯡꯁꯤ ꯐꯥꯕ ꯄꯨꯟꯕꯗꯤ ꯀꯩꯁꯨ ꯅꯠꯇꯦ ꯍꯥꯏꯕꯁꯤ ꯃꯤꯌꯥꯝ ꯑꯗꯨꯝ ꯇꯛꯁꯜꯂꯒ ꯂꯥꯛꯄꯅꯤ꯫ ꯃꯁꯤ ꯈꯪꯐꯝꯁꯨ ꯊꯣꯛꯄꯅꯤ꯫ ꯑꯗꯨꯒ ꯍꯥꯏꯔꯤꯕ ꯃꯤꯌꯥꯝꯒꯤ ꯗꯤꯃꯥꯟ ꯑꯁꯤ ꯌꯥꯐꯝꯁꯨ ꯊꯣꯛꯄꯅꯤ꯫ ꯃꯔꯝꯗꯤ ꯑꯩꯈꯣꯏ ꯃꯤꯌꯥꯝ ꯂꯣꯏ ꯈꯪꯅꯔꯕ ꯉꯥꯛꯇꯅꯤ ꯃꯅꯤꯄꯨꯔꯒꯤ ꯏꯁꯤꯡ ꯅꯨꯡꯁꯤꯠ ꯑꯁꯤ꯫ ꯑꯗꯨꯅ ꯑꯁꯨꯛ ꯌꯥꯝꯕ ꯁꯦꯀ꯭ꯌꯨꯔꯤꯇꯤ ꯐꯣꯔꯁ ꯊꯥꯖꯤꯜꯂꯛꯂꯤꯕ ꯑꯁꯤꯒꯤ ꯑꯇꯣꯞꯄ ꯑꯦꯖꯦꯟꯗꯥ ꯑꯃ ꯂꯩꯔꯕ꯭ꯔꯥ ꯍꯥꯏꯕꯒꯤ ꯃꯤꯌꯥꯝꯒꯤ ꯆꯤꯡꯅꯕ ꯂꯩꯕ ꯑꯣꯖꯥ ꯀꯃꯥꯏꯅ ꯌꯦꯡꯕꯤ? ꯍꯧꯖꯤꯛꯀꯤ ꯋꯥꯍꯪ ꯍꯪꯕꯤꯔꯤꯕ ꯃꯌꯥꯝ, ꯇꯥꯡꯀꯛ ꯇꯥꯡꯀꯛꯀꯤ ꯍꯪꯕꯤꯔꯤꯕ ꯋꯥꯍꯪꯕꯗ ꯑꯩꯈꯣꯏꯒꯤ ꯄ꯭ꯔꯦꯝꯆꯥꯟ ꯍꯪꯕꯤꯕꯗ ꯄꯥꯎꯈꯨꯝꯁꯨ ꯑꯌꯥꯝꯕ ꯂꯣꯏ ꯌꯥꯎꯔꯕꯅꯦꯕ꯫ ꯃꯅꯤꯄꯨꯔ ꯃꯤꯌꯥꯝꯅ ꯂꯣꯏ ꯈꯪꯉꯦ꯫ ꯍꯧꯖꯤꯛꯀꯤ ꯃꯅꯤꯄꯨꯔꯗ ꯁꯦꯟꯇ꯭ꯔꯦꯜ ꯑꯥꯔꯝ ꯄꯨꯂꯤꯁ ꯐꯣꯔꯁꯁꯤ ꯑꯗꯨꯛꯀꯤ ꯃꯇꯤꯛ ꯂꯩꯕ, ꯁꯤꯒꯤ ꯃꯊꯛꯇ ꯑꯥꯔꯃꯤꯒꯤ ꯍꯥꯏꯇꯥꯔꯦ, 57 ꯃꯥꯎꯟꯇꯦꯟ ꯗꯤꯕꯤꯖꯟ ꯀꯥꯏꯅ ꯂꯩꯔꯤꯁꯤ ꯁ꯭ꯋꯥꯏ ꯃꯅꯤꯄꯨꯔ ꯈꯛꯇꯪ ꯅꯠꯇꯦ꯫ ꯃꯁꯤꯗꯤ ꯍꯦꯛꯇ ꯆꯩꯅꯥꯅꯒ ꯂꯥꯟ ꯇꯥꯛꯄꯗ ꯉꯥꯛꯅꯕꯀꯣ, ꯑꯗꯒꯤ ꯑꯇꯣꯞꯄ ꯀꯟꯇ꯭ꯔꯤꯗꯒ ꯂꯥꯟ ꯇꯥꯛꯄꯗ ꯈꯨꯗꯛꯀꯤ ꯑꯣꯏꯅ ꯊꯦꯡꯅꯕ ꯌꯥꯕꯒꯤ ꯂꯥꯟꯃꯤꯒꯤ ꯁ꯭ꯇꯔꯦꯡ ꯂꯩꯔꯕꯅꯦꯕ, ꯗꯤꯕꯤꯖꯟꯅꯦꯕ ꯁꯤꯗꯤ꯫ ꯕꯇꯥꯂꯤꯌꯟ ꯑꯃꯗ ꯃꯤ 1200ꯁꯤꯅ ꯁꯥꯔꯤꯅꯤ, ꯑꯗꯨꯒꯨꯝꯕ ꯕꯇꯥꯂꯤꯌꯟ ꯀꯌꯥꯒꯤ ꯁ꯭ꯇꯔꯦꯡꯅꯦꯕ ꯗꯤꯕꯤꯖꯟꯒꯤ 57 ꯃꯥꯎꯟꯇꯦꯟ ꯗꯤꯕꯤꯖꯟꯒꯥꯏꯁꯦ꯫ ꯑꯁꯥꯝ ꯔꯥꯏꯐꯜꯒꯁꯤ ꯍꯧꯖꯤꯛꯀꯤ ꯉꯁꯥꯏ ꯍꯧꯖꯤꯛ ꯍꯥꯏꯕꯤꯈꯤꯕꯗꯣ, ꯄꯟꯕ ꯃꯊꯪ ꯃꯊꯪ ꯂꯤꯁ ꯑꯃ ꯄꯥꯡꯗ, ꯃꯁꯤꯗ ꯑꯁꯥꯝ ꯔꯥꯏꯐꯜꯒꯤ ꯕꯇꯥꯂꯤꯌꯟ ꯑꯩꯈꯣꯏꯒꯤ 18ꯅꯦꯕ ꯃꯅꯤꯄꯨꯔ ꯂꯩꯁꯦ꯫ ꯏꯟꯗꯤꯌꯥ ꯄꯨꯝꯕꯗ ꯑꯁꯥꯝ ꯔꯥꯏꯐꯜꯒꯤ ꯕꯇꯥꯂꯤꯌꯟꯁꯦ 46ꯅꯦꯕ꯫ ꯄꯨꯟꯅ ꯏꯟꯗꯤꯌꯥ ꯄꯨꯝꯕꯗ ꯂꯩꯁꯦ ꯑꯁꯥꯝ ꯔꯥꯏꯐꯜ ꯕꯇꯥꯂꯤꯌꯟ 46ꯀꯤ ꯃꯅꯨꯡꯗ ꯍꯥꯟꯅ ꯃꯅꯤꯄꯨꯔꯗ 22 ꯂꯩꯔꯝꯃꯦꯕ꯫ 22ꯁꯦ ꯑꯅꯤ ꯑꯃ ꯆꯠꯈ꯭ꯔꯦ, ꯑꯅꯤ ꯑꯃ ꯆꯠꯈ꯭ꯔꯦ, ꯃꯔꯤ ꯆꯠꯈ꯭ꯔꯀꯥꯟꯗ 18ꯅꯦꯕ ꯍꯧꯖꯤꯛ ꯂꯩꯍꯧꯔꯤꯁꯦ꯫ ꯌꯥꯝꯗ꯭ꯔꯥ ꯑꯗꯨꯗꯤ ꯑꯁꯤꯒꯤ ꯃꯌꯥꯝꯁꯦ? ꯑꯗꯨ ꯁꯤꯗ ꯑꯩꯈꯣꯏ ꯃꯌꯥꯝꯅ ꯍꯧꯖꯤꯛ ꯂꯥꯛꯏꯁꯦ ꯃꯅꯤꯄꯨꯔꯗ ꯑꯩꯈꯣꯏꯒꯤ ꯊꯥꯖꯤꯜꯂꯛꯏꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯑꯩꯈꯣꯏ ꯀꯩꯅꯣꯁꯤ ꯑꯩꯈꯣꯏꯒꯤ ꯍꯣꯝꯒꯤ ꯃꯈꯥꯗ ꯂꯩꯕ ꯑꯣꯏꯔꯣ, ꯑꯦꯛꯁꯇꯔꯅꯦꯜ ꯑꯦꯐꯤꯌꯔꯁꯀꯤ ꯃꯈꯥꯗ ꯂꯩꯕ ꯑꯣꯏꯔꯣ, ꯂꯩꯔꯤꯕ ꯁꯤꯐꯥꯏ ꯍꯥꯏꯇꯥꯔꯦꯅꯦ, ꯑꯩꯈꯣꯏ ꯁꯤꯐꯥꯏ ꯊꯅꯥ ꯍꯥꯏ ꯃꯌꯥꯝꯁꯦ꯫ ꯑꯁꯤ, ꯃꯁꯤ ꯃꯌꯥꯝꯁꯤ ꯃꯅꯤꯄꯨꯔꯒꯤ ꯀꯩꯅꯣꯅꯦꯕ꯫ ꯑꯩꯈꯣꯏꯅ ꯍꯥꯏꯗꯤ ꯃꯅꯤꯄꯨꯔꯗ ꯍꯧꯖꯤꯛ ꯊꯣꯛꯏꯕ ꯀꯟꯐ꯭ꯂꯤꯛꯁꯤꯒꯤ ꯃꯁꯤꯒꯤ ꯁꯣꯂꯨꯁꯟꯁꯤ ꯄꯨꯔꯛꯅꯕ ꯍꯣꯠꯅꯕꯗ ꯑꯩꯈꯣꯏꯒꯤ ꯃꯁꯤꯗ ꯃꯇꯦꯡ ꯑꯣꯏꯅꯕꯅ ꯊꯥꯕꯤꯔꯛꯎ, ꯑꯗꯨꯒꯤ ꯊꯥꯔꯛꯄꯅꯦꯅ ꯄꯥꯅꯔꯤꯅꯦꯕ꯫ ꯑꯗꯨ ꯃꯣꯏꯗꯤ ꯑꯗꯨꯒꯤ ꯂꯥꯛꯄ ꯁꯥꯔꯒ ꯁꯣꯝꯗ ꯑꯗꯣꯝꯗ ꯆꯠꯇ꯭ꯔꯦꯕ ꯊꯕꯛꯁꯦ꯫ ꯅꯥꯀꯜ ꯑꯃꯗ ꯃꯅꯤꯄꯨꯔꯒꯤ ꯂꯥꯜꯍꯧꯕ ꯅꯝꯊꯅꯕꯒꯤ ꯋꯥꯈꯜꯂꯣꯝꯗ ꯑꯗꯨꯝ ꯇꯧ ꯂꯩꯔꯦꯕ꯫ ꯃꯅꯤꯄꯨꯔꯒꯤ ꯂꯥꯜꯍꯧꯕ ꯅꯝꯊꯅꯕꯒꯤ ꯇꯧꯕꯁꯦ ꯁꯤ ꯑꯃꯔꯣꯝꯗꯗꯤ ꯑꯩꯗꯤ ꯃꯅꯤꯄꯨꯔꯒꯤ ꯀꯩꯅꯣ ꯇꯧꯕ ꯍꯥꯏꯁꯦ, ꯂꯥꯟ ꯍꯧꯔꯤꯕ ꯃꯌꯥꯝ ꯅꯠꯇ꯭ꯔꯒ ꯃꯅꯤꯄꯨꯔꯒꯤ ꯃꯤꯌꯥꯝꯁꯤ ꯅꯥꯀꯜ ꯑꯃꯗꯅꯤꯀꯣ, ꯑꯇꯣꯞꯄ ꯃꯤꯠꯌꯦꯡ ꯑꯃꯗ ꯑꯩꯗꯤ ꯃꯁꯤ ꯌꯥꯝ ꯆꯥꯎꯊꯣꯛꯆꯅꯤꯡꯉꯥꯏ ꯑꯣꯏꯕ꯭ꯔꯥꯕꯨ ꯈꯜꯂꯛꯏꯕꯅꯦꯕ꯫ ꯍꯥꯏꯕꯗꯤ ꯃꯁꯤꯡꯁꯨ ꯌꯥꯝ ꯌꯥꯝꯖꯗꯕ ꯃꯅꯤꯄꯨꯔ, ꯑꯄꯤꯛꯄ ꯂꯩꯕꯥꯛꯁꯤꯗ ꯂꯩꯔꯤꯕ ꯑꯁꯤꯒ ꯃꯅꯤꯄꯨꯔꯒꯤ ꯂꯥꯜꯍꯧꯕꯁꯤꯡꯁꯤꯅ ꯇꯥꯜꯂꯤꯕ ꯂꯤꯕꯔꯦꯁꯟ ꯃꯨꯚꯃꯦꯟ ꯍꯥꯏꯇꯥꯔꯦ, ꯑꯁꯤꯒꯤ ꯇꯧꯕꯁꯤ, ꯃꯁꯤꯗ ꯚꯥꯔꯠꯀꯤ ꯁꯔꯀꯥꯔꯅ ꯅꯥꯈꯣꯡ ꯁꯥꯗꯅꯀꯣ, ꯌꯥꯝ ꯂꯨꯝꯅꯒ ꯂꯧꯗꯅꯒ ꯍꯦꯛꯇ ꯂꯥꯟꯃꯤꯒꯤ ꯂꯩꯖꯕꯤ ꯁꯛꯇꯤ ꯄꯨꯝꯅꯃꯛ ꯊꯥꯗꯔꯒ ꯍꯦꯛꯇ ꯅꯝꯍꯠꯀꯅꯤꯒ ꯈꯟꯕꯁꯦ, ꯑꯗꯨꯗꯤ ꯑꯩꯅ ꯈꯜꯂꯤ ꯃꯃꯥꯡꯗ ꯇꯧꯈꯤꯕ ꯃꯌꯥꯝꯗꯣ ꯃꯣꯏ ꯂꯣꯏ ꯐꯦꯜ ꯑꯣꯏꯔꯦꯁꯦ ꯃꯣꯏ ꯃꯁꯥꯅ ꯌꯥꯖꯕ ꯃꯥꯜꯂꯦꯕ꯫ ꯒꯣꯔꯃꯦꯟ ꯑꯣꯐ ꯏꯟꯗꯤꯌꯥꯁꯦ, ꯍꯥꯏꯗꯤ ꯃꯣꯏꯅ ꯇꯧꯔꯛꯄꯗꯣ ꯍꯥꯏꯕꯅꯤꯀꯣ, ꯑꯩ ꯍꯥꯏꯖꯩꯁꯦ ꯂꯥꯜꯍꯧꯕ ꯁꯧꯒꯠꯂ ꯍꯥꯏꯖꯕ ꯅꯠꯇꯦꯕ, ꯃꯣꯏ ꯈꯣꯡꯆꯠꯇꯨꯅꯦ ꯑꯩ ꯂꯤꯖꯩꯁꯦ꯫ ꯑꯐꯁꯄꯥ ꯊꯝꯃꯦꯕ ꯍꯥꯟꯅ, ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛ ꯑꯁꯤ ꯂꯥꯟꯃꯤꯗ ꯄꯤꯕ ꯌꯥꯝ ꯀꯟꯕ ꯁꯛꯇꯤ ꯑꯃꯅꯦꯀꯣ꯫ ꯌꯥꯝ ꯄꯋꯥꯔ, ꯑꯁ, ꯃꯗꯨꯃꯨꯛ ꯄꯋꯥꯔ ꯂꯩꯕ ꯄꯣꯠꯇꯦꯕ꯫ ꯑꯐꯁꯄꯥꯁꯤ ꯑꯩꯈꯣꯏꯒꯤ ꯌꯥꯝ ꯁꯥꯊꯤꯕꯅꯦꯕ꯫ ꯃꯁꯤꯒꯤ ꯃꯤ ꯆꯠꯅꯗ꯭ꯔꯕ ꯕ꯭ꯂꯦꯛ ꯂꯣꯒ ꯍꯥꯏꯅꯔꯤꯕꯅꯤ ꯃꯤꯅꯀꯣ꯫ ꯑꯗꯨꯒꯨꯝꯕ ꯑꯐꯁꯄꯥ ꯊꯝꯃꯒ ꯌꯥꯝ ꯀꯨꯏꯅ ꯊꯝꯃꯀꯥꯟꯗ ꯃꯅꯤꯄꯨꯔꯁꯦ ꯀꯨꯏꯔꯝꯅꯤ ꯊꯝꯃꯛꯏꯁꯦ꯫ ꯃꯁꯤꯗꯩꯗ ꯃꯅꯤꯄꯨꯔ ꯂꯥꯜꯍꯧꯕꯁꯦ ꯅꯝꯊ ꯉꯝꯗ꯭ꯔꯦꯕ꯫ ꯑꯗꯒꯤ ꯑꯃꯨꯛ ꯃꯣꯏꯅ ꯑꯃꯨꯛ ꯇꯧꯔꯦ, ꯀꯩꯗꯧꯔꯦ, ꯃꯇꯝ ꯀꯨꯏꯅ ꯑꯃꯨꯛ ꯐꯦꯛ ꯑꯦꯟꯀꯥꯎꯟꯇꯔꯁꯤ ꯑꯃꯨꯛ ꯆꯠꯊꯍꯜꯂꯦꯕ꯫ ꯁ꯭ꯇꯦꯠ ꯐꯣꯔꯁꯁꯨ ꯌꯥꯎꯅꯀꯣ, ꯁꯦꯟꯇ꯭ꯔꯦꯜ ꯐꯣꯔꯁꯁꯤꯡꯁꯤꯒ ꯄꯥꯟꯅꯔꯒ ꯐꯦꯛ ꯑꯦꯟꯀꯥꯎꯟꯇꯔ ꯆꯠꯊꯍꯜꯂꯒ ꯑꯩꯈꯣꯏ ꯒꯥꯂꯦꯟꯇꯔꯤ ꯑꯦꯋꯥꯔꯗ ꯄꯤꯗꯅ, ꯄꯤꯕ ꯌꯥꯕ ꯄꯤꯗꯅ, ꯍꯔꯥꯎꯍꯟꯗꯅꯀꯣ, ꯁ꯭ꯇꯦꯠ ꯐꯣꯔꯁꯁꯤꯡꯁꯨ ꯀꯩꯁꯨꯀꯣ, ꯃꯅꯤꯄꯨꯔꯗ ꯇꯥꯔꯝꯃꯗꯤ ꯑꯥꯔꯃꯤ ꯑꯣꯏꯔꯣ, CRPF ꯑꯣꯏꯔꯣ, ꯀꯩꯀꯣ ꯃꯅꯥ ꯐꯪꯗꯕ ꯌꯥꯎꯄꯣꯟꯇ꯭ꯔꯕꯅꯦꯕ꯫ ꯐꯦꯛ ꯑꯦꯟꯀꯥꯎꯟꯇꯔ ꯆꯠꯊꯔꯒ ꯑꯃꯨꯛꯁꯨ ꯂꯥꯜꯍꯧꯕꯁꯤ ꯅꯝꯊꯅꯕ ꯍꯣꯠꯅꯕ꯫ ꯃꯗꯨꯁꯨ ꯑꯃꯨꯛ ꯉꯝꯃꯛꯇꯕ꯫ ꯑꯗꯒꯤ ꯑꯃꯨꯛ ꯃꯣꯏꯅ ꯑꯃꯨꯛ ꯁꯔꯦꯟꯗꯔ ꯑꯃꯨꯛ ꯇꯧꯍꯜꯂꯦ ꯃꯌꯥꯝꯁꯦ꯫ ꯌꯨꯝꯗꯩ ꯀꯔꯤ ꯅꯣꯏ ꯌꯨꯝꯗ ꯂꯩꯍꯜꯂꯗꯕꯅꯤ, ꯃꯣꯏꯒꯤ ꯄꯤꯗꯅ ꯁꯔꯦꯟꯗꯔ ꯑꯃꯨꯛ ꯇꯧꯍꯜꯂꯦ ꯃꯌꯥꯝꯁꯦ꯫ ꯁꯔꯦꯟꯗꯔ ꯇꯧꯗꯅ ꯖꯣꯔꯣꯒ ꯁꯥꯗꯅ ꯄꯨꯔ ꯆꯠꯂꯦꯀꯣ ꯃꯌꯥꯝꯁꯦ ꯃꯇꯝꯗ꯫ ꯑꯗꯨꯁꯨ ꯃꯅꯤꯄꯨꯔꯒꯤ ꯂꯥꯜꯍꯧꯕꯁꯦ ꯅꯝꯊꯕ ꯉꯝꯗ꯭ꯔꯦꯕ꯫ ꯐꯦꯛ ꯑꯦꯟꯀꯥꯎꯟꯇꯔ ꯍꯥꯠꯈꯤꯕ ꯃꯤ ꯃꯌꯥꯝꯒ ꯑꯗꯨ ꯅꯩꯅꯕꯤꯕꯅ ꯃꯌꯥꯝ ꯍꯦꯟꯅ ꯈꯪꯉꯤꯗꯨꯅꯦꯕ꯫ ꯁꯨꯄ꯭ꯔꯤꯝ ꯀꯣꯔꯠꯇꯗ ꯀꯦꯁ ꯇꯧꯔꯛꯄꯗ 1528ꯅꯦꯕ꯫ ꯑꯗꯨ ꯀꯦꯁ ꯇꯧꯔꯛꯇꯕ ꯃꯌꯥꯝꯁꯨ ꯌꯥꯎꯔꯤꯕꯅꯦꯕ꯫ ꯀꯦꯁ ꯀꯣꯔꯠ ꯌꯧꯔꯛꯇꯕ ꯍꯥꯏꯇꯥꯔꯦ ꯑꯩꯈꯣꯏꯒꯤꯀꯣ꯫ ꯑꯗꯒꯤ ꯑꯗꯨꯒꯤ ꯃꯇꯨꯡꯗ ꯑꯩꯈꯣꯏꯒꯤ ꯚꯣꯠꯇ ꯑꯃꯨꯛ ꯃꯌꯥꯝꯁꯦ ꯄꯩꯁꯥ ꯁꯦꯟꯖꯥꯎ ꯊꯥꯗꯗꯅ ꯚꯣꯠꯁꯤꯗ ꯉꯥꯎꯍꯜꯗꯅ ꯃꯌꯥꯝꯁꯦ ꯑꯃꯒ ꯑꯃ ꯌꯦꯡꯊꯤꯅꯍꯜꯂꯒ ꯃꯅꯤꯄꯨꯔ ꯂꯥꯜꯍꯧꯕꯁꯦ ꯅꯝꯊꯅꯕ ꯈꯣꯠꯅꯕ ꯍꯣꯠꯅꯔꯛꯏꯅꯦꯕꯀꯣ꯫ ꯁꯨꯝꯕ ꯃꯌꯥꯝꯁꯦ ꯉꯝꯃꯛꯇ꯭ꯔꯕꯅꯦꯕ꯫ ꯁꯝꯅ ꯍꯥꯏꯔꯕꯗ ꯑꯐꯁꯄꯥ ꯊꯝꯃꯦ ꯌꯦꯡꯉꯦ, ꯉꯝꯗ꯭ꯔꯦ꯫ ꯁꯔꯦꯟꯗꯔ ꯇꯧꯍꯜꯂꯦ, ꯉꯝꯗ꯭ꯔꯦ꯫ ꯐꯦꯛ ꯑꯦꯟꯀꯥꯎꯟꯇꯔ ꯇꯧꯔꯦ, ꯉꯝꯗ꯭ꯔꯦ꯫ ꯏꯂꯦꯛꯁꯟꯗ ꯚꯣꯠ ꯊꯥꯗꯔꯗꯅ ꯄꯩꯁꯥ ꯊꯥꯗꯅ ꯆꯥꯎ ꯆꯥꯎ ꯅꯦꯁꯅꯦꯜ ꯄꯥꯔꯇꯤꯁꯤꯡꯁꯤꯅ ꯇꯧꯍꯟꯗꯅ ꯃꯣꯏꯒꯤ ꯒ꯭ꯔꯨꯞ ꯒ꯭ꯔꯨꯞ ꯁꯥꯒꯠꯅꯍꯜꯂꯒ ꯇꯧꯅꯗꯅ ꯇꯧꯍꯜꯂꯦ꯫ ꯁꯤꯗꯁꯨ ꯑꯃꯨꯛ ꯉꯝꯗ꯭ꯔꯦꯕ ꯃꯅꯤꯄꯨꯔꯒꯤ ꯂꯥꯜꯍꯧꯕꯁꯦ ꯅꯥꯊꯩꯍꯟꯕꯁꯦ꯫ ꯀꯝꯃꯨꯅꯦꯜꯒꯤ ꯏꯔꯥꯡ ꯊꯣꯛꯍꯜꯂꯒ ꯍꯧꯖꯤꯛ ꯑꯃꯨꯛ ꯊꯣꯛꯍꯜꯂꯦꯕ꯫ ꯁꯤꯗꯁꯨ ꯃꯣꯏꯁꯤ ꯐꯖꯅ ꯉꯝꯃꯅꯤ, ꯁꯤꯃꯗꯤ ꯃꯥꯏ ꯄꯥꯛꯗꯕ ꯌꯥꯝ ꯐꯖꯕ ꯗꯤꯖꯥꯏꯟ ꯇꯧꯔꯝꯃꯤ, ꯁꯤꯃꯗꯤ ꯄꯣꯞ ꯇꯥꯔꯦ꯫ ꯂꯥꯜꯍꯧꯕ ꯅꯝꯊꯅꯕ ꯑꯃꯠꯇ ꯉꯥꯏꯕ ꯂꯝꯕꯤꯅꯤ ꯈꯟꯗꯅ ꯃꯣꯏꯅ ꯅꯣꯡꯃꯩꯒꯁꯦ ꯀꯥꯞꯊꯗꯅ ꯇꯝꯄꯥꯛꯀꯤ ꯈꯨꯟꯒꯁꯦ, ꯃꯔꯨꯑꯣꯏꯅ ꯇꯝꯄꯥꯛꯀꯤꯗ ꯂꯩꯔꯤꯕ ꯃꯄꯨꯡ ꯃꯅꯤꯄꯨꯔꯒꯤ ꯂꯥꯜꯍꯧꯕꯅꯤꯀꯣ, ꯇꯝꯄꯥꯛꯀꯤ ꯂꯥꯜꯍꯧꯕ ꯌꯥꯗꯦ, ꯁꯤꯗꯤ ꯃꯅꯤꯄꯨꯔꯒꯤ ꯂꯤꯕꯔꯦꯁꯟ ꯃꯨꯚꯃꯦꯟꯅꯤꯅꯀꯣ꯫ ꯑꯇꯩ ꯑꯇꯩꯅ ꯀꯥꯡꯂꯨꯞꯀꯤ ꯂꯥꯜꯍꯧꯕꯅꯦꯕ꯫ ꯀꯥꯡꯂꯨꯞꯇ ꯌꯨꯝꯐꯝ ꯑꯣꯏꯔꯒ ꯂꯥꯜꯍꯧꯖꯕꯅꯦ꯫ ꯑꯩꯈꯣꯏꯒꯤ ꯃꯅꯤꯄꯨꯔꯒꯤꯁꯤ ꯂꯤꯕꯔꯦꯁꯟ ꯃꯨꯚꯃꯦꯟ ꯇꯧꯔꯤꯕ ꯀꯥꯡꯕꯨ ꯃꯅꯤꯄꯨꯔꯒꯤ ꯂꯥꯜꯍꯧꯕꯁꯤꯡꯁꯤꯅ ꯃꯄꯨꯡ ꯑꯣꯏꯕꯁꯤ ꯇꯝꯄꯥꯛꯇꯒꯤ ꯑꯣꯏꯌꯦꯅ ꯈꯜꯂꯒ ꯃꯣꯏꯅ ꯇꯝꯄꯥꯛꯇ ꯅꯣꯡꯃꯩ ꯀꯥꯞꯊꯍꯜꯂꯒ ꯂꯥꯜꯍꯧꯕ ꯃꯌꯥꯝ ꯂꯣꯏ ꯊꯣꯛꯂꯛꯍꯜꯂꯒ ꯐꯥꯅꯕ ꯈꯣꯠꯅꯕ ꯇꯧꯗꯅ ꯆꯍꯤ 2-3ꯁꯤ ꯇꯧꯗꯅ ꯍꯧꯔꯛꯄꯗ ꯃꯦ 2-3ꯗꯒꯤ ꯁ꯭ꯋꯥꯏꯗꯒꯤ ꯃꯦ 3ꯗꯒꯤ ꯍꯧꯔꯒ ꯇꯧꯔꯤꯁꯦ꯫ ꯁꯤꯗꯒꯤ ꯃꯦ 4ꯗꯒꯤ ꯑꯦꯔꯣꯄ꯭ꯂꯦꯟ ꯑꯆꯧꯕꯗ ꯍꯦꯛꯇ ꯂꯥꯟꯃꯤ ꯃꯌꯥꯝ ꯄꯨꯁꯤꯜꯂ ꯇꯛ ꯇꯛ ꯊꯝꯈ꯭ꯔꯦꯕ꯫ ꯃꯌꯥꯝꯗꯤ ꯃꯗꯨ ꯏꯔꯥꯡ ꯅꯦꯝꯊꯅꯕꯒꯤ ꯑꯥꯗꯒꯤ ꯚꯥꯔꯠ ꯁꯔꯀꯥꯔꯅ ꯑꯈꯟꯅ ꯊꯥꯔꯛꯏꯕ ꯅꯤꯡꯕ꯫ ꯃꯣꯏꯗꯤ ꯁꯣꯝꯗ ꯏꯔꯥꯡꯒ ꯅꯣꯏ ꯊꯣꯛꯀꯦꯔꯥ, ꯍꯥꯠꯅꯒꯦꯔꯥ, ꯃꯩ ꯊꯥꯅꯒꯦꯔꯥ, ꯑꯩꯈꯣꯏ ꯈꯪꯗꯦ꯫ ꯁꯣꯝꯗ ꯂꯥꯜꯍꯧꯕꯗꯨ ꯅꯝꯃ ꯂꯣꯏꯔꯒ ꯃꯣꯏꯗꯤ ꯆꯍꯤ 30, 40 ꯆꯪꯅ ꯇꯧꯕꯗ ꯉꯝꯃꯛꯇꯕꯗꯨ ꯁꯤꯕꯨꯗꯤ ꯃꯥꯏ ꯄꯥꯛ ꯂꯣꯏꯔꯒꯦ ꯈꯜꯂꯒ ꯃꯣꯏꯗꯤ ꯑꯗꯨꯗ ꯑꯁꯥ ꯇꯧꯔ ꯊꯝꯃꯝꯃꯤꯕ ꯖꯥꯠ, ꯊꯥꯔꯛꯏꯕ ꯖꯥꯠ ꯑꯣꯏꯔꯦꯕ꯫ ꯑꯗꯨꯕꯨ ꯁꯣꯝꯗꯗꯤ ꯑꯣꯟꯅ ꯇꯩꯅꯕꯗ ꯀꯩꯗꯧꯒꯦꯕꯨ, ꯂꯥꯜꯍꯧꯕ ꯅꯝꯊꯕꯗꯤ ꯂꯥꯏꯅ ꯂꯥꯜꯍꯧꯕ ꯊꯣꯛꯂꯛ ꯐꯥꯕꯗ ꯍꯦꯟꯅ ꯂꯥꯜꯍꯧꯕꯁꯤ ꯃꯁꯤꯡ ꯌꯥꯝꯈꯠꯈꯤꯕꯗꯧꯅ ꯇꯧꯔꯦꯕ꯫ ꯑꯩꯈꯣꯏꯅ ꯁꯨꯝ ꯈꯟꯖꯕꯗ, ꯃꯌꯥꯝ ꯑꯩꯈꯣꯏꯅ ꯁꯨꯝ ꯅꯩꯅꯖꯕꯗꯀꯣ, ꯂꯥꯜꯍꯧꯕꯁꯤ ꯍꯦꯟꯅ ꯃꯁꯤꯡ ꯌꯥꯝꯈꯠꯈꯤꯕꯒꯤ ꯃꯑꯣꯡꯗ, ꯍꯦꯟꯅ ꯃꯄꯥꯡꯒꯜ ꯁꯣꯟꯊꯅꯕ ꯍꯣꯠꯅꯕꯗ ꯃꯣꯏ ꯒꯣꯔꯃꯦꯟ ꯑꯣꯐ ꯏꯟꯗꯤꯌꯥꯒꯤ ꯊꯧꯔꯥꯡꯗ ꯀꯥꯎꯟꯇꯔ ꯄ꯭ꯔꯗꯛꯇꯤꯞ ꯑꯣꯏꯔꯕ ꯍꯥꯏꯇꯥꯔꯦ꯫ ꯑꯣꯟꯅ ꯇꯩꯅꯕ ꯐꯣꯜ ꯇꯥꯔꯦꯕ꯫ ꯍꯥꯏꯗꯤ ꯂꯥꯜꯍꯧꯕ ꯃꯁꯤꯡ ꯌꯥꯝꯈꯠꯈꯤꯕ ꯈꯣꯠꯈꯤꯕ ꯇꯧꯕꯅꯦꯕ꯫ ꯑꯗꯨꯅ ꯍꯧꯖꯤꯛꯁꯨ ꯑꯃꯨꯛ ꯊꯥꯗꯔꯛꯏ ꯃꯣꯏꯅ ꯑꯃꯨꯛ꯫ ꯁꯤ ꯃꯔꯛꯁꯤꯗ ꯂꯥꯂꯛꯁꯤꯗꯀꯣ, ꯅꯥꯒꯥꯒ ꯀꯨꯀꯤ ꯈꯠꯅꯔꯤꯉꯩ, ꯃꯩꯇꯩꯅ ꯂꯝꯕꯤ ꯍꯥꯏꯋꯦ ꯐꯥꯎꯔ ꯆꯠꯄ ꯌꯥꯗ꯭ꯔꯤꯉꯩ, ꯃꯩꯇꯩꯁꯦ ꯈꯔ ꯋꯥꯔꯤꯉꯩ, ꯃꯩꯇꯩꯒꯤ ꯂꯩꯐꯝ ꯑꯦꯔꯤ, ꯃꯩꯇꯩꯒꯤ ꯃꯨꯚꯃꯦꯟ ꯇꯧꯕꯁꯤ ꯌꯥꯝꯅ ꯀꯟꯐꯥꯏꯟꯃꯦꯟꯁꯤ ꯌꯥꯝ ꯄꯤꯛꯄ ꯖꯒꯥ ꯑꯃ ꯇꯧꯔꯤꯉꯩ ꯃꯔꯛꯁꯤꯗꯩꯗ, ꯁꯤꯗꯁꯨ ꯑꯃꯨꯛ ꯂꯥꯜꯍꯧꯕꯒꯤ ꯀꯅꯥ ꯀꯅꯥ ꯀꯃꯥꯏꯅ ꯇꯧꯔꯤ ꯀꯗꯧꯔꯤ ꯃꯁꯥ ꯃꯔꯦꯡ ꯀꯛꯊꯠꯅꯕꯅ ꯑꯩꯈꯣꯏꯒꯤ ꯀꯔꯤ ꯀꯣꯕ꯭ꯔꯥꯁꯦ, Commando Battalion for Resolute Action ꯀꯥꯏꯅ ꯃꯃꯤꯡ ꯊꯣꯟꯖꯟꯒꯤ ꯐꯥꯎꯔꯤꯃꯩ Commando Battalion for Resolute Actionꯅ CRPFꯇꯒꯤ ꯈꯟꯒꯠꯂꯒ ꯑꯩꯈꯣꯏꯒꯤ ꯅꯦꯛꯁꯂꯥꯏꯠ ꯀꯩꯀꯩ ꯅꯝꯊ ꯌꯥꯅꯕ ꯇꯧꯔꯕ ꯀꯥꯡꯕꯨꯅꯦꯕ꯫ ꯑꯗꯨꯒꯤ ꯍꯧꯖꯤꯛꯀꯤ ꯀꯩꯅꯣ ꯀꯥꯡꯕꯨ, ꯀꯣꯕ꯭ꯔꯥ ꯀꯥꯡꯕꯨ ꯍꯥꯏꯇꯥꯔꯦ, CRPFꯀꯤ ꯀꯣꯕ꯭ꯔꯥ ꯀꯥꯡꯕꯨꯁꯤꯅ ꯃꯅꯤꯄꯨꯔ ꯌꯧꯔꯒ ꯇ꯭ꯔꯦꯅꯤꯡ ꯑꯃꯨꯛ ꯅꯧꯅ ꯇꯧꯔꯛꯏꯁꯦ꯫ ꯃꯁꯤꯗ ꯃꯅꯤꯄꯨꯔ ꯃꯤꯌꯥꯝꯗ ꯑꯩ ꯍꯥꯏꯗꯤ ꯅꯥꯀꯜ ꯑꯃꯗ ꯍꯔꯥꯎꯕ ꯌꯥꯝ ꯄꯦꯜꯂꯦ, ꯑꯩꯈꯣꯏ ꯌꯥꯝ ꯆꯥꯎꯊꯣꯛꯆꯅꯤꯡꯉꯥꯏ ꯑꯣꯏꯌꯦꯁꯦ꯫ ꯀꯔꯤꯒꯤꯅꯣ ꯍꯥꯏ ꯀꯥꯟꯗ CRPFꯀꯤ ꯃꯔꯛꯇꯒꯤ ꯈ꯭ꯋꯥꯏꯗꯒꯤ ꯁꯥꯊꯤꯕ ꯃꯔꯤꯜ ꯂꯩꯕ ꯀꯥꯡꯕꯨ, ꯀꯃꯥꯟꯗꯣ ꯆꯠꯆꯒꯦ ꯍꯥꯏꯕ ꯀꯥꯡꯕꯨ ꯇꯧꯔꯒ ꯑꯍꯦꯟꯕ ꯃꯣꯏꯒꯤ ꯁ꯭ꯇꯥꯏꯄꯦꯟ ꯈꯪꯗꯦ, ꯄꯩꯁꯥ ꯈꯪꯗꯦ ꯄꯤꯗꯅ ꯇꯧꯔꯒ, ꯑꯦꯂꯥꯋꯦꯟꯁ ꯈꯪꯗꯦ ꯄꯤꯔꯒ ꯑꯈꯟꯅꯅ ꯇ꯭ꯔꯦꯅꯤꯡ ꯇꯧꯍꯜꯂꯒ ꯌꯥꯔꯦ, ꯇ꯭ꯔꯦꯅꯤꯡꯗ ꯃꯣꯏ ꯃꯥꯏ ꯄꯥꯛꯑꯀꯥꯟꯗ ꯑꯩꯈꯣꯏꯒꯤ ꯅꯦꯛꯁꯂꯥꯏꯠ ꯅꯝꯊꯅꯕ ꯖꯔꯈꯟꯒꯤ ꯀꯔꯤꯒꯤ ꯁꯠꯇꯤꯁꯒꯔꯒꯤ ꯖꯪꯒꯜꯗ ꯆꯪꯗꯅ ꯈꯣꯠꯇꯅ ꯇꯧꯕꯗ ꯃꯥꯏ ꯄꯥꯛꯑꯕ꯫ ꯍꯥꯏꯗꯤ ꯇ꯭ꯔꯦꯅꯤꯡ ꯂꯣꯏꯔꯕ ꯃꯇꯨꯡꯗ ꯑꯃꯨꯛ ꯑꯦꯛꯁꯄꯤꯔꯤꯌꯦꯟꯁ ꯐꯪꯉꯒ ꯌꯥꯝ ꯍꯩꯔꯕ ꯀꯥꯡꯕꯨꯅꯦꯅ ꯂꯩꯔꯕꯅꯦꯕ ꯏꯟꯗꯤꯌꯥꯗ ꯃꯣꯏ ꯃꯃꯤꯡ ꯆꯠꯂꯤꯕꯅꯦꯕ꯫ ꯑꯗꯨꯒꯤ ꯀꯥꯡꯕꯨꯗꯨ ꯃꯅꯤꯄꯨꯔꯗ ꯂꯥꯛꯑꯒ ꯁꯤ ꯃꯅꯤꯄꯨꯔꯒꯤꯁꯤꯗꯤ ꯃꯅꯤꯄꯨꯔꯗ ꯂꯥꯜꯍꯧꯕ ꯅꯝꯊꯅꯕ ꯑꯣꯏꯔꯣ, ꯀꯩꯒꯨꯝꯕ ꯃꯅꯤꯄꯨꯔꯒꯤ ꯏꯔꯥꯡ ꯅꯝꯊꯅꯕ ꯍꯣꯠꯅꯕ ꯃꯇꯝꯗꯗꯤ ꯑꯩꯈꯣꯏꯅ ꯐꯪꯉꯛꯏꯕ ꯇ꯭ꯔꯦꯅꯤꯡꯁꯤꯗꯤ ꯁ꯭ꯋꯥꯏꯗꯩ ꯐꯥꯒꯤ ꯇꯥꯔꯝꯃꯦ, ꯃꯅꯤꯄꯨꯔ ꯌꯧꯗꯗꯤ ꯄꯨꯔꯥ ꯆꯝꯆꯥ ꯇꯥꯔꯦ, ꯏꯆꯝ ꯆꯝꯃꯝꯃꯦ꯫ ꯑꯗꯨꯅ ꯑꯃꯨꯛ ꯅꯧꯅ ꯇ꯭ꯔꯦꯅꯤꯡ ꯇꯧꯗꯕ ꯌꯥꯗꯦꯒ ꯍꯥꯏꯔꯤꯁꯦ, ꯈꯜꯂꯛꯏꯁꯦ, ꯃꯁꯤ ꯃꯅꯤꯄꯨꯔꯤ ꯃꯤꯌꯥꯝꯒꯤ ꯃꯒꯨꯟ ꯅꯠꯇ꯭ꯔꯣ? ꯅꯠꯇ꯭ꯔꯒ ꯃꯣꯏꯒꯤ ꯂꯥꯜꯍꯧꯕꯕꯨ ꯊꯥꯒꯠꯂꯨꯔꯗꯤ ꯃꯣꯏ ꯒꯣꯔꯃꯦꯟ ꯑꯣꯐ ꯏꯟꯗꯤꯌꯥꯅ ꯑꯥꯏꯟꯒꯤ ꯃꯤꯠꯌꯦꯡꯗ ꯀꯩꯗ ꯑꯩꯈꯣꯏꯗ ꯂꯥꯟꯅ ꯈꯜꯂꯛꯄ ꯌꯥꯏꯕꯀꯣ꯫ ꯃꯅꯤꯄꯨꯔ ꯌꯧꯔꯒ ꯃꯅꯤꯄꯨꯔꯒꯤ ꯂꯥꯜꯍꯧꯕꯕꯨ ꯅꯝꯊꯅꯤꯡꯕꯒꯤ ꯐꯤꯂꯤꯡ ꯑꯣꯏꯔꯝ ꯇꯥꯔꯗꯤ ꯃꯣꯏꯅ ꯊꯥꯔꯛꯏꯁꯦꯀꯣ꯫ ꯃꯁꯤꯗ ꯑꯃꯨꯛ ꯅꯧꯅꯒ ꯇ꯭ꯔꯦꯅꯤꯡ ꯇꯧꯗ꯭ꯔꯒꯗꯤ ꯃꯅꯤꯄꯨꯔꯒꯤ ꯂꯥꯜꯍꯧꯕ ꯅꯝꯊꯕ ꯌꯥꯔꯣꯏ ꯀꯥꯏꯅ ꯈꯟꯖꯗꯅ ꯃꯣꯏꯅ ꯇ꯭ꯔꯦꯅꯤꯡꯒ ꯇꯧꯔꯛꯏꯁꯦ꯫ ꯃꯁꯤ ꯑꯩꯗꯤ ꯑꯃꯔꯣꯝꯗ ꯍꯥꯏꯗꯤ ꯃꯅꯤꯄꯨꯔꯒꯤ ꯂꯥꯜꯍꯧꯕꯁꯤꯡꯁꯤꯒꯤ ꯍꯩꯁꯤꯡꯕꯁꯤ ꯃꯣꯏꯅ ꯃꯁꯛ ꯈꯪꯕꯅꯦ ꯂꯧꯋꯦꯕ꯫ ꯑꯗꯨ ꯅꯠꯇ꯭ꯔꯒꯗꯤ ꯑꯥꯔꯊ ꯍꯟꯐꯝ ꯂꯩꯇꯦꯀꯣ꯫ ꯃꯔꯝꯗꯤ ꯃꯣꯏ ꯑꯥꯗ ꯍꯥꯟꯅ ꯇ꯭ꯔꯦꯅꯤꯡ, CRPF ꯑꯁꯤ ꯍꯥꯟꯅ ꯃꯁꯥꯒꯤ ꯇ꯭ꯔꯦꯅꯤꯡ ꯇꯧꯖꯔꯝꯅꯤ꯫ CRPF ꯆꯍꯤ ꯀꯌꯥ ꯇ꯭ꯔꯦꯅꯤꯡ ꯇꯧꯔꯕ ꯃꯇꯨꯡꯗ ꯃꯗꯨꯒꯤ ꯁꯤꯐꯥꯏ ꯑꯣꯏꯕꯒꯤ ꯇ꯭ꯔꯦꯅꯤꯡ ꯂꯣꯏꯔꯦ꯫ ꯂꯣꯏꯔꯕ ꯀꯣꯕ꯭ꯔꯥꯒꯤ ꯃꯇꯨꯡꯗ ꯑꯃꯨꯛ ꯑꯗꯩ ꯇꯧꯔꯦ꯫ ꯑꯃꯨꯛ ꯈꯟꯒꯠꯂꯒ ꯎꯃꯪ ꯋꯥꯃꯪꯗ ꯀꯃꯥꯏꯅ ꯆꯠꯀꯅꯤ, ꯂꯥꯜꯍꯧꯕ ꯅꯦꯛꯁꯂꯥꯏꯠ ꯀꯃꯥꯏꯅ ꯀꯧꯈꯥꯏꯅꯅꯤ ꯍꯥꯏꯕ ꯇ꯭ꯔꯦꯅꯤꯡ ꯑꯃꯨꯛ ꯇꯧꯔꯝꯅꯤ꯫ ꯑꯗꯨꯒꯤ ꯇ꯭ꯔꯦꯅꯤꯡꯁꯨ ꯑꯃꯨꯛ ꯄꯥꯁ ꯇꯧꯔꯦ꯫ ꯑꯗꯨꯒ ꯑꯃꯨꯛ ꯎꯃꯪ ꯋꯥꯃꯪꯗ ꯖꯔꯈꯟꯗ, ꯆꯇꯤꯁꯒꯔꯗ ꯆꯠꯇꯅ ꯑꯃꯨꯛ ꯀꯧꯈꯥꯏꯅꯗꯅ ꯈꯣꯠꯇꯅ ꯇꯧꯔꯒ ꯑꯗꯩ ꯑꯦꯛꯁꯄꯤꯔꯤꯌꯦꯟꯁ ꯑꯃꯨꯛꯁꯨ ꯐꯪꯉꯦ꯫ ꯍꯥꯏꯗꯤ ꯇ꯭ꯔꯦꯅꯤꯡ ꯑꯅꯤ ꯑꯃ, ꯍꯥꯏꯗꯤ ꯇꯧꯐꯝ ꯊꯣꯛꯄ ꯇ꯭ꯔꯦꯅꯤꯡ, ꯕꯦꯁꯤꯛ ꯇ꯭ꯔꯦꯅꯤꯡꯗꯨ ꯃꯄꯨꯡ ꯑꯣꯏꯕ ꯇ꯭ꯔꯦꯅꯤꯡ ꯑꯅꯤ ꯑꯃ ꯂꯣꯏꯔ ꯃꯇꯨꯡꯗ ꯑꯦꯛꯁꯄꯤꯔꯤꯌꯦꯟꯁꯁꯨ ꯐꯪꯉ ꯂꯥꯛꯑꯕ ꯃꯤꯁꯤꯡꯗꯣ ꯃꯅꯤꯄꯨꯔ ꯌꯧꯔꯛꯄꯗꯗꯤ ꯃꯣꯏꯅ ꯇ꯭ꯔꯦꯅꯤꯡ ꯇꯥꯡꯀꯛ ꯑꯅꯤꯒ ꯇꯧꯔꯛꯄ ꯑꯃꯗꯤ ꯃꯈꯣꯏꯅ ꯎꯃꯪ ꯋꯥꯃꯪꯗ ꯆꯠꯇꯅ ꯅꯦꯛꯁꯂꯥꯏꯠ ꯅꯝꯖꯕꯗ ꯐꯪꯉꯛꯈꯤꯕ ꯑꯦꯛꯁꯄꯤꯔꯤꯌꯦꯟꯁ ꯃꯌꯥꯝꯗꯣ ꯁꯤꯗꯗꯤ ꯃꯀꯣꯛꯇꯤ ꯍꯧꯗ ꯌꯥꯔꯣꯏ, ꯁ꯭ꯋꯥꯏꯗꯗꯤ ꯌꯥꯗ꯭ꯔꯤ, ꯀꯔꯤꯝꯇ ꯆꯠꯅꯕ ꯌꯥꯈꯤꯔꯣꯏ ꯈꯟꯖꯔꯒ ꯃꯣꯏꯅ ꯇ꯭ꯔꯦꯅꯤꯡ ꯇꯧꯕꯒꯤ ꯃꯑꯣꯡꯒ ꯑꯗꯨ ꯁ꯭ꯋꯥꯏꯗꯒ ꯌꯥꯝ ꯇꯧꯋꯦꯅ ꯍꯥꯏꯅꯩꯗꯣ꯫ ꯑꯗꯨꯗꯅꯦ ꯑꯩꯅ ꯁꯨꯝ ꯍꯥꯏꯖꯩꯁꯦ, ꯃꯣꯏꯁꯤ ꯃꯁꯤꯗꯤ ꯁꯤꯐꯥꯏ ꯃꯁꯤꯡ ꯌꯥꯝꯕꯅꯒ ꯈꯣꯠꯄꯅꯒ ꯇꯧꯗ꯭ꯔꯦ꯫ ꯑꯗꯨꯅ ꯑꯩꯅ ꯑꯃꯨꯛ ꯂꯥꯛꯆꯅꯤꯡꯉꯤꯗꯤ ꯂꯥꯛꯏꯕ ꯁꯦꯟꯇ꯭ꯔꯦꯜ ꯑꯥꯔꯝ ꯄꯨꯂꯤꯁ ꯐꯣꯔꯁꯁꯤꯡꯁꯦ ꯃꯅꯤꯄꯨꯔꯗ ꯊꯥꯔꯛꯏꯁꯤꯡꯁꯤ ꯊꯃꯣꯏ ꯁꯦꯡꯅ ꯃꯅꯤꯄꯨꯔꯒꯤ ꯀꯟꯐ꯭ꯂꯤꯛꯁꯤ ꯁꯣꯜꯕ ꯇꯧꯔꯒ ꯋꯥꯔꯤꯕ ꯃꯤꯌꯥꯝ, ꯀꯥꯡꯂꯨꯞ ꯈꯨꯗꯤꯡꯃꯛꯀꯤ ꯋꯥꯔꯤꯕ ꯃꯤꯌꯥꯝꯁꯤꯒꯤ ꯑꯋꯥꯕꯗꯨ ꯀꯣꯛꯍꯟꯅꯕ ꯂꯥꯛꯏꯔꯥ, ꯅꯠꯇ꯭ꯔꯒ ꯃꯣꯏꯒꯤ ꯁ꯭ꯄꯦꯁꯤꯐꯤꯛ ꯇꯥꯔꯒꯦꯠ ꯑꯃꯒꯤ, ꯃꯔꯨꯑꯣꯏꯅ ꯃꯅꯤꯄꯨꯔꯒꯤ ꯂꯥꯜꯍꯧꯕꯁꯤꯡꯁꯤ ꯁꯤꯒꯤ ꯇꯥꯟꯖꯥ ꯑꯁꯤꯗ ꯈꯨꯗꯣꯡꯆꯥꯕ ꯂꯧꯔꯒ ꯃꯤꯒꯤ ꯑꯋꯥ ꯑꯅꯥ ꯁꯣꯝꯗ ꯃꯌꯨꯝ ꯃꯩ ꯆꯥꯛꯏꯕ, ꯔꯤꯂꯤꯐ ꯀꯦꯝꯞꯇ ꯂꯩꯔꯤꯕ ꯑꯋꯥ ꯑꯅꯥꯒꯤ ꯋꯥꯐꯝꯗꯤ ꯀꯌꯥ ꯅꯥꯀꯟꯗ ꯊꯝꯃꯒ ꯃꯈꯣꯏꯒꯤ ꯄꯥꯟꯗꯝꯗꯨꯗ ꯈꯜꯂꯒꯀꯣ, ꯃꯥꯒꯤ ꯅꯤꯡꯉꯤꯕ ꯄꯥꯟꯗꯝꯗꯨꯗ ꯒꯣꯔꯃꯦꯟ ꯑꯣꯐ ꯏꯟꯗꯤꯌꯥꯅ ꯃꯣꯏꯒꯤ ꯄꯥꯟꯗꯝꯗ ꯊꯨꯡꯅꯕ ꯍꯣꯠꯅꯕꯔꯣꯝꯗ ꯁꯨꯝ ꯁꯦꯟꯇ꯭ꯔꯦꯜ ꯑꯥꯔꯝ ꯄꯨꯂꯤꯁ ꯐꯣꯔꯁꯁꯤꯡꯁꯤ ꯊꯥꯖꯤꯜꯂꯛꯄ, ꯑꯗꯒꯤ ꯑꯥꯔꯃꯤ ꯂꯩꯁꯤꯡꯁꯨ ꯑꯗꯨꯃꯥꯏꯅ ꯁꯨꯝ ꯁꯤꯖꯤꯟꯅ ꯇꯥꯔꯒꯗꯤ ꯃꯅꯤꯄꯨꯔꯒꯤ ꯃꯤꯌꯥꯝꯁꯤꯗꯤ ꯑꯁꯤꯗꯤ ꯑꯩꯈꯣꯏꯅ ꯀꯩꯗꯧꯉꯩꯗꯁꯨ ꯃꯁꯤꯅ ꯑꯩꯈꯣꯏꯗ ꯚꯥꯔꯠꯄꯨ ꯅꯨꯡꯁꯤꯕꯒꯤ ꯋꯥꯈꯜꯗꯤ ꯁꯨꯡꯆꯦꯟ ꯆꯦꯜꯍꯟꯕ ꯉꯝꯃꯣꯏ ꯃꯣꯏꯒꯤ ꯃꯑꯣꯡꯁꯤꯅꯗꯤ꯫ ꯃꯣꯏꯅ ꯚꯥꯔꯠ ꯅꯨꯡꯁꯤꯕꯒꯤ ꯋꯥꯈꯜꯂꯣꯟ ꯆꯦꯜꯍꯟꯅꯒꯦꯗꯤ ꯃꯣꯏꯅ ꯅꯝꯐꯨꯗ ꯖꯅ ꯒꯅ ꯃꯅ ꯁꯛꯍꯟꯕꯅ, ꯅꯝꯐꯨꯗ ꯕꯟꯗꯦ ꯃꯥꯇꯔꯝ ꯁꯛꯍꯟꯕꯅ, ꯅꯝꯐꯨꯗ ꯅꯦꯁꯅꯦꯜ ꯐ꯭ꯂꯦꯒ ꯄꯥꯏꯍꯟꯕꯅ, ꯅꯝꯐꯨꯗ ꯀꯩꯅꯣ ꯇꯧꯍꯟꯕꯅ ꯌꯥꯔꯣꯏꯕ꯫ ꯑꯩꯈꯣꯏꯒꯤ ꯚꯥꯔꯠꯀꯤ ꯀꯩ ꯀꯩ ꯊꯕꯛ ꯃꯌꯥꯝ ꯇꯧꯍꯟꯕꯅ ꯌꯥꯔꯣꯏꯕ꯫ ꯃꯁꯤꯗꯤ ꯃꯣꯏꯅ ꯇꯧꯔꯛꯄ ꯊꯕꯛꯇꯣ ꯃꯤꯅꯨꯡꯁꯤ ꯎꯠꯂꯒ ꯃꯤꯒꯤ ꯄ꯭ꯔꯖꯥꯁꯤꯡꯒꯤ ꯑꯐꯕ ꯊꯕꯛ ꯇꯧꯔꯛꯑꯀꯥꯟꯗ ꯃꯅꯤꯄꯨꯔꯒꯤ ꯃꯤꯌꯥꯝꯅ ꯅꯨꯡꯁꯤꯔꯒ ꯚꯥꯔꯠꯀ ꯃꯔꯤ ꯂꯩꯅꯒꯗꯕꯅꯦꯕ꯫ ꯑꯗꯨꯅ ꯍꯧꯕꯗꯒꯤ ꯍꯧꯖꯤꯛꯐꯥꯎꯗ ꯚꯥꯔꯠꯀꯤ ꯁꯔꯀꯥꯔꯅ, ꯏꯟꯗꯤꯌꯥ ꯒꯣꯔꯃꯦꯟꯅ ꯃꯅꯤꯄꯨꯔꯒꯤ ꯃꯤꯌꯥꯝꯅ ꯊꯋꯥꯏꯅ ꯄꯦꯟꯒꯗꯕ, ꯅꯨꯡꯉꯥꯏꯒꯗꯕ ꯊꯕꯛ ꯑꯃꯠꯇ ꯇꯧꯗꯦ, ꯍꯧꯖꯤꯛꯁꯨ ꯇꯧꯗ꯭ꯔꯤ ꯍꯥꯏꯕꯒꯤ ꯈꯨꯗꯝꯁꯦ ꯃꯁꯤꯅꯅꯤ꯫ ꯑꯗꯨꯅ ꯁꯦꯟꯇ꯭ꯔꯦꯜ ꯑꯥꯔꯝ ꯄꯨꯂꯤꯁ ꯐꯣꯔꯁ ꯃꯌꯥꯝ ꯃꯅꯤꯄꯨꯔꯗ ꯌꯥꯝꯅ ꯂꯩꯕ ꯁ꯭ꯇꯦꯠ ꯑꯃ ꯑꯣꯏꯁꯦ, ꯔꯦꯁꯤꯌꯣꯗ ꯑꯣꯏꯔꯗꯤ ꯌꯥꯝ ꯊꯤ ꯌꯥꯝꯃꯜꯂꯝꯅꯤꯁꯦ꯫ ꯂꯩꯕꯥꯛ ꯂꯩꯕꯥꯛꯀꯤ ꯃꯤꯒꯤ ꯃꯤ ꯃꯁꯤꯡꯒꯤ ꯂꯝ ꯂꯩꯔꯤꯕ ꯂꯝꯒꯤ ꯄꯥꯛ ꯆꯥꯎꯕ ꯃꯤ ꯂꯝꯗꯨꯒꯤ ꯃꯤ ꯃꯁꯤꯡꯒ ꯄꯥꯟꯅ ꯇꯥꯔꯗꯤ ꯁ꯭ꯇꯦꯠꯇ ꯁꯤ ꯂꯩꯔꯤꯁꯦ ꯌꯥꯝ ꯊꯤꯅ ꯌꯥꯝꯃꯜꯂꯝꯅꯦ ꯑꯇꯣꯞꯄ ꯁ꯭ꯇꯦꯠꯁꯤꯡꯗꯒꯤ꯫ ꯑꯗꯨꯅ ꯀꯣꯕ꯭ꯔꯥ ꯊꯨꯡꯉꯛꯏꯁꯦ ꯃꯅꯤꯄꯨꯔꯒꯤ ꯀꯥꯡꯂꯨꯞꯀꯤ ꯏꯔꯥꯡ ꯅꯝꯊꯅꯕ ꯅꯠꯇꯦ꯫ ꯆꯤꯡꯗ ꯀꯣꯕ꯭ꯔꯥ ꯐꯥꯒꯤ ꯇꯥꯈ꯭ꯔꯦ, ꯇꯧꯔꯔꯣꯏ꯫ ꯑꯗꯨꯒ ꯍꯧꯖꯤꯛꯁꯨ ꯆꯤꯡꯗ ꯏꯔꯥꯡ ꯅꯦꯝꯊꯍꯟꯕꯒꯤ ꯆꯤꯡꯗꯁꯨ ꯈꯔ ꯈꯔ ꯃꯥꯜꯍꯟꯕꯤꯗ ꯑꯩꯈꯣꯏ ꯄꯥꯏꯞ ꯑꯀꯛꯄ ꯈꯔꯗꯤ ꯌꯣꯠ ꯁꯧꯔ ꯁꯧꯔꯒ ꯂꯩꯕꯗꯣ, ꯑꯗꯨꯗꯤ ꯅꯨꯡꯇꯤꯒꯤ 5 5, 10 10 ꯁꯧꯕ ꯌꯥꯏꯑꯕ꯫ ꯁꯧꯖꯤꯜꯂ ꯊꯝꯕ, ꯁꯤ ꯐꯥꯕꯤꯔꯣ, ꯁꯤ ꯄꯨꯕꯤꯔꯣ, ꯈꯕꯔꯗꯨ ꯎꯠꯅꯕꯅ꯫ ꯄꯥꯏꯞ ꯈꯔ ꯀꯛꯊꯠꯂꯅꯤ, ꯑꯉꯥꯡ ꯑꯅꯤ ꯑꯍꯨꯝ ꯇꯧꯔ ꯔꯪ ꯑꯁꯪꯕꯒ ꯇꯩꯁꯜꯍꯜꯂꯅꯤ, ꯑꯗꯩ ꯌꯣꯠ ꯁꯧ, ꯋꯦꯜꯗꯤꯡ ꯁꯧꯕ ꯑꯅꯤ ꯁꯨꯃꯥꯏꯅ ꯀꯥꯟꯆꯤ ꯁꯨꯃꯥꯏꯅ ꯇꯧꯔꯒ ꯑꯅꯤꯗꯪ ꯁꯧꯖꯤꯜꯂꯒ ꯄꯥꯏꯞ ꯑꯃ ꯊꯣꯛ ꯊꯝꯃꯒ ꯍꯦꯛꯇ ꯑꯗꯨ ꯑꯁꯪꯕ ꯃꯥꯜꯍꯜꯂꯒ ꯑꯗꯨꯝ ꯃꯔꯛꯇꯒ ꯎꯅꯥ ꯋꯥꯅꯥ ꯃꯥꯟꯕ ꯈꯔꯒ ꯊꯛ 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 ꯔꯪ ꯈꯔ ꯇꯩꯁꯤꯜꯂꯒ ꯁꯤ ꯐꯥꯔꯦ ꯐꯥꯔꯦ ꯍꯥꯏꯔꯒ ꯇꯧꯔꯒ ꯁꯨꯝ ꯇꯧꯕꯒꯤ ꯄꯣꯠꯇꯨꯗꯤ ꯑꯗꯨꯗꯤ ꯅꯨꯡꯇꯤꯒꯤ 15 15, 20 20 ꯐꯥꯔꯁꯨ ꯑꯗꯨꯝ ꯌꯥꯅꯦꯕ꯫ ꯑꯗꯨꯗꯤ ꯁꯥꯔ ꯄꯤꯕꯤꯔꯒꯦꯕꯨ ꯍꯥꯏꯔꯛꯀꯅꯦꯕ ꯍꯦꯟꯅ꯫ ꯍꯧꯖꯤꯛ ꯂꯩꯔꯤꯕ ꯄꯣꯠꯇꯤ ꯃꯤꯁꯤꯡꯁꯦ ꯀꯌꯥꯝ ꯐꯥꯔꯦ? ꯈꯨꯠꯂꯥꯏꯗꯨ ꯐꯥꯔ, ꯆꯤꯡꯗꯩ ꯈꯨꯠꯂꯥꯏ ꯐꯥꯔ, ꯈꯨꯠꯂꯥꯏ ꯐꯥꯔꯒ ꯃꯤꯗꯤ ꯀꯌꯥꯝ ꯌꯥꯎꯔꯒꯦ ꯍꯥꯏꯕꯁꯤꯅꯦꯕ꯫ ꯃꯤꯗꯤ ꯌꯥꯎ ꯌꯥꯎꯗꯕ ꯄꯣꯠꯇꯕ ꯁꯨꯝ ꯂꯩꯕꯒꯤ ꯄꯣꯠ ꯑꯃ ꯂꯩꯌꯦ꯫ ꯁꯤꯒꯨꯝꯕ ꯄꯣꯠꯁꯤꯅꯅꯤ꯫ ꯑꯗꯨꯅ ꯀꯣꯕ꯭ꯔꯥꯅ ꯐꯅ ꯊꯨꯡꯉꯛꯑꯁꯨ ꯁꯤꯗ, ꯑꯗꯒꯤ ꯀꯩꯅꯣ ꯇꯧꯔꯤꯁꯨ, ꯃꯅꯤꯄꯨꯔꯒꯤ ꯍꯧꯖꯤꯛ ꯂꯩꯔꯤꯕ ꯀꯟꯐ꯭ꯂꯤꯛꯁꯤꯡꯒꯤ ꯀꯥꯡꯂꯨꯞꯀꯤ ꯑꯣꯏꯕ ꯃꯨꯛꯅꯕ, ꯍꯥꯠꯅꯕ ꯁꯨꯅꯕ ꯂꯥꯟꯁꯤꯒꯤ ꯁꯣꯜꯕ ꯇꯧꯕꯒꯤ ꯂꯝꯕꯤꯗꯗꯤ ꯃꯣꯏ ꯁꯨꯡꯆꯠ ꯆꯠꯇꯦ꯫ ꯑꯗꯨꯒ ꯃꯣꯏ ꯆꯠꯅꯕꯁꯨ ꯍꯣꯠꯅꯗꯦ꯫ ꯑꯗꯨꯒ ꯁꯣꯝꯗ ꯃꯣꯏꯒꯤ ꯇꯥꯔꯒꯦꯠ, ꯁ꯭ꯄꯦꯁꯤꯐꯤꯛ ꯇꯥꯔꯒꯦꯠ, ꯑꯩꯈꯣꯏꯅ ꯃꯥꯟꯖꯕ, ꯑꯩꯈꯣꯏꯒꯤ ꯄ꯭ꯔꯤꯖꯨꯝꯁꯟꯗ ꯍꯥꯏꯇꯥꯔꯦ, ꯑꯩꯈꯣꯏꯅ ꯈꯟꯖꯕꯗꯗꯤ ꯃꯅꯤꯄꯨꯔꯒꯤ ꯂꯥꯜꯍꯧꯕ ꯅꯝꯊꯅꯕꯔꯣꯝꯗ ꯃꯣꯏ ꯐꯣꯀꯁ ꯇꯧ ꯂꯩꯔꯦ꯫ ꯑꯗꯨꯅ ꯁꯣꯝꯗ ꯀꯥꯡꯂꯨꯞꯀꯤ ꯁꯣꯝꯗ ꯉꯥꯏꯍꯥꯛ ꯂꯩ ꯌꯨꯝ ꯑꯃꯨꯛ ꯃꯩ ꯊꯥꯅꯅꯤ, ꯅꯣꯡꯃꯩ ꯑꯃꯨꯛ ꯀꯥꯞꯅꯅꯤ, ꯑꯃꯨꯛ ꯇꯧꯅꯤ꯫ ꯃꯔꯝꯗꯤ ꯑꯗꯣꯝꯗ ꯃꯣꯏ ꯊꯕꯛꯇꯣ ꯊꯥꯗꯗ꯭ꯔꯦꯕ꯫ ꯑꯗꯨꯗꯨꯅ ꯁꯣꯝꯗ ꯃꯣꯏꯅ ꯂꯥꯜꯍꯧꯕ ꯅꯝꯊꯅꯕ ꯍꯣꯠꯅꯕꯗ ꯃꯣꯏꯅ ꯑꯃꯨꯛ ꯇ꯭ꯔꯦꯅꯤꯡꯒ ꯇꯧꯖꯗꯅ ꯈꯣꯠꯇꯅ ꯇꯧꯔꯛꯏ ꯃꯌꯥꯝꯁꯦ, ꯃꯁꯤ ꯌꯥꯝꯅ ꯑꯩꯈꯣꯏꯗ ꯀꯔꯤ ꯍꯥꯏꯅꯤ, ꯃꯁꯤ ꯑꯩꯈꯣꯏꯒꯤ ꯑꯩ ꯉꯁꯥꯏ ꯃꯃꯥꯡꯗ ꯊꯝꯖꯈꯤꯕꯗꯣ, ꯃꯣꯏꯒꯤ ꯃꯄꯨꯡ ꯐꯥꯕ ꯋꯥꯠꯄ, ꯑꯥꯗꯒꯤ ꯇ꯭ꯔꯦꯅꯤꯡꯗꯨ ꯃꯨꯜꯂꯛꯇꯕ, ꯑꯥꯗꯒꯤ ꯂꯥꯛꯏꯕ ꯍꯩꯁꯤꯡꯕꯗꯨ ꯃꯨꯜꯂꯛꯇꯕ, ꯃꯅꯤꯄꯨꯔ ꯌꯧꯗꯗꯤ ꯑꯩꯈꯣꯏ ꯇ꯭ꯔꯦꯅꯤꯡꯁꯤ ꯌꯥꯔꯝꯗ꯭ꯔꯦꯒ ꯍꯥꯏꯕꯗꯣ꯫ ꯑꯗꯨꯗꯤ ꯏꯟꯗꯤꯌꯥ ꯄꯨꯝꯕꯗꯤ ꯃꯣꯏ ꯁꯦꯒꯥ ꯀꯥꯏ ꯐꯥꯎꯕꯅꯤꯀꯣ꯫ ꯃꯅꯤꯄꯨꯔꯗ ꯆꯟꯅꯕ ꯌꯥꯗ꯭ꯔꯦꯅ ꯈꯟꯖꯔꯒ ꯇ꯭ꯔꯦꯅꯤꯡ ꯅꯧꯅ ꯇꯧꯕꯁꯦ, ꯃꯁꯤꯗꯩꯗꯤ ꯃꯅꯤꯄꯨꯔ ꯃꯤꯌꯥꯝꯅ ꯅꯥꯀꯜ ꯑꯃꯔꯣꯝꯗꯗꯤ ꯑꯩ ꯃꯁꯤꯗꯤ ꯆꯥꯎꯊꯣꯛꯆꯅꯤꯡꯉꯥꯏꯕꯨ ꯑꯣꯏꯕ ꯑꯩ ꯍꯥꯏꯖꯅꯤꯡꯉꯦ ꯑꯗꯨꯃꯥꯏꯅ꯫ ꯑꯣꯀꯦ, ꯇꯁꯦꯡꯅ ꯊꯃꯣꯏ ꯁꯦꯡꯅ ꯍꯥꯏꯕ ꯇꯥꯔꯦ, ꯊꯃꯣꯏ ꯁꯦꯡꯅ ꯃꯅꯤꯄꯨꯔꯒꯤ ꯂꯩꯔꯤꯕ ꯏꯔꯥꯡ ꯑꯁꯤ, ꯀꯟꯐ꯭ꯂꯤꯛ ꯑꯁꯤ ꯂꯣꯏꯁꯤꯟꯅꯕꯒꯤꯗꯃꯛꯇ ꯊꯥꯔꯛꯄ, ꯑꯗꯨꯒ ꯃꯗꯨꯒ ꯃꯔꯤ ꯂꯩꯅꯕ ꯑꯣꯔꯗꯔ ꯄꯤꯔꯛꯀꯗꯕ ꯑꯣꯏꯔꯒꯗꯤ ꯀꯔꯤꯁꯨ ꯀꯥꯏꯗꯦ꯫ ꯑꯗꯨꯃꯛꯄꯨ ꯆꯍꯤ 3 ꯍꯦꯜꯂꯕ ꯏꯔꯥꯡ ꯑꯁꯤ ꯉꯍꯥꯟꯅ ꯂꯣꯏꯁꯤꯟꯒꯦ ꯍꯥꯏꯔꯒꯗꯤ ꯍꯥꯟꯅ ꯂꯩꯔꯝꯂꯤꯕ ꯁꯦꯀ꯭ꯌꯨꯔꯤꯇꯤ ꯐꯣꯔꯁꯀꯤ ꯑꯗꯨꯒꯤ ꯁ꯭ꯇꯔꯦꯡ ꯑꯗꯨꯅ ꯑꯗꯨꯃꯛ ꯂꯣꯏꯔꯝꯕꯁꯨ ꯌꯥꯕꯅꯤ꯫ ꯀꯔꯤ ꯀꯔꯝꯕ ꯄ꯭ꯂꯥꯟꯁꯤꯡ ꯂꯩꯔꯤꯕꯒꯦ ꯍꯥꯏꯕꯁꯤꯗꯤ ꯃꯁꯥꯅ ꯆꯤꯡꯅꯕ ꯇꯥꯕꯅꯤ ꯍꯥꯏꯕꯅꯤ꯫ ꯑꯣꯖꯥ ꯀꯤꯔꯟ, ꯃꯁꯤꯒꯤ ꯃꯇꯥꯡꯗꯅꯤ 2029ꯒꯤ ꯃꯥꯔꯆ ꯐꯥꯎꯕꯗ ꯍꯥꯏꯕ ꯇꯥꯔꯦ, ꯑꯩꯈꯣꯏꯒꯤ ꯏꯟꯗꯤꯌꯥꯗꯒꯤ ꯃꯔꯨꯑꯣꯏꯅ ꯅꯣꯔꯠ ꯏꯁ ꯌꯥꯎꯔꯀꯥꯟꯗ ꯅꯣꯔꯠ ꯏꯁꯇꯒꯤ ꯑꯩꯈꯣꯏꯒꯤ ꯈꯨꯠꯂꯥꯏ ꯄꯥꯏꯕ ꯂꯥꯜ ꯍꯧꯔꯤꯕꯁꯤꯡ ꯍꯥꯏꯕ ꯇꯥꯔꯦ, ꯃꯈꯣꯏꯁꯤꯡꯁꯤ ꯂꯣꯏꯅꯃꯛ ꯂꯣꯏꯁꯤꯟꯅꯕ ꯄꯥꯟꯗꯝ ꯊꯝꯂꯤꯅ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕ ꯂꯩꯈ꯭ꯔꯕꯅꯤ꯫ ꯃꯁꯤꯒ ꯂꯤꯡꯛ ꯇꯧꯕ ꯃꯥꯜꯂꯛꯄ ꯍꯥꯏꯕ ꯇꯥꯔꯦ꯫ ꯑꯗꯨꯅ ꯍꯥꯏꯔꯤꯕ ꯁꯦꯀ꯭ꯌꯨꯔꯤꯇꯤ ꯐꯣꯔꯁꯀꯤ ꯑꯍꯦꯟꯕꯁꯤꯡ ꯏꯟꯗꯤꯌꯥꯗ ꯈ꯭ꯋꯥꯏꯗꯒꯤ ꯌꯥꯝꯕ CAPF ꯂꯩꯕ ꯁ꯭ꯇꯦꯠ ꯑꯃ ꯑꯣꯏꯍꯜꯂꯛꯄ ꯍꯥꯏꯕꯁꯤꯃꯛ ꯉꯁꯥꯏꯒꯤ 29ꯒꯤ ꯄꯥꯟꯗꯝꯗꯨ ꯐꯪꯅꯕꯒꯤꯗꯃꯛꯇ ꯍꯧꯖꯤꯛ ꯂꯩꯔꯤꯕ ꯏꯔꯥꯡ ꯑꯁꯤ, ꯃꯁꯤꯒꯤ ꯃꯤꯡꯗ ꯏꯔꯥꯡ ꯑꯁꯤ ꯁꯨꯝ ꯁꯥꯡꯊꯍꯜꯂꯒ ꯁꯦꯀ꯭ꯌꯨꯔꯤꯇꯤ ꯐꯣꯔꯁꯁꯦ ꯁꯨꯝ ꯊꯥꯔꯛꯄ ꯌꯥꯅꯕ, ꯁꯨꯝ ꯊꯝꯖꯤꯜꯂꯛꯄ ꯌꯥꯅꯕ ꯍꯣꯠꯅꯔꯤꯕ꯭ꯔꯥ ꯍꯥꯏꯕꯒꯤ ꯃꯤꯌꯥꯝꯅ ꯋꯥꯍꯪ ꯍꯪꯅꯕ ꯍꯥꯏꯕ ꯇꯥꯔꯦ꯫ ꯋꯥꯍꯪ ꯍꯪꯅꯕꯁꯤ ꯃꯁꯤ ꯏꯟꯗꯤꯌꯥ ꯂꯩꯉꯥꯛꯇ ꯗꯥꯏꯔꯦꯛ ꯑꯣꯏꯅ ꯃꯔꯥꯜ ꯁꯤꯔꯒ ꯍꯪꯕ ꯅꯠꯇ꯭ꯔꯒꯁꯨ, ꯍꯧꯖꯤꯛ ꯑꯣꯏꯔꯤꯕ ꯐꯤꯕꯝ ꯑꯁꯤꯗ ꯆꯍꯤ 3 ꯍꯦꯜꯂꯕ ꯂꯩꯉꯥꯛ, ꯏꯔꯥꯡ, ꯃꯁꯤꯗꯩꯁꯤꯗ ꯃꯅꯤꯄꯨꯔ ꯍꯥꯟꯅꯒꯤ ꯂꯩꯔꯝꯕ ꯁ꯭ꯇꯦꯠ ꯂꯩꯉꯥꯛ ꯃꯗꯨ ꯂꯣꯏꯈ꯭ꯔꯦ, ꯄ꯭ꯔꯁꯤꯗꯦꯟ ꯔꯨꯜ ꯂꯥꯛꯈ꯭ꯔꯦ꯫ ꯄ꯭ꯔꯁꯤꯗꯦꯟ ꯔꯨꯜꯒꯤ ꯃꯅꯨꯡꯒꯤ ꯂꯩꯉꯥꯛ, ꯑꯅꯧꯕ ꯂꯩꯉꯥꯛ ꯑꯃꯨꯛ ꯂꯥꯛꯄ, ꯁꯤ ꯐꯥꯎꯕꯗ ꯁꯨꯝ ꯍꯧꯖ ꯍꯧꯖ ꯁꯨꯝ ꯏꯔꯥꯡꯁꯤ ꯂꯣꯏꯍꯟꯗꯕꯤꯗ ꯊꯝꯕꯒꯤ ꯃꯑꯣꯡꯗ, ꯃꯁꯤ ꯄꯨꯝꯅꯃꯛꯁꯤ 2029ꯒꯤ ꯇꯥꯔꯒꯦꯠꯇꯨ ꯐꯪꯅꯕꯒꯤꯗꯃꯛꯇ ꯁꯨꯝ ꯀꯟꯇ꯭ꯔꯣꯜ ꯇꯧꯗꯕꯤꯗ, ꯂꯣꯏꯁꯤꯟꯗꯕꯤꯗ ꯊꯝꯃꯀꯥꯟꯗ ꯁꯦꯀ꯭ꯌꯨꯔꯤꯇꯤꯒꯤ ꯑꯍꯦꯟꯕꯁꯤꯡ ꯑꯁꯤ ꯊꯥꯖꯤꯜꯂꯛꯏꯕ꯭ꯔꯥ ꯍꯥꯏꯕ ꯃꯤꯌꯥꯝꯒꯤ ꯆꯤꯡꯅꯕꯁꯤ ꯀꯃꯥꯏꯅ ꯌꯦꯡꯕꯤ? ꯉꯁꯤꯒꯤ ꯍꯧꯖꯤꯛꯀꯤ ꯑꯦꯡꯀꯔꯅ ꯊꯝꯕꯤꯔꯤꯕ ꯋꯥꯐꯝꯗꯨꯁꯨ ꯌꯥꯝ ꯆꯨꯝꯕ ꯋꯥꯐꯝ ꯑꯃꯅꯤ꯫ ꯑꯗꯨꯒꯤ ꯃꯊꯛꯇ ꯑꯩꯅ ꯊꯝꯖꯅꯤꯡꯕ ꯄꯣꯠꯇꯤ, ꯄꯣꯂꯤꯇꯤꯀꯦꯜ ꯃꯥꯏꯂꯦꯖ ꯂꯧꯅꯕꯁꯦ ꯃꯥꯏ ꯃꯥꯒꯤ ꯃꯇꯝꯒꯤ ꯔꯨꯂꯤꯡ ꯒꯚꯔꯟꯃꯦꯟꯠꯁꯤꯡꯅ ꯃꯥꯏ ꯃꯊꯪꯒꯤ ꯒꯚꯔꯟꯃꯦꯟꯠ ꯑꯃ ꯄꯥꯏꯅ ꯍꯣꯠꯅꯕꯗ ꯊꯕꯛ ꯑꯗꯨꯝ ꯃꯌꯥꯝ ꯑꯃ ꯆꯠꯊꯗꯕ ꯅꯠꯇꯦ꯫ ꯑꯗꯨꯕꯨ ꯀꯣꯟꯁꯇꯤꯇ꯭ꯌꯨꯁꯟꯅ ꯄ꯭ꯔꯣꯚꯥꯏꯗ ꯇꯧꯕ ꯃꯇꯝꯗ ꯀꯔꯤꯒꯨꯝꯕ if misuse of the constitution or law and ꯀꯩꯅꯣꯁꯤꯡꯁꯤ, order ꯁꯤꯖꯤꯟꯅꯒꯗꯧꯕ ꯄꯣꯠꯁꯤꯡꯁꯤ ꯂꯥꯟꯅ ꯇꯧꯕ ꯇꯥꯔꯒꯗꯤ ꯃꯗꯨ ꯆꯦꯂꯦꯟꯖ ꯇꯧꯕ ꯌꯥꯏ ꯍꯥꯏꯅ ꯑꯗꯨꯝ ꯂꯩ꯫ ꯂꯩꯕ ꯇꯥꯔꯒꯁꯨ ꯃꯁꯤ ꯆꯦꯂꯦꯟꯖ ꯇꯧꯕ ꯉꯝꯅꯗꯦ꯫ ꯄꯣꯂꯤꯇꯤꯀꯦꯜ ꯄꯥꯋꯔ ꯃꯌꯥꯝ ꯁꯤꯖꯤꯟꯅꯔꯛꯄ ꯃꯇꯝꯗ ꯉꯁꯥꯏꯒꯤ ꯃꯥꯒꯤ ꯃꯁꯜ ꯄꯥꯋꯔ, ꯑꯗꯒꯤ ꯄꯣꯂꯤꯇꯤꯀꯦꯜ ꯄꯥꯋꯔ, ꯑꯗꯒꯤ any power, any form of powers ꯍꯥꯏꯇꯥꯔꯦ, ꯁꯤꯖꯤꯟꯅꯔꯛꯄꯗ ꯑꯩꯈꯣꯏꯅ ꯍꯧꯖꯤꯛ ꯆꯦꯂꯦꯟꯖ ꯇꯧꯕ ꯉꯝꯕ ꯁꯤꯇꯤꯖꯟ ꯀꯌꯥ ꯂꯩꯇꯦ ꯏꯟꯗꯤꯌꯥ ꯃꯅꯨꯡꯗ ꯍꯥꯏꯅ ꯑꯩ ꯊꯝꯅꯤꯡꯉꯦ ꯑꯍꯥꯟꯕꯗ꯫ ꯑꯗꯨꯒ ꯇꯁꯦꯡꯅ ꯍꯥꯏꯇꯥꯔꯒꯗꯤ ꯁ꯭ꯇꯤꯜ ꯃꯅꯤꯄꯨꯔꯁꯤ ꯍꯧꯖꯤꯛ ꯍꯧꯖꯤꯛ ꯂꯩꯔꯤꯕ law and order situation, then ꯄꯤꯛꯈ꯭ꯔꯕ state, ꯑꯄꯤꯛꯄ ꯁ꯭ꯇꯦꯠꯀꯤ ꯃꯅꯨꯡꯗ ꯆꯜꯂꯕ, ꯑꯗꯨꯁꯨ ꯅꯣꯔꯠ ꯏꯁꯀꯤ ꯕꯣꯔꯗꯔ ꯑꯦꯔꯤꯌꯥꯗ ꯂꯩꯕ ꯃꯅꯤꯄꯨꯔ ꯁ꯭ꯇꯦꯠꯇ ꯉꯁꯤꯗꯤ ꯈ꯭ꯋꯥꯏꯗꯒꯤ ꯏꯟꯗꯤꯌꯥꯒꯤ ꯌꯥꯝꯕ ꯑꯩꯈꯣꯏ ꯁꯦꯟꯇ꯭ꯔꯦꯜ ꯀꯩꯅꯣꯒꯤ ꯄꯨꯂꯤꯁꯀꯤ ꯐꯣꯔꯁꯦꯁꯁꯤꯡ ꯊꯝꯃꯛꯄꯁꯦ, ꯃꯁꯤꯒꯤ ꯄꯣꯠ ꯑꯃ ꯑꯣꯏꯔꯛꯏꯕ ꯄꯣꯠꯁꯦ ꯍꯧꯖꯤꯛꯀꯤ 2029ꯒꯤ ꯑꯃꯤꯠ ꯁꯥꯍꯅ ꯊꯝꯈꯤꯕ ꯄꯥꯟꯗꯝ, ꯃꯃꯥꯡꯗ 26 ꯊꯝꯃꯝꯕꯅꯦ, ꯑꯗꯣ ꯑꯃꯨꯛ ꯑꯦꯛꯁꯇꯦꯟ ꯇꯧꯊꯣꯛꯈꯤꯕꯅꯦ ꯂꯧꯋꯦ ꯑꯩꯅꯀꯣ꯫ ꯃꯗꯨꯒꯤ ꯄꯣꯠ ꯃꯥꯅ 2017ꯗꯔ, 17ꯗ ꯄꯤꯈꯤꯕ ꯃꯥꯒꯤ ꯁ꯭ꯄꯤꯆ ꯑꯃꯗꯗꯤ 2026 ꯊꯝꯃꯝꯕꯅꯤ꯫ ꯕꯠ 2026ꯀꯤ ꯃꯅꯨꯡꯁꯤꯗ ꯂꯣꯏꯁꯤꯟꯕ ꯍꯥꯏꯕꯁꯤꯗ ꯑꯩꯈꯣꯏꯅ 2023ꯒꯤ ꯃꯦ 3ꯗꯒꯤ ꯍꯧꯈ꯭ꯔꯤꯕ ꯏꯔꯥꯡꯁꯤꯒ ꯑꯗꯨꯝ ꯔꯤꯂꯦꯇꯦꯠ ꯑꯣꯏꯔꯛꯄ꯭ꯔꯥ ꯃꯅꯤꯄꯨꯔ ꯅꯝꯊꯅꯕ ꯍꯣꯠꯅꯕꯗ? Then ꯑꯩꯈꯣꯏ ꯃꯅꯤꯄꯨꯔꯒꯤ ꯂꯩꯔꯤꯕ ꯌꯦꯜꯍꯧ ꯐꯨꯔꯨꯞꯀꯤ ꯃꯅꯨꯡꯗ ꯈ꯭ꯋꯥꯏꯗꯒꯤ ꯌꯥꯝꯕꯅꯤ, ꯑꯗꯨꯒ ꯖꯦꯅꯔꯦꯜ ꯀꯦꯇꯥꯒꯣꯔꯤꯗ ꯂꯩꯕꯅꯤ, ꯑꯗꯨꯒ ꯃꯅꯤꯄꯨꯔ ꯁꯛ ꯇꯥꯛꯂꯛꯏꯕ, ꯀꯪꯂꯩꯄꯥꯛ ꯁꯛ ꯇꯥꯛꯂꯛꯏꯕ ꯄꯣꯠꯁꯤ ꯏꯟꯗꯤꯌꯟ ꯌꯨꯅꯤꯌꯟꯗ ꯃꯔꯖ ꯇꯧꯔꯒ ꯇꯤꯟꯗ꯭ꯔꯤꯉꯩ 1949ꯒꯤ ꯃꯃꯥꯡꯗ ꯄ꯭ꯔꯤꯟꯁꯂꯤ ꯁ꯭ꯇꯦꯠ ꯑꯣꯏꯅ ꯃꯅꯤꯡ ꯃꯈꯥ ꯇꯝꯕ ꯑꯃ ꯑꯣꯏꯅ ꯍꯥꯏꯒꯨꯝꯅ ꯄꯥꯜꯂꯝꯕ ꯂꯩꯕꯥꯛ ꯑꯃꯅꯤ ꯍꯥꯏꯕꯁꯤ ꯑꯃꯨꯛ ꯍꯧꯅ ꯅꯧꯅ, ꯍꯥꯏꯗꯤ ꯄ꯭ꯔꯤ ꯃꯔꯖꯔ ꯁ꯭ꯇꯦꯇꯁꯇꯨ ꯐꯪꯅꯕ ꯁꯣꯚꯔꯦꯟ ꯁ꯭ꯇꯦꯠ ꯑꯃ ꯇꯥꯟꯕ, ꯑꯗꯨꯒꯨꯝꯕ ꯂꯥꯜꯍꯧ ꯂꯨꯞ ꯃꯌꯥꯝ ꯑꯃ, ꯑꯗꯨꯒ ꯃꯃꯥ ꯂꯩꯕꯥꯛ ꯃꯔꯝꯗꯝ ꯅꯨꯡꯁꯤꯕ ꯃꯌꯥꯝ ꯑꯃ ꯂꯩ ꯍꯥꯏꯕꯁꯦ ꯌꯥꯝꯅ ꯃꯌꯦꯛ ꯁꯦꯡꯅ ꯈꯪꯉꯤ ꯏꯟꯗꯤꯌꯥ ꯒꯣꯔꯃꯦꯟꯅ꯫ ꯑꯗꯨꯅ ꯃꯁꯤ ꯋꯥꯔꯤ ꯁꯥꯟꯅꯁꯤꯁꯨ ꯌꯥꯗꯕ, ꯁꯔꯦꯟꯗꯔ ꯄꯦꯀꯦꯖ ꯄꯣꯂꯤꯁꯤ ꯃꯌꯥꯝ ꯄꯤꯔꯒꯁꯨ ꯊꯣꯛꯂꯛꯎ ꯌꯥꯗꯕ, ꯐꯦꯛ ꯑꯦꯟꯀꯥꯎꯟꯇꯔ, ꯐꯦꯛ ꯑꯦꯔꯦꯁ ꯃꯌꯥꯝ ꯑꯃ, ꯀꯥꯎꯟꯇꯔ ꯏꯟꯁꯔꯖꯦꯟꯁꯤ ꯑꯣꯄꯔꯦꯁꯟ ꯃꯌꯥꯝ ꯑꯃ under Armed Forces Special Power Actꯀꯤ ꯃꯔꯨꯝꯗ ꯇꯣꯉꯥꯟ ꯇꯣꯉꯥꯟꯕ ꯑꯥꯔꯃꯤ ꯑꯦꯛꯀꯤ ꯑꯥꯔꯃꯤ ꯔꯨꯜꯒꯤ ꯃꯅꯨꯡꯗ ꯌꯥꯎꯕ ꯃꯌꯥꯝꯁꯤꯅ ꯇꯧꯕꯗ ꯑꯣꯏꯈꯤꯗꯕ ꯄꯣꯠ, ꯉꯁꯥꯏ ꯃꯔꯨꯞꯅ ꯅꯣꯟ ꯊꯝꯈꯤꯕ ꯑꯗꯨꯃꯥꯏꯅꯀꯣ ꯂꯩꯈꯤꯕꯁꯦ ꯑꯣꯏꯔꯛꯇꯕꯁꯤꯗ, ꯇꯁꯦꯡꯅ ꯍꯥꯏꯔꯒꯗꯤ ꯍꯧꯖꯤꯛꯀꯤ ꯄꯥꯟꯗꯝꯗ ꯊꯨꯡꯅꯕ ꯍꯣꯠꯅꯔꯛꯄ, ꯄ꯭ꯂꯁ ꯃꯈꯣꯏꯒꯤ ꯍꯧꯖꯤꯛ ꯂꯩꯔꯤꯕ ꯑꯩꯈꯣꯏꯒꯤ, ꯃꯁꯤ ꯑꯩꯈꯣꯏꯅ ꯁꯤ ꯍꯥꯏꯗꯤ ꯍꯥꯏꯅꯤꯡꯗꯕꯅꯤ, ꯄꯣꯂꯤꯇꯤꯁꯤꯌꯟꯃꯛ ꯅꯠꯇꯕꯅꯤꯅ, BJPꯒꯤ ꯂꯩꯔꯤꯕ ꯂꯩꯉꯥꯛꯁꯤ ꯑꯗꯨꯝ ꯃꯊꯪ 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 ꯍꯧꯖꯤꯛ 2014 ꯑꯗꯨꯋꯥꯏꯗꯒꯤ ꯃꯣꯏꯅ ꯃꯦꯞ ꯑꯃꯈꯛ ꯅꯍꯥꯟ ꯑꯩꯅ ꯎꯈꯤꯑꯕ, ꯃꯊꯪ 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 ꯑꯦꯛꯁꯄꯥꯟ ꯇꯧꯈ꯭ꯔ ꯃꯥꯏ ꯄꯥꯔꯁꯦꯟꯇꯦꯖꯁꯤ 22 ꯑꯗꯨꯋꯥꯏꯗ ꯂꯩꯔꯝꯕꯗꯨꯅ ꯄꯥꯔꯁꯦꯟꯗꯨ ꯍꯧꯖꯤꯛ ꯌꯧꯅ ꯋꯥꯡꯈꯠꯈꯤꯕ ꯄꯣꯠꯁꯦ ꯑꯗꯨꯝ ꯂꯥꯛꯄꯗ ꯊꯥꯖ ꯊꯥꯖꯗꯕ ꯃꯐꯝꯁꯤꯡ ꯗꯣꯃꯤꯅꯦꯠ ꯇꯧꯔ ꯂꯥꯛꯄ, then one ꯀꯩꯅꯣꯗ, colour, one nation, one flag, one, ꯑꯗꯨ ꯃꯣꯏꯒꯤ ꯑꯃꯈꯛꯇꯪ ꯑꯣꯏꯕ ꯄꯣꯠ ꯑꯃ, ꯋꯥꯟ ꯏꯂꯦꯛꯁꯟ ꯀꯥꯏꯅ ꯇꯧꯕ ꯄꯣꯠꯁꯦ, ꯃꯁꯤꯒꯤ ꯄꯥꯟꯗꯝꯁꯨ ꯑꯗꯨꯝ ꯌꯥꯎꯕ꯭ꯔꯥ ꯃꯅꯨꯡꯁꯤꯗ ꯍꯥꯏꯕ ꯄꯣꯠ ꯑꯃ ꯂꯩ꯫ ꯑꯗꯨꯕꯨ ꯁ꯭ꯇꯤꯜ ꯃꯅꯤꯄꯨꯔꯗꯤ ꯑꯩꯈꯣꯏꯅ 2023ꯒꯤ ꯃꯦ 3ꯗꯒꯤ ꯇꯧꯈꯤꯕ ꯄꯣꯠꯇꯨꯅ ꯑꯩꯈꯣꯏ ꯄ꯭ꯔꯁꯤꯗꯦꯟꯠ ꯔꯨꯜꯁꯨ ꯃꯥꯌꯣꯛꯅꯔꯨ ꯇꯥꯔꯒꯁꯨ, ꯑꯩꯈꯣꯏꯅ ꯄ꯭ꯔꯁꯤꯗꯦꯟꯠ ꯔꯨꯜ ꯊꯝꯗ꯭ꯔꯤꯉꯩ ꯃꯃꯥꯡꯗ ꯃꯥꯒꯤ ꯀꯟꯖꯪꯁꯅꯦꯜ ꯄꯦꯔꯤꯌꯗ ꯑꯣꯏꯅ ꯊꯝꯕ ꯑꯥꯔꯇꯤꯀꯜ 355ꯁꯦ ꯁ꯭ꯇꯤꯜ ꯏꯝꯄꯣꯁ ꯇꯧꯔꯒ ꯂꯩꯔꯤ ꯍꯥꯏꯕꯁꯦ ꯑꯩꯈꯣꯏꯅ ꯌꯥꯖꯒꯗꯕꯅꯦꯕ꯫ ꯑꯗꯨ ꯂꯩꯕꯗꯨꯅꯕꯨ ꯍꯧꯖꯤꯛ ꯑꯩꯈꯣꯏꯅ ꯇꯁꯦꯡꯅ ꯍꯥꯏꯔꯒꯗꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯗꯥꯏꯔꯦꯛ ꯑꯥꯔꯃꯤꯁꯤꯡ ꯑꯗꯨꯒ ꯁꯦꯟꯇ꯭ꯔꯦꯜ ꯄꯦꯔꯥꯃꯤꯂꯤꯇꯔꯤ ꯐꯣꯔꯁꯦꯁꯁꯤꯡ ꯑꯗꯨ ꯃꯌꯥꯝꯗꯣ ꯁ꯭ꯇꯦꯠ ꯐꯣꯔꯁꯦꯁꯀꯤ ꯄꯥꯋꯔꯁꯤ ꯂꯧꯊꯣꯛꯑꯒ ꯀꯥꯟꯁꯤꯜꯂꯒ ꯊꯥꯖꯤꯜꯂꯛꯄ ꯌꯥꯏ ꯍꯥꯏꯅ ꯑꯥꯔꯇꯤꯀꯜ 355ꯇ ꯌꯥꯎꯔꯤꯕ꯫ ꯃꯔꯝꯗꯤ under Article 355, Union can give binding direction to a state on how to maintain law and order and run the administration ꯍꯥꯏꯅ, Centre can issue direction to the state government ꯍꯥꯏꯅ ꯑꯥꯔꯇꯤꯀꯜ 355ꯀꯤ ꯃꯅꯨꯡꯗ ꯑꯃ ꯌꯥꯎꯋꯦꯕ꯫ ꯁꯤꯒꯤ ꯃꯅꯨꯡꯗꯨꯗ ꯃꯥꯒꯤ ꯁꯦꯀ꯭ꯌꯨꯔꯤꯇꯤ ꯑꯦꯟ ꯑꯦꯗꯃꯤꯅꯤꯁꯇ꯭ꯔꯦꯇꯤꯚ ꯐꯥꯏꯅꯥꯟꯁꯤꯌꯦꯜ ꯄꯔꯄꯁꯇ ꯀꯔꯤ ꯀꯔꯤ ꯍꯥꯞꯄ ꯌꯥꯏ, ꯕ꯭ꯌꯨꯔꯣꯀ꯭ꯔꯦꯠ ꯑꯣꯐꯤꯁꯔꯁꯤꯡ, ꯑꯦꯗꯚꯥꯏꯖꯔꯁꯤꯡ ꯍꯥꯞꯄ ꯌꯥꯏ ꯍꯥꯏꯕꯗ ꯁꯦꯀ꯭ꯌꯨꯔꯤꯇꯤ ꯑꯦꯗꯚꯥꯏꯖꯔꯁꯤ ꯑꯩꯈꯣꯏ ꯑꯣꯏꯗꯦ, ꯑꯗꯨꯝ ꯍꯥꯞꯄꯤꯑꯕꯀꯣ꯫ Then under article 355ꯗ ꯉꯁꯥꯏꯅ ꯍꯥꯏꯕꯗꯣ, Union to protect a state but no emergency declare, Article 355 is equal to big brother duty ꯀꯥꯏꯅ ꯍꯥꯏ ꯑꯩꯈꯣꯏꯅ ꯑꯅꯧꯕ ꯊꯦꯡꯅꯕꯗꯀꯣ꯫ ꯁꯨꯃꯥꯏꯅ ꯊꯦꯡꯅꯕ ꯄꯣꯠ꯫ ꯑꯗꯨꯅ ꯌꯨꯅꯤꯌꯟ ꯀꯦꯟ ꯗꯤꯄ꯭ꯂꯣꯏ ꯉꯁꯥꯏꯒꯤ Central Armed Police Force plus Army, ꯑꯗꯨꯒꯤꯗꯣ ꯀꯅꯥ ꯀꯅꯥꯅꯣ ꯍꯥꯏ ꯀꯥꯟꯗ CRPF, ITBP, Indo-Tibetan Border Police Force, SSB, Assam Rifle, Army without state consent if needed ꯍꯥꯏꯕꯅꯦꯕ꯫ ꯍꯧꯖꯤꯛ ꯀꯔꯤꯒꯤꯅꯣ ꯁꯤ without state consent if needed ꯍꯥꯏꯅ ꯍꯥꯏꯔꯛꯏꯁꯦ? ꯑꯩꯈꯣꯏꯅ ꯍꯥꯏ ꯀꯥꯟꯗ ꯃꯣꯏꯅ ꯍꯥꯏꯔꯝꯕ ꯄꯣꯠꯇꯨ ꯃꯗꯨꯒꯤ ꯐꯣꯂꯣ ꯇꯧꯔꯛꯏꯁꯦ ꯍꯥꯏ ꯀꯥꯟꯗ ꯉꯁꯥꯏ ꯃꯔꯨꯞꯅ ꯑꯗꯨꯝ ꯄꯟꯕꯤꯈ꯭ꯔꯦ꯫ ꯍꯧꯖꯤꯛ ꯀꯣꯕ꯭ꯔꯥꯁꯤ ꯑꯩꯈꯣꯏꯅ ꯉꯁꯥꯏ ꯀꯃꯥꯟꯗꯣ ꯕꯦꯇꯥꯂꯤꯌꯟ ꯐꯣꯔ ꯀꯩꯅꯣ ꯔꯤꯖꯣꯂꯨꯠ ꯑꯦꯛꯁꯟ, ꯃꯈꯣꯏꯒꯤ ꯆꯇꯤꯁꯒꯔꯗ, ꯖꯔꯈꯟꯗ, ꯑꯗꯒꯤ ꯃꯥꯋꯤꯁꯀꯤ ꯅꯦꯛꯁꯂꯥꯏꯠ ꯃꯨꯚꯃꯦꯟꯠꯀꯤ ꯁꯦꯟꯇ꯭ꯔꯦꯜ ꯏꯟꯗꯤꯌꯟꯒꯤ ꯄꯣꯠꯇ 90,000 ꯁ꯭ꯀ꯭ꯋꯥꯔ ꯀꯤꯂꯣꯃꯤꯇꯔ ꯐꯖꯅ ꯅꯩꯈꯥꯏꯒꯦ ꯉꯝꯈꯤꯕ ꯄꯣꯠꯅꯤ꯫ ꯃꯣꯏꯗꯤ ꯖꯪꯒꯜ ꯋꯥꯔꯐꯤꯌꯔꯒꯤ ꯋꯦꯜ ꯇ꯭ꯔꯦꯟ, CRPFꯀꯤ ꯃꯈꯥꯗ CRPFꯀꯤ ꯁ꯭ꯄꯦꯁꯦꯜ ꯀꯃꯥꯟꯗꯣ ꯑꯣꯏꯅ 2008-9ꯗ ꯂꯤꯡꯈꯠꯈ꯭ꯔꯒ ꯃꯣꯏꯅ ꯇꯧꯈꯤꯕ ꯄꯥꯟꯗꯝ ꯃꯌꯥꯝ ꯐꯪꯉꯦ ꯍꯥꯏ꯫ ꯃꯗꯨꯅ ꯑꯩꯈꯣꯏ ꯕꯦꯇꯥꯂꯤꯌꯟ ꯑꯅꯤ ꯊꯥꯖꯤꯜꯂꯛꯄ ꯍꯥꯏꯕꯁꯦ ꯑꯩꯈꯣꯏ ꯇꯁꯦꯡꯅ ꯍꯥꯏꯔꯒꯗꯤ 2000 ꯀꯃꯥꯟꯗꯣꯁꯅꯦꯕ ꯃꯣꯏꯅ ꯊꯥꯖꯤꯜꯂꯛꯏꯁꯦ꯫ ꯑꯗꯨꯕꯨ ꯑꯩꯅ ꯇꯥꯖꯕ ꯃꯇꯝꯗ ꯃꯁꯤ ꯊꯥꯖꯤꯜꯂꯛꯑꯒꯁꯨ ꯌꯥꯝꯅ ꯉꯛꯏꯁꯦ, ꯍꯧꯖꯤꯛ ꯃꯈꯣꯏꯗ ꯇ꯭ꯔꯦꯅꯤꯡ ꯑꯃꯈꯛ 3 ꯋꯤꯛ ꯄ꯭ꯔꯤ ꯏꯟꯗꯛꯁꯟ ꯇ꯭ꯔꯦꯅꯤꯡ ꯇꯧꯏ, ꯑꯗꯒꯤ ꯏꯚꯟ 1 ꯋꯤꯛ ꯐꯦꯃꯤꯂꯥꯏꯖꯦꯁꯟ ꯃꯥꯒꯤ ꯇ꯭ꯔꯦꯅꯤꯡ ꯇꯧꯏ꯫ ꯃꯗꯨ ꯅꯨꯄꯤ ꯅꯨꯄꯥ ꯉꯁꯥꯏ ꯍꯥꯏꯈꯤꯕ ꯄꯣꯠꯇꯣ ꯂꯣꯏ ꯇꯧꯏ ꯍꯥꯏꯁꯦ ꯀꯔꯤꯒꯤꯅꯣ? ꯑꯍꯥꯟꯕꯗ ꯑꯩꯗꯤ ꯃꯁꯤ ꯆꯤꯡꯗ ꯍꯥꯟꯅ ꯂꯣꯏ ꯊꯥꯖꯤꯟꯒꯗꯧ ꯃꯥꯟꯗꯦ, ꯚꯦꯂꯤꯒꯤ ꯖꯒꯥꯁꯦ ꯂꯣꯏꯅ ꯑꯣꯠꯈꯥꯏꯔꯛꯀꯗꯧ ꯃꯥꯜꯂꯦ ꯍꯥꯟꯅ꯫ ꯍꯧꯖꯤꯛ ꯂꯩꯔꯤꯕ ꯃꯣꯏꯒꯤ ꯇ꯭ꯔꯦꯅꯤꯡꯁꯦ ꯂꯣꯏꯔꯦꯅ ꯇꯥꯀꯥꯟꯗ, ꯏꯚꯟ ꯅꯍꯥꯟ ꯎꯈ꯭ꯔꯨꯜꯗ ꯑꯦꯇꯦꯛ ꯇꯧꯕ ꯃꯇꯨꯡꯗ ꯃꯣꯏ SOP ꯑꯅꯧꯕ ꯍꯦꯛꯇ ꯁꯦꯝꯕ ꯌꯥꯏ, ꯁꯦꯟꯇꯔꯅ ꯍꯥꯏꯕꯗꯣ ꯑꯗꯨꯝ ꯁꯦꯝꯃꯦꯕ ꯍꯧꯖꯤꯛꯁꯦ꯫ ꯑꯥꯔꯇꯤꯀꯜ 355 ꯂꯩꯕ ꯇꯥꯔꯒꯗꯤ ꯁꯦꯟꯇꯔꯅ ꯃꯥꯒꯤ ꯁꯦꯝꯅꯤꯡꯕ SOPꯗꯣ as and when required necessary ꯁꯦꯝꯕ ꯌꯥꯏ ꯍꯥꯏꯕ ꯁꯦꯝꯃꯛꯄ ꯃꯇꯝꯗ ꯑꯥꯔꯃꯔ ꯚꯦꯍꯤꯀꯜ ꯅꯠꯇ꯭ꯔ ꯁꯤꯖꯤꯟꯅꯕ ꯌꯥꯔꯣꯏ ꯍꯥꯏꯕ ꯄꯣꯠ ꯁꯤꯖꯤꯟꯅꯔꯤꯕ꯫ ꯄ꯭ꯔꯖꯥ ꯃꯌꯥꯝ ꯃꯩ ꯊꯥꯕ, ꯌꯨꯝ ꯃꯩ ꯊꯥꯕ, ꯍꯟꯖꯟꯕ ꯉꯝꯗ꯭ꯔꯦꯅ ꯀꯞꯄ ꯈꯣꯠꯄ, ꯍꯟꯖꯟ ꯊꯥꯖꯗ꯭ꯔꯦꯅ ꯉꯁꯤ ꯈꯕꯔ ꯍꯦꯗꯤꯡ ꯀꯥꯔꯗ ꯉꯁꯤꯃꯛꯁꯨ ꯂꯣꯏ ꯃꯌꯥꯝ ꯌꯥꯎꯏꯅꯀꯣ꯫ ꯁꯤꯒꯤ ꯃꯌꯥꯝꯁꯤꯒꯤ ꯄꯣꯠꯁꯤꯗꯤ ꯏꯇꯥ ꯇꯥꯗꯅ ꯉꯁꯥꯏꯒꯤ ꯑꯣꯟꯂꯤ ꯇꯥꯔꯒꯦꯠ ꯑꯃꯈꯛꯇ ꯀꯔꯤꯅꯣ ꯍꯥꯏ ꯀꯥꯟꯗ ꯂꯥꯜꯍꯧꯕ ꯂꯩꯔꯤꯕꯁꯤꯡꯁꯦ ꯂꯣꯏꯅꯃꯛ ꯅꯝꯊꯒꯗꯕꯅꯤ, ꯂꯣꯏꯁꯤꯟꯒꯗꯕꯅꯤ ꯍꯥꯏꯕ ꯄꯥꯟꯗꯝꯗ ꯊꯝꯃꯦ ꯍꯥꯏꯕꯗꯤ ꯅꯍꯥꯟ ꯑꯩꯈꯣꯏꯒꯤ DIGꯔ IGꯔ ꯑꯃꯒꯤ ꯚꯥꯏꯔꯦꯜ ꯑꯣꯏꯕ ꯍꯧꯖꯤꯛ ꯚꯤꯗꯤꯑꯣ ꯃꯇꯦꯛ ꯑꯃꯗ ꯅꯈꯣꯏꯗ ꯄꯤꯔꯕ ꯅꯣꯡꯃꯩ ꯃꯔꯨ, ꯅꯈꯣꯏꯗ ꯄꯤꯔꯕ ꯅꯣꯡꯃꯩꯗꯣ ꯀꯩꯅꯣ ꯂꯦꯝꯅ ꯄꯤꯕ ꯅꯠꯇꯦ, ꯑꯦꯁ ꯑꯦꯟ when ꯅꯣꯡꯃꯩ ꯄꯥꯏꯔꯒ ꯆꯠꯄ ꯈꯣꯠꯄꯗ ꯑꯗꯨꯝ ꯀꯥꯞꯄ ꯌꯥꯔꯦꯅ ꯄꯤꯔꯕꯅꯤ, ꯃꯗꯨ ꯊꯣꯛꯂꯛꯄ ꯈꯨꯗꯤꯡꯃꯛ ꯑꯩꯅ ꯊꯦꯡꯅꯅꯤ ꯀꯥꯏꯅ ꯍꯥꯏꯕ ꯄꯣꯠ ꯑꯃꯈꯛ ꯑꯩꯈꯣꯏꯅ ꯎꯒꯦꯕꯀꯣ꯫ ꯁꯤꯒꯤ ꯄꯣꯠꯁꯤ ꯂꯩꯔꯕꯅꯤꯅ ꯑꯩꯈꯣꯏꯗꯤ ꯀꯣꯕ꯭ꯔꯥꯗꯨꯗ ꯑꯩꯈꯣꯏꯅ ꯃꯗꯨ ꯍꯤꯜ ꯅꯠꯇꯦ, ꯍꯧꯖꯤꯛ ꯚꯦꯂꯤꯗ ꯇꯧꯔꯛꯄ ꯌꯥꯏ ꯍꯥꯏꯕꯁꯤ ꯑꯩꯈꯣꯏꯅ ꯎꯕꯅꯤ꯫ ꯑꯗꯨꯅ ꯍꯧꯖꯤꯛ ꯁꯤꯒꯤ ꯃꯅꯨꯡꯒꯤ ꯄꯥꯟꯗꯝ ꯃꯅꯨꯡꯁꯤꯗ ꯀꯩꯗꯧꯒꯦ ꯍꯥꯏ ꯀꯥꯟꯗ ꯑꯩꯈꯣꯏꯒꯤ ꯐꯨꯔꯨꯞꯁꯤ ꯏꯟꯈꯠꯂꯛꯄ ꯇꯥꯔꯒꯗꯤ ꯃꯁꯤ ꯑꯗꯨꯝ ꯌꯥꯝꯅ ꯗꯣꯃꯤꯅꯦꯠ ꯇꯧꯔꯛꯄ ꯌꯥꯕꯒꯤ ꯄꯣꯠ ꯑꯃꯈꯛꯇ ꯎꯕ꯭ꯔꯥ, ꯅꯠꯇ꯭ꯔꯒ ꯑꯩꯈꯣꯏꯒꯤ ꯁꯣꯚꯔꯦꯟ ꯁ꯭ꯇꯦꯠ ꯇꯥꯟꯕꯁꯤꯗ ꯇꯁꯦꯡꯅ ꯍꯥꯏꯔꯒꯗꯤ ꯂꯥꯜꯍꯧꯕꯁꯤꯡꯁꯤꯒ ꯇꯁꯦꯡꯅ ꯒꯚꯔꯟꯃꯦꯟꯠꯀꯤ ꯊꯕꯛ ꯇꯧꯔꯤꯕ, ꯍꯥꯏꯕꯗꯤ ꯃꯔꯨꯑꯣꯏꯅ ꯑꯥꯔꯝ ꯐꯣꯔꯁꯦꯁꯁꯤꯡꯗ ꯂꯩꯔꯤꯕ ꯀꯥꯡꯕꯨꯁꯤꯡꯁꯤꯒ ꯁꯝꯅꯩ ꯍꯥꯏꯕꯒꯤ ꯄꯣꯠ ꯔꯤꯄꯣꯔꯠꯁꯤꯡ ꯂꯩꯕ꯭ꯔꯥ? ꯍꯥꯏꯕꯗꯤ ꯍꯧꯖꯤꯛ ꯑꯩꯈꯣꯏꯅ ꯃꯥꯏꯈꯨꯝ ꯀꯨꯀꯤꯒꯤ ꯎꯞꯄꯤꯕ ꯀꯥꯡꯕꯨꯁꯤꯡ, ꯀꯨꯀꯤ ꯂꯣꯏꯅꯃꯛꯇ ꯍꯥꯏꯕꯗꯤ ꯀꯨꯀꯤꯒꯤ ꯃꯥꯏꯈꯨꯝ ꯎꯞꯄ ꯀꯥꯟꯗ ꯊꯕꯛ ꯇꯧꯔꯤꯕꯁꯤꯡ, ꯃꯤꯅꯤꯁꯇ꯭ꯔꯤ ꯑꯣꯐ ꯍꯣꯝꯗ ꯈꯪꯗꯦ, ꯑꯦꯅꯤ ꯖꯒꯥꯗ ꯑꯆꯧ ꯑꯁꯥꯡ ꯃꯌꯥꯝ ꯑꯃ ꯂꯩꯕꯅꯤꯅ, ꯃꯗꯨꯒꯤ ꯄꯣꯠ ꯇꯝꯁꯤꯟꯕ꯭ꯔꯥ? ꯃꯩꯇꯩꯒꯤ ꯂꯩꯔꯤꯕ CRPFꯇ ꯂꯩꯔꯤꯕ ꯃꯌꯥꯝ ꯑꯃ, ꯑꯆꯧꯕ ꯑꯣꯐꯤꯁꯥꯔ ꯃꯌꯥꯝ ꯃꯅꯤꯄꯨꯔ ꯇꯥꯔꯤꯕꯁꯤꯡꯁꯦ ꯇꯞꯅ ꯇꯞꯅ ꯇ꯭ꯔꯥꯟꯁꯐꯔ ꯊꯥꯗꯣꯛꯄꯒꯤ ꯄꯣꯠ ꯃꯌꯥꯝ ꯑꯃ ꯂꯩ ꯍꯥꯏꯅ ꯍꯧꯖꯤꯛ ꯐꯪꯉꯤ ꯄꯥꯎ ꯑꯃꯈꯛꯀꯣ꯫ ꯑꯩꯈꯣꯏꯅꯁꯨ ꯋꯥ ꯉꯥꯡ ꯁꯨꯝ ꯇꯧꯀꯥꯟ, ꯊꯤꯖꯤꯟ ꯀꯥꯟꯗ, ꯄꯨꯡꯉꯥꯡ ꯉꯥꯡꯕꯁꯨ ꯌꯥꯗꯕꯅꯤꯅ ꯇꯧꯀꯥꯟ ꯑꯗꯨꯝꯕ ꯐꯪꯉꯤ꯫ ꯈꯔ ꯂꯩꯔꯤꯁꯤꯁꯨ ꯑꯗꯨꯝ ꯊꯥꯗꯣꯛꯈꯤꯕ ꯌꯥꯏ ꯍꯥꯏꯅ ꯍꯧꯖꯤꯛ ꯇꯥꯏ꯫ ꯑꯗꯨ ꯊꯥꯗꯣꯛꯈꯤꯕ ꯇꯥꯔꯒꯗꯤ ꯑꯩꯈꯣꯏꯅ ꯃꯄꯥꯟꯒꯤ ꯃꯌꯥꯝ ꯂꯥꯛꯑꯒꯗꯤ ꯋꯥ ꯉꯥꯡꯅꯕ ꯐꯥꯎꯅꯈꯤꯕ ꯌꯥꯏ, ꯐꯥꯎꯅꯗꯕ ꯌꯥꯏ, ꯑꯗꯨꯒ ꯏꯟꯇꯔꯄ꯭ꯔꯤꯠ ꯇꯧꯅꯕ ꯋꯥꯍꯩ ꯉꯥꯡꯅꯕ ꯃꯅꯤꯄꯨꯔ ꯄꯨꯂꯤꯁꯇꯨꯅ ꯑꯦꯁꯤꯁ ꯇꯧꯔꯛꯄꯗꯤ ꯌꯥꯏ꯫ ꯑꯗꯨ ꯃꯅꯤꯄꯨꯔ ꯄꯨꯂꯤꯁꯇꯤ ꯑꯗꯨꯋꯥꯏꯗ ꯌꯥꯎꯍꯟꯗꯕꯒꯤ ꯄꯣꯠ ꯑꯃꯈꯛ ꯂꯥꯛꯑꯅꯦꯕ꯫ ꯀꯣꯔꯕꯥ ꯊꯥꯖꯤꯜꯂꯛꯏꯁꯦ ꯋꯥꯏ ꯀꯔꯤꯒꯤꯅꯣ ꯍꯥꯏ ꯀꯥꯟꯗ ꯃꯈꯣꯏꯗꯨꯗꯤ ꯔꯦꯁꯇꯣꯔ ꯄꯤꯁ ꯇꯧꯅꯕ, ꯑꯗꯒꯤ ꯄ꯭ꯔꯤꯚꯦꯟ ꯃꯣꯔ ꯀꯤꯂꯤꯡꯁ, ꯑꯩꯈꯣꯏ ꯍꯥꯠꯅꯕ ꯃꯗꯨ ꯅꯝꯊꯅꯕ, ꯑꯗꯒꯤ ꯑꯩꯈꯣꯏꯅ recovery of illegal looted weapons ꯃꯌꯥꯝ ꯂꯧꯈꯠꯅꯕ ꯍꯥꯏꯕ ꯄꯣꯠꯇꯨꯗ ꯆꯤꯡꯗꯗꯤ ꯏꯂꯤꯒꯦꯜ ꯂꯨꯇꯦꯠ ꯋꯦꯄꯟꯁ ꯑꯝꯇ ꯂꯩꯇꯕ꯭ꯔꯥ ꯍꯥꯏꯕꯒꯤ ꯀꯣꯏꯁꯟ ꯑꯃꯈꯛ ꯍꯧꯖꯤꯛ ꯂꯥꯛꯀꯅꯦꯕꯀꯣ꯫ Then ꯑꯩꯈꯣꯏꯅ ꯆꯨꯔꯆꯥꯟꯄꯨꯔꯒ ꯇꯧꯈꯤꯕꯗ ꯁ꯭ꯇꯦꯠ ꯑꯦꯗꯃꯤꯅꯤꯁꯇ꯭ꯔꯦꯁꯟꯗꯨꯒ ꯃꯗꯨꯒꯤ ꯃꯌꯥꯝꯗꯨꯒꯤ ꯍꯤꯜ ꯑꯃꯗꯤ ꯚꯦꯂꯤꯒꯤ ꯃꯔꯛꯇ ꯄꯤꯁ ꯄꯨꯔꯛꯅꯕꯅꯤ, ꯑꯗꯒꯤ ꯍꯦꯟꯅ ꯍꯥꯟꯅ ꯁꯨꯅꯕ ꯃꯗꯨꯒꯤ ꯅꯝꯊꯔꯛꯅꯕꯅꯤ ꯍꯥꯏꯕ ꯄꯣꯠꯇꯣ ꯍꯥꯏꯕ ꯃꯊꯛꯇ, ꯋꯥꯏꯜ ꯁ꯭ꯇꯦꯠ ꯑꯦꯗꯃꯤꯅꯤꯁꯇ꯭ꯔꯦꯁꯟ ꯑꯃꯗꯤ ꯁꯦꯟꯇꯔꯅ ꯐꯣꯔ ꯑꯦ ꯂꯣꯡꯒꯔ ꯇꯥꯔꯝ ꯁꯣꯂꯨꯁꯟ ꯑꯃꯈꯛꯀꯤ ꯊꯕꯛ ꯇꯧꯔꯤꯉꯩꯗ ꯃꯈꯣꯏꯅ ꯑꯗꯨ ꯄꯨꯔꯛꯅꯕꯅꯤ ꯀꯣꯔꯕꯥ ꯊꯥꯖꯤꯜꯂꯛꯏꯁꯦ ꯍꯥꯏꯔꯕꯅꯤꯅ, ꯃꯗꯨꯒꯤ ꯄꯣꯠꯇꯨꯅ ꯀꯣꯔꯕꯥꯗꯨꯅ ꯇꯤꯝꯗꯨꯅ ꯃꯅꯨꯡꯗꯨꯗ ꯑꯩꯈꯣꯏꯒꯤ ꯁ꯭ꯇꯦꯠꯁꯤꯗ ꯉꯁꯥꯏꯒꯤ ꯑꯍꯥꯟꯕꯗ ꯑꯩꯈꯣꯏ ꯃꯤ ꯈ꯭ꯋꯥꯏꯗꯒꯤ ꯌꯥꯝꯅ ꯄꯣꯄꯨꯂꯦꯁꯟ ꯃꯁꯤꯡ ꯌꯥꯝꯕ ꯖꯒꯥ ꯌꯥꯝꯗ꯭ꯔꯒꯁꯨ ꯑꯩꯈꯣꯏꯒꯤ ꯖꯣꯒ꯭ꯔꯥꯐꯤꯀꯦꯜ ꯑꯦꯔꯤꯌꯥꯗꯣ ꯍꯣꯠꯇꯣꯛꯑꯒꯗꯤ 100ꯇ 6, 7 ꯐꯥꯗꯕ ꯖꯒꯥꯁꯤꯗ ꯌꯥꯝꯅ ꯀꯟꯖꯦꯁꯇꯦꯠ ꯑꯣꯏꯅ ꯇꯥꯔꯤꯗꯅꯀꯣ꯫ ꯑꯩꯈꯣꯏꯒꯤ ꯚꯦꯂꯤꯒꯤ ꯖꯒꯥ, ꯑꯩꯈꯣꯏꯅ ꯚꯦꯂꯤ ꯚꯦꯂꯤ ꯍꯥꯏꯔꯤꯕ ꯖꯒꯥ, ꯁꯤꯒꯤ ꯖꯒꯥꯁꯦ ꯃꯁ꯭ꯋꯥꯏꯁꯤꯗꯒꯤ ꯍꯥꯟꯅ ꯂꯣꯏꯅ ꯁꯤꯠꯇꯣꯛꯑꯒ ꯃꯁꯤ ꯆꯤꯡꯗ ꯆꯠꯈꯤꯕꯒꯤ ꯄꯣꯠ ꯑꯃ ꯑꯣꯏꯔꯛꯀꯗ꯭ꯔꯥ ꯍꯥꯏꯕꯒꯤ ꯌꯥꯝ ꯊꯥꯖꯕ ꯌꯥꯕ ꯄꯥꯎ ꯑꯃꯈꯛ ꯑꯗꯨꯃꯥꯏꯅ ꯐꯪꯉꯤ꯫ ꯑꯗꯨꯅ ꯃꯈꯣꯏꯒꯤꯗ ꯑꯩꯈꯣꯏꯅ, ꯃꯣꯏꯅ ꯀꯣꯕ꯭ꯔꯥꯅ ꯇꯧꯈꯤꯕ ꯄꯣꯠ ꯃꯌꯥꯝ, ꯑꯇꯣꯞꯄ ꯖꯔꯈꯟꯒꯤ ꯃꯥꯋꯤꯁꯀꯤ ꯀꯩꯀꯥꯒꯤ ꯁꯠꯇꯤꯁꯒꯔ ꯇꯧꯈꯤꯕꯗꯗꯤ ꯑꯦꯔꯤꯌꯥ ꯗꯣꯃꯤꯅꯦꯁꯟ, ꯕꯪꯀꯔ ꯊꯨꯒꯥꯏꯕ, ꯑꯗꯨꯗꯣ ꯌꯥꯝ ꯍꯥꯏꯌꯦꯕ꯫ ꯑꯩꯈꯣꯏ ꯁ꯭ꯋꯥꯏꯗ ꯈꯔ ꯇꯧꯔꯝꯃꯤ, ꯇꯥꯈꯤꯗ꯭ꯔꯦ꯫ ꯂꯣ ꯑꯦꯟ ꯑꯣꯔꯗꯔꯒ ꯃꯣꯏ ꯀ꯭ꯔꯥꯎꯗ ꯀꯟꯇ꯭ꯔꯣꯜ ꯑꯗꯨꯝꯕ ꯃꯌꯥꯝ ꯇꯧꯕꯗ ꯑꯩꯈꯣꯏ ꯀꯩꯁꯨ ꯁ꯭ꯋꯥꯏꯗ ꯀ꯭ꯔꯥꯎꯗ ꯀꯟꯇ꯭ꯔꯣꯜ ꯇꯧꯕ ꯃꯣꯏ ꯉꯝꯗꯦ꯫ ꯁꯦ ꯅꯍꯥꯟ ꯁꯦꯅꯥꯄꯇꯤꯗ ꯒꯥꯔꯤ ꯃꯩ ꯊꯥꯗꯅ ꯈꯣꯠꯇꯅ ꯂꯣꯡꯊꯣꯛꯇꯅ ꯇꯧꯔꯤꯗꯨꯅꯦꯕ꯫ Then ꯑꯩꯈꯣꯏꯅ ꯍꯥꯏꯋꯦꯒ ꯑꯗꯨꯒ ꯑꯇꯣꯞꯄ ꯑꯔꯥꯞꯄ ꯑꯦꯔꯤꯌꯥ, ꯄꯦꯔꯤꯐꯦꯔꯤ ꯑꯦꯔꯤꯌꯥꯁꯤꯡꯗ ꯃꯗꯨꯒꯤ ꯃꯈꯣꯏꯅ ꯗꯣꯃꯤꯅꯦꯠ ꯄ꯭ꯔꯣꯇꯦꯛ ꯇꯧꯒꯗꯕꯅꯤ ꯍꯥꯏꯕ ꯄꯣꯠꯁꯨ ꯀꯩꯁꯨ ꯊꯣꯏꯅ ꯍꯧꯖꯤꯛ ꯎꯗꯦ꯫ ꯃꯗꯨꯒꯤ ꯆꯞ ꯆꯥꯕꯕꯨ ꯉꯔꯥꯡ ꯉꯁꯤꯃꯛꯀꯤ ꯀꯩꯅꯣꯗ ꯀꯥꯟꯅꯔꯒ ꯑꯩꯈꯣꯏꯒꯤ ꯇ꯭ꯔꯛ ꯗ꯭ꯔꯥꯏꯚꯔ ꯑꯃꯈꯛꯅ ꯄꯩꯁꯥ ꯈꯥꯏꯕ ꯃꯌꯥꯝꯒꯤ ꯑꯦꯛꯁꯇꯣꯔꯁꯟꯒꯤ ꯄꯨꯊꯣꯔꯛꯑꯒ ꯉꯁꯤꯗꯤ ꯚꯥꯏꯔꯦꯜ ꯑꯣꯏꯔꯛꯏꯕ꯫ ꯍꯥꯏꯕꯗꯤ 5,000 ꯈꯥꯏꯔꯦ, 7 ꯈꯥꯏꯔꯦ, 2 ꯈꯥꯏꯔꯦ, ꯑꯗꯨꯅ ꯒꯥꯔꯤ ꯑꯃꯗ 25,000 ꯈꯥꯏꯔꯦ ꯀꯥꯏꯅ ꯃꯥꯅ ꯍꯥꯏꯔꯤꯁꯨ ꯑꯦꯛꯖꯦꯛ ꯑꯦꯃꯥꯎꯟ ꯄꯨꯊꯣꯛ꯫ ꯍꯦꯟꯅ ꯈꯥꯏ ꯀꯥꯏꯅ ꯍꯥꯏꯔꯛꯏꯁꯦ꯫ ꯁꯤꯒꯤ ꯄꯣꯠ ꯃꯌꯥꯝ ꯄꯨꯊꯣꯛꯑꯦ꯫ ꯑꯗꯨꯅ ꯑꯩꯈꯣꯏ ꯁ꯭ꯋꯥꯏꯗ ꯏꯚꯟ ꯄꯨꯂꯤꯁꯀꯤꯗꯤ ꯃꯣꯏ ꯉꯁꯥꯏꯒꯤ 100 ꯑꯥꯔꯃꯔ ꯚꯦꯍꯤꯀꯜ ꯄꯤꯌꯨꯅ SOP ꯑꯅꯧꯕꯗ ꯇꯥꯛ ꯂꯥꯎꯅ ꯄꯤꯔꯒ ꯑꯗꯨꯒ ꯄꯣꯠꯇꯨ ꯂꯥꯛꯑꯦ꯫ ꯑꯗꯨꯅ ꯃꯗꯨꯒꯤ ꯄꯣꯠ ꯃꯌꯥꯝꯁꯤꯡꯁꯤꯅ ꯃꯔꯝ ꯑꯣꯏꯔꯀꯥꯟꯗ ꯑꯩꯈꯣꯏꯗꯤ ꯍꯧꯖꯤꯛ ꯀꯣꯕ꯭ꯔꯥ ꯂꯥꯛꯏꯕ ꯃꯅꯨꯡꯁꯦ ꯑꯩꯈꯣꯏ ꯉꯁꯥꯏꯒꯤ 90,000 ꯁ꯭ꯀ꯭ꯋꯥꯔ ꯀꯤꯂꯣꯃꯤꯇꯔꯁꯤꯗ ꯉꯁꯥꯏꯒꯤ ꯃꯈꯣꯏꯅ ꯑꯣꯄꯔꯦꯠ ꯇꯧꯕꯗ ꯌꯥꯝ ꯃꯥꯏ ꯄꯥꯛꯅ 2008-9ꯗꯒꯤ ꯇꯧꯔꯒ ꯃꯈꯣꯏ ꯇꯣꯉꯥꯟ ꯇꯣꯉꯥꯟꯕ ꯑꯦꯆꯤꯞꯃꯦꯟ ꯃꯌꯥꯝ ꯐꯪꯉꯒ ꯁꯠꯇꯤꯁꯒꯔꯒꯤ ꯖꯒꯥꯗ ꯖꯔꯈꯟꯒꯤꯗ ꯄꯨꯂꯤꯁ ꯁ꯭ꯇꯦꯁꯟ ꯂꯩꯔꯝꯗꯕ ꯑꯗꯨ ꯂꯩꯔꯝꯗꯕ ꯂꯤꯡꯈꯠꯂꯦ ꯑꯗꯨ ꯇꯧꯋꯦ ꯍꯥꯏꯕ ꯇꯥꯔꯒꯁꯨ 22,327 ꯁ꯭ꯀ꯭ꯋꯥꯔ ꯀꯤꯂꯣꯃꯤꯇꯔ ꯑꯄꯤꯛꯄ ꯖꯒꯥꯁꯤꯗ ꯚꯦꯂꯤꯒꯤ ꯈꯥꯏꯗꯣꯛꯈ꯭ꯔꯀꯥꯟꯗ ꯃꯗꯨꯃꯛ ꯌꯧꯗꯕ ꯖꯒꯥꯁꯤꯗꯗꯤ ꯉꯁꯤ ꯃꯈꯣꯏꯅ ꯇꯧꯔꯛꯏꯕ ꯊꯕꯛꯁꯤꯡꯁꯦ ꯀꯃꯥꯏꯅ ꯇꯧꯒꯗꯧꯅꯣ ꯑꯩꯈꯣꯏ ꯈꯪꯗꯦ꯫ ꯑꯗꯨꯅ ꯂꯩꯔꯤꯕ ꯑꯩꯈꯣꯏꯒꯤ ꯄꯦꯔꯥꯃꯤꯂꯤꯇꯔꯤ ꯐꯣꯔꯁꯦꯁ ꯃꯌꯥꯝꯗ ꯑꯩꯈꯣꯏꯅ CRPFꯀꯤ ꯄꯥꯔꯠ ꯑꯃꯅꯤ, ꯃꯈꯣꯏꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯂꯩꯕꯅꯤ ꯍꯥꯏꯕ ꯇꯥꯔꯒꯁꯨ CRPFꯀꯤ ꯁ꯭ꯄꯦꯁꯦꯜ ꯖꯪꯒꯜ ꯀꯃꯥꯟꯗꯣꯅꯤ ꯍꯥꯏꯔꯤꯕ ꯀꯥꯡꯕꯨꯁꯤꯡ ꯃꯈꯣꯏꯁꯤ ꯄꯨꯂꯤꯁ ꯀꯃꯥꯟꯗꯣꯅꯤ, ꯑꯥꯔꯃꯤ ꯅꯠꯇꯦ ꯍꯥꯏꯕꯁꯨ ꯍꯥꯏꯔꯒꯁꯨ ꯗꯥꯏꯔꯦꯛ ꯃꯈꯣꯏꯁꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯗꯤꯜ ꯇꯧꯔꯒ ꯂꯥꯛꯄ ꯄꯣꯠ ꯑꯃ ꯑꯣꯏꯌꯦꯕ꯫ ꯋꯦꯔꯦꯁ ꯁꯣꯝ ꯅꯥꯀꯟꯗ ꯑꯩꯈꯣꯏꯒꯤ ꯄꯦꯔꯥꯃꯤꯂꯤꯇꯔꯤ ꯐꯣꯔꯁꯦꯁꯀꯤ ꯃꯅꯨꯡꯗ ꯑꯁꯥꯝ ꯔꯥꯏꯐꯜ ꯍꯥꯏꯔꯁꯤꯀꯣ, ꯑꯥꯔꯃꯤꯒꯤ ꯃꯈꯥ, ꯃꯤꯅꯤꯁꯇ꯭ꯔꯤ ꯑꯣꯐ ꯍꯣꯝ ꯑꯦꯐꯤꯌꯔꯁ ꯃꯈꯥ ꯂꯩꯔꯒꯁꯨ ꯑꯥꯔꯃꯤꯅ ꯃꯗꯨ ꯀꯟꯇ꯭ꯔꯣꯜ ꯇꯧꯔꯒ ꯂꯩꯕ ꯑꯥꯔꯃꯤꯒꯤ ꯀꯃꯥꯟꯗ ꯆꯠꯂꯦꯕ꯫ ꯑꯃꯅ ꯗꯥꯏꯔꯦꯛ ꯍꯣꯝ ꯑꯦꯐꯤꯌꯔꯁꯀꯤ ꯄꯣꯠꯇ ꯆꯠꯂꯦ, ꯀꯣꯕ꯭ꯔꯥꯗꯤ ꯍꯥꯏꯕ ꯄꯣꯠꯅꯤꯅ ꯑꯅꯤꯁꯤꯒꯤ ꯈꯦꯠꯅꯕ ꯈꯔꯁꯨ ꯂꯩꯌꯦꯕ꯫ ꯑꯗꯨꯕꯨ ꯃꯈꯣꯏꯒꯤ ꯀꯣꯑꯣꯔꯗꯤꯅꯦꯁꯟ ꯀꯣꯑꯣꯄꯔꯦꯁꯟꯗꯗꯤ ꯀꯣꯕ꯭ꯔꯥꯁꯨ, ꯑꯗꯩ ꯑꯥꯔꯃꯤꯁꯨ, ꯑꯁꯥꯝ ꯔꯥꯏꯐꯜꯁꯨ, BSFꯁꯨ, ITBPꯁꯨ, SSBꯁꯨ, ꯑꯗꯨꯒꯤ ꯃꯌꯥꯝꯗ ꯄꯨꯟꯅ ꯇꯥꯟꯅꯔꯒ ꯁ꯭ꯇꯦꯠꯀꯤ ꯑꯣꯏꯒꯅ ꯁ꯭ꯇꯦꯠꯀꯤ ꯍꯦꯗ ꯑꯣꯐꯤꯁꯔꯁ ꯃꯌꯥꯝ ꯇꯧꯔꯒ ꯁ꯭ꯇꯦꯠ ꯄꯨꯂꯤꯁꯅ ꯁꯨꯞꯅꯒꯤ ꯑꯦꯁꯤꯁ ꯇꯧꯕꯅꯦ ꯍꯥꯏꯕ ꯄꯣꯠ ꯑꯃ ꯂꯥꯛꯄꯅꯤꯅ, ꯃꯅꯤꯄꯨꯔꯒꯤ ꯍꯧꯖꯤꯛ ꯂꯩꯕ ꯉꯁꯥꯏ CoBRA arrive largest CRPF in the state ꯍꯥꯏꯕꯁꯤꯗꯤ ꯉꯁꯥꯏꯒꯤ ꯑꯦꯡꯀꯔꯅꯁꯨ ꯍꯪꯕꯤꯕ, ꯑꯩꯈꯣꯏ ꯃꯔꯨꯞ ꯅꯟꯗꯣꯅꯁꯨ ꯍꯥꯏꯕꯤꯈꯤꯕ ꯄꯣꯠ ꯑꯗꯨꯃꯥꯏꯅ ꯑꯣꯡꯂꯤ ꯃꯈꯣꯏꯒꯤ ꯄꯥꯟꯗꯝꯗꯤ ꯍꯧꯖꯤꯛ ꯂꯩꯔꯤꯕ ꯀꯟꯐ꯭ꯂꯤꯛ ꯀ꯭ꯔꯥꯏꯁꯤꯁꯁꯤ ꯂꯣꯏꯁꯤꯟꯅꯕꯒꯤ ꯄꯥꯟꯗꯝ ꯂꯥꯛꯄ ꯃꯥꯟꯗꯦ꯫ ꯃꯗꯨꯒꯤ ꯄꯣꯠ ꯀꯟꯐ꯭ꯂꯤꯛ ꯀ꯭ꯔꯥꯏꯁꯤꯁꯇꯨꯒꯤ ꯈꯨꯗꯣꯡꯆꯥꯕ ꯂꯧꯔꯀꯥꯟꯗ ꯃꯅꯤꯄꯨꯔꯗ ꯂꯩꯔꯤꯕ ꯂꯥꯜꯍꯧ ꯂꯨꯞ ꯃꯌꯥꯝꯁꯤꯡ, ꯋꯥꯔꯤ ꯁꯥꯁꯤ ꯌꯥꯗ꯭ꯔꯤꯕ, ꯊꯣꯛꯂꯛꯎ ꯌꯥꯗ꯭ꯔꯤꯕ ꯃꯌꯥꯝꯁꯤꯡꯁꯦ, ꯃꯁꯤꯒꯤ ꯄꯣꯠꯁꯤ ꯁꯔꯦꯟꯗꯔ ꯇꯧꯔꯣ, ꯅꯠꯇ꯭ꯔꯒꯅ ꯑꯐꯪꯕ ꯑꯎꯕ ꯃꯐꯝꯗ ꯀꯥꯞꯅꯔꯒ ꯍꯦꯛꯇ ꯍꯥꯠꯅꯔꯅꯤ, ꯂꯣꯏꯁꯤꯜꯂꯅꯤ, ꯐꯨꯔꯨꯞ ꯀꯥꯡꯂꯨꯞꯀꯤ ꯌꯦꯡꯗꯅ꯫ ꯑꯗꯨꯒꯤ ꯃꯊꯛꯇ ꯍꯧꯖꯤꯛ ꯀꯨꯀꯤꯒꯤ ꯁꯨꯗ ꯂꯩꯔꯤꯕ ꯅꯥꯒꯥꯒꯤ ꯁꯤꯁꯐꯥꯌꯔ ꯑꯦꯛꯁꯇꯦꯟꯁꯟ ꯃꯅꯤꯄꯨꯔ ꯌꯥꯎ ꯌꯥꯎꯗꯦ ꯅꯥꯒꯥꯂꯦꯟꯒꯤ ꯇꯧꯅꯕ ꯄꯣꯠ, ꯁꯤꯒꯨꯝꯕ ꯃꯌꯥꯝꯁꯤꯁꯨ ꯂꯣꯏꯅꯃꯛꯁꯤ ꯇꯛꯈꯥꯏꯔꯛꯑꯀꯥꯟꯗ ꯑꯦꯟꯇꯥꯌꯔ ꯅꯣꯔꯠ ꯏꯁꯇꯒꯤ ꯂꯥꯜꯍꯧꯕꯒꯤ ꯄꯣꯠ, ꯁꯤꯒꯤ ꯄꯣꯠꯁꯤ ꯃꯨꯊꯠꯈ꯭ꯔꯒ, ꯇꯦꯔꯣꯔꯤꯁꯀꯤ ꯄꯣꯠꯁꯤ ꯃꯨꯊꯠꯈ꯭ꯔꯒ ꯄꯤꯁꯐꯨꯜ ꯑꯣꯏꯕ ꯑꯃ ꯑꯣꯏꯔꯛꯅꯕ BJP ꯂꯦꯗ ꯒꯚꯔꯟꯃꯦꯟꯠꯁꯤ ꯃꯅꯨꯡꯗ ꯇꯧꯕꯅꯦꯅ ꯇꯥꯍꯜꯂꯛꯅꯕꯒꯤ ꯄꯣꯠ ꯑꯃꯗ ꯁ꯭ꯇꯦꯠ ꯐꯣꯔꯁꯁꯨ, ꯁ꯭ꯇꯦꯠꯀꯤ ꯂꯩꯔꯤꯕ ꯑꯩꯈꯣꯏꯒꯤ ꯁ꯭ꯋꯥꯏꯒꯤ ꯃꯥꯏ ꯃꯥꯏꯒꯤ ꯁ꯭ꯇꯦꯠꯀꯤ ꯂꯩꯔꯤꯕ ꯑꯣꯐꯤꯁꯥꯔ ꯃꯌꯥꯝꯁꯨ ꯃꯗꯨꯒꯤ ꯑꯣꯄꯔꯦꯁꯟꯁꯤꯡꯗꯨꯗꯐꯥꯎ ꯏꯟꯊꯤ ꯅꯨꯡꯉꯥꯏ ꯌꯥꯎꯍꯟꯗꯅ ꯑꯇꯣꯞ ꯑꯇꯣꯞꯄ ꯃꯐꯝꯗ ꯊꯥꯗꯣꯛꯈ꯭ꯔꯒ ꯇꯧꯔꯛꯀꯗ꯭ꯔꯥ ꯍꯥꯏꯕꯒꯤ, ꯑꯗꯨꯅ largest CAP in the state arrive ꯇꯧꯔꯛꯏꯕ, ꯀꯣꯕ꯭ꯔꯥꯒꯤ ꯌꯥꯎꯅ ꯇꯧꯔꯛꯏꯕ ꯄꯣꯠꯁꯦ ꯃꯁꯤ ꯑꯣꯏꯒꯗ꯭ꯔꯥ ꯍꯥꯏꯅ ꯃꯗꯨꯒꯤ ꯄꯣꯠ ꯑꯗꯨꯃꯥꯏꯅ ꯈꯜꯂꯤ ꯑꯩꯒꯤ ꯑꯣꯄꯤꯅꯤꯌꯟ꯫ ꯑꯣꯀꯦ, ꯃꯅꯤꯄꯨꯔꯒꯤ ꯏꯔꯥꯡ ꯂꯣꯏꯁꯤꯜꯍꯜꯂꯀꯥꯟꯗ ꯇꯪꯗꯨ ꯂꯩꯇꯥꯕ ꯃꯅꯤꯄꯨꯔ ꯑꯃ ꯊꯝꯒꯦ ꯍꯥꯏꯕꯒꯤ ꯋꯥꯈꯜꯂꯣꯟꯁꯤ ꯃꯁꯤꯗꯒꯤ ꯇꯣꯉꯥꯟꯕ ꯈꯔ ꯂꯥꯞꯅ ꯆꯠꯈ꯭ꯔꯀꯥꯟꯗ ꯍꯥꯏꯕ ꯇꯥꯔꯦ, 2029 ꯐꯥꯎꯕꯒꯤ ꯃꯅꯨꯡꯗ ꯃꯅꯤꯄꯨꯔꯗ ꯂꯩꯕ ꯈꯨꯠꯂꯥꯏ ꯄꯥꯏꯕꯁꯤꯡ ꯂꯣꯏꯁꯤꯟꯒꯅꯤ ꯍꯥꯏꯕ ꯋꯥꯐꯝ ꯑꯗꯨꯗ ꯑꯣꯏꯅ ꯌꯨꯝꯐꯝ ꯑꯣꯏꯔꯀꯥꯟꯗ ꯐꯣꯀꯁ ꯇꯧꯔꯒ ꯆꯪꯂꯛꯏꯕ꯭ꯔꯥ ꯍꯥꯏꯕꯁꯤ ꯃꯌꯥꯝꯅ ꯆꯤꯡꯅꯕꯁꯤ ꯑꯗꯨꯃꯛ ꯍꯦꯟꯒꯠꯅꯔꯤ ꯍꯥꯏꯕ ꯇꯥꯔꯦ꯫ ꯑꯗꯨ ꯁꯥꯟꯇ, ꯑꯩꯅ ꯍꯟꯗꯛ ꯂꯥꯛꯆꯅꯤꯡꯕꯁꯤ ꯃꯅꯤꯄꯨꯔꯒꯤ ꯏꯔꯥꯡ ꯃꯦ 3ꯗꯒꯤ ꯍꯧꯈꯤꯕꯁꯤ 2023ꯒꯤ, ꯃꯁꯤꯗ ꯃꯤꯌꯥꯝꯅ ꯗꯤꯃꯥꯟ ꯇꯧꯕ, ꯑꯗꯨ ꯃꯁꯤꯗ ꯃꯔꯨꯑꯣꯏꯅ ꯌꯥꯎꯈꯤꯕꯁꯤ ꯁꯁꯄꯦꯟꯁꯟ ꯑꯣꯐ ꯑꯣꯄꯔꯦꯁꯟꯗ ꯂꯩꯔꯤꯕ ꯀꯥꯡꯕꯨꯁꯤꯡ ꯑꯁꯤꯅꯤ꯫ ꯑꯗꯨꯕꯨ ꯃꯈꯣꯏꯁꯤꯡ ꯑꯁꯤꯗꯤ ꯏꯟꯗꯤꯌꯥ ꯒꯚꯔꯟꯃꯦꯟꯠꯒ ꯑꯃꯗꯤ ꯃꯅꯤꯄꯨꯔ ꯒꯚꯔꯟꯃꯦꯟꯠꯒ ꯈꯨꯌꯦꯛ ꯄꯤꯅꯔꯀꯥꯟꯗ ꯌꯥꯅꯕ ꯑꯃꯒꯤ ꯃꯈꯥꯗ ꯂꯩꯔꯤꯕꯅꯤ꯫ ꯍꯧꯖꯤꯛꯁꯨ ꯃꯈꯣꯏ ꯀꯌꯥ ꯂꯩꯔꯤ, ꯃꯈꯣꯏ ꯀꯗꯥꯏꯗ ꯂꯩ, ꯀꯔꯝꯕ ꯗꯤꯖꯤꯒꯅꯦꯇꯦꯗ ꯀꯦꯝꯞ ꯂꯩ ꯍꯥꯏꯁꯦ ꯂꯣꯏ ꯈꯪꯕ ꯉꯥꯛꯇꯅꯤ꯫ ꯑꯗꯨꯕꯨ ꯃꯁꯤ ꯃꯌꯥꯝꯁꯤ ꯀꯟꯇ꯭ꯔꯣꯜ ꯇꯧꯅꯕ CAPFꯁꯤ 23,000, 24ꯒꯤ ꯃꯅꯨꯡ ꯍꯦꯟꯅ ꯍꯥꯏꯕ ꯇꯥꯔꯦ, ꯊꯥꯖꯤꯜꯂꯛꯄ꯫ ꯑꯗꯨ ꯃꯁꯤꯒꯤꯁꯨ ꯃꯊꯛꯇ ꯑꯁꯥꯝ ꯔꯥꯏꯐꯜꯁ, ꯏꯟꯗꯤꯌꯟ ꯑꯥꯔꯃꯤ ꯂꯩꯔꯤꯕꯅꯤ꯫ ꯃꯁꯤꯗꯤ ꯑꯣꯏꯔꯝꯒꯗꯧꯕꯗꯤ ꯃꯥꯟꯗꯦ꯫ ꯑꯗꯨꯒꯤꯁꯨ ꯃꯊꯛꯇ ꯍꯧꯖꯤꯛ ꯍꯦꯛꯇ ꯑꯩꯈꯣꯏ ꯀꯨꯀꯤꯒꯤ ꯑꯣꯏꯔꯣ, ꯅꯥꯒꯥꯒꯤ ꯑꯣꯏꯔꯣ, ꯑꯇꯣꯞꯄ ꯂꯩꯉꯥꯛꯀ ꯌꯥꯅꯗꯕ ꯈꯨꯠꯂꯥꯏ ꯄꯥꯏꯕ ꯀꯌꯥꯃꯨꯛ ꯌꯥꯝꯅ ꯂꯩꯒꯦ ꯍꯥꯏꯕꯗꯨꯁꯨ ꯃꯌꯥꯝꯅ ꯈꯪꯅꯕ ꯉꯥꯛꯇꯅꯤ꯫ UKꯅꯦ ꯍꯥꯏꯔꯒꯁꯨ ꯃꯗꯨ ꯐꯥꯎꯕꯗ ꯄ꯭ꯔꯣꯛꯁꯤ ꯀꯥꯡꯕꯨꯅꯤ, ꯀꯨꯀꯤꯒꯤꯁꯨ ꯀꯥꯡꯕꯨꯅ ꯊꯥꯗꯣꯛꯄꯅ ꯍꯥꯏꯅꯔꯤꯕꯅꯤ, ꯃꯁꯤꯡꯁꯨ ꯌꯥꯝꯕ ꯅꯠꯇꯦ ꯍꯥꯏꯅꯔꯤꯕꯅꯤ꯫ ꯑꯗꯨꯒ ꯑꯇꯣꯞꯄ ꯅꯥꯒꯥꯒꯤ ꯑꯣꯏꯔꯒꯁꯨ, ꯃꯩꯇꯩꯒꯤ ꯑꯣꯏꯔꯒꯁꯨ, ꯃꯁꯤ ꯃꯁꯤꯡꯁꯤ ꯀꯩꯁꯨ ꯌꯥꯝꯅ ꯀꯥ ꯍꯦꯟꯅ ꯍꯦꯛꯇ ꯈꯨꯠꯂꯥꯏ ꯄꯥꯏꯗꯅ ꯀꯟꯐ꯭ꯔꯟꯇꯦꯁꯟ ꯇꯧꯗꯅ ꯊꯣꯔꯛꯄꯁꯨ ꯅꯠꯇꯦ꯫ ꯑꯗꯨ ꯑꯣꯏꯕ ꯇꯥꯔꯒꯗꯤ ꯉꯁꯥꯏ ꯃꯈꯣꯏꯅ ꯊꯥꯖꯤꯜꯂꯛꯏꯕꯒꯤ ꯄꯔꯄꯁꯁꯤ ꯀꯔꯤ ꯑꯣꯏꯒꯗꯧꯔꯤꯕꯅꯣ? ꯁꯨꯁꯨ ꯌꯥꯎꯅ ꯕꯣꯠ ꯑꯩꯈꯣꯏꯒꯤ ꯅꯥꯒꯥꯒꯤꯁꯨ ꯁꯤꯁꯐꯥꯌꯔ ꯇꯧꯅꯔꯤꯕ ꯀꯥꯡꯕꯨꯁꯤꯡ ꯂꯩꯔꯤ, ꯀꯨꯀꯤꯒꯤꯁꯨ ꯁꯨ ꯂꯩꯔꯤ꯫ ꯃꯈꯣꯏꯒꯤ ꯂꯝꯍꯦꯟ ꯇꯨꯍꯦꯟꯕꯁꯤꯡ ꯑꯗꯨ, ꯃꯈꯣꯏꯗꯒꯤ ꯈꯔ ꯍꯦꯟꯗꯣꯔꯛꯄꯁꯤꯡ ꯑꯗꯨ, ꯑꯗꯨ ꯐꯥꯕꯒꯤꯗꯃꯛꯇꯗꯤ ꯑꯁꯨꯛ ꯌꯥꯝꯂꯕ ꯏꯟꯗꯤꯌꯥꯒꯤ ꯃꯅꯨꯡꯗ ꯈ꯭ꯋꯥꯏꯗꯒꯤ ꯌꯥꯝꯅ ꯗꯤꯄ꯭ꯂꯣꯏ ꯇꯧꯕ ꯑꯁꯤ ꯇꯧꯐꯝꯗꯤ ꯊꯣꯛꯇꯕ꯭ꯔꯥ ꯍꯥꯏꯕꯁꯤ ꯃꯤꯌꯥꯝꯒꯤ ꯋꯥꯍꯪꯅꯤ꯫ ꯑꯗꯨꯃꯛꯄꯨ ꯍꯥꯏꯋꯦꯗ ꯂꯨꯠ ꯇꯧꯕꯒꯤ, ꯍꯥꯏꯋꯦꯗ ꯑꯩꯈꯣꯏ ꯑꯦꯛꯁꯇꯣꯔꯁꯟ ꯇꯧꯕ, ꯍꯥꯏꯋꯦ ꯆꯠꯄ ꯌꯥꯗꯕ, ꯕꯐꯔ ꯖꯣꯟꯒꯤ ꯋꯥꯐꯝ ꯂꯩꯔꯤꯕ, ꯃꯁꯤ ꯃꯌꯥꯝꯁꯦ ꯀꯝꯄ꯭ꯂꯤꯠ ꯄꯨꯂꯞ ꯉꯥꯛ ꯁꯦꯟꯒꯦ ꯍꯥꯏꯇꯥꯔꯒꯗꯤ ꯑꯗꯨꯁꯨ ꯑꯃꯨꯛ ꯀꯣꯕ꯭ꯔꯥꯒꯤ ꯃꯊꯧ ꯇꯥꯗꯕ꯭ꯔꯥꯁꯨ ꯑꯃꯨꯛ ꯈꯜꯂꯤ꯫ ꯑꯗꯨ ꯑꯣꯏꯕ ꯇꯥꯔꯒꯗꯤ ꯃꯈꯣꯏ ꯂꯥꯛꯄꯒꯤ CAPF ꯈ꯭ꯋꯥꯏꯗꯒꯤ ꯌꯥꯝꯅ ꯗꯤꯄ꯭ꯂꯣꯏ ꯇꯧꯕ ꯁ꯭ꯇꯦꯠ ꯑꯃ ꯑꯣꯏꯕꯒꯤ ꯀꯥꯟꯅꯕ ꯑꯗꯨꯒ ꯀꯥꯟꯅꯗꯕ ꯀꯃꯥꯏꯅ ꯌꯦꯡꯕ ꯌꯥꯏ? ꯉꯁꯥꯏꯒꯤ ꯑꯦꯛꯁꯇꯣꯔꯁꯟ ꯃꯌꯥꯝꯁꯦ ꯍꯟꯊꯒꯅꯤ ꯍꯥꯏꯅ ꯈꯟꯕꯤꯕ꯭ꯔꯥ? ꯑꯦꯛꯁꯇꯣꯔꯁꯟ ꯍꯟꯊꯒꯅꯤ ꯍꯥꯏꯇꯥꯔꯒꯗꯤ ꯀꯣꯕ꯭ꯔꯥꯒꯤ ꯃꯊꯧꯁꯤꯅ ꯀꯔꯤꯅꯣ? ꯑꯩꯈꯣꯏꯅ ꯃꯤꯌꯥꯝ ꯇꯥꯜꯂꯝꯕ ꯗꯤꯃꯥꯟꯗꯤ ꯁꯨꯗ ꯂꯩꯔꯤꯕꯁꯤꯡ ꯑꯁꯤ ꯃꯁꯤ ꯑꯦꯕ꯭ꯔꯣꯒꯦꯠ ꯇꯧꯕꯤꯌꯨ, ꯂꯣꯏꯁꯤꯟꯕꯤꯌꯨ ꯍꯥꯏꯕꯅꯤ꯫ ꯑꯗꯨꯕꯨ ꯁꯨꯁꯤꯡ ꯑꯗꯨꯗꯤ ꯌꯥꯅꯔꯒ ꯂꯩꯕꯅꯤ, ꯁꯦꯀ꯭ꯌꯨꯔꯤꯇꯤ ꯐꯣꯔꯁꯅ ꯀꯣꯏꯁꯤꯜꯂꯒ ꯂꯩꯕꯅꯤ꯫ ꯃꯈꯣꯏꯗꯨꯗꯤ ꯑꯗꯨꯝ ꯑꯦꯅꯤ ꯍꯥꯎ ꯇꯧꯗꯅ ꯃꯈꯣꯏ ꯐꯥꯕ, ꯄꯨꯟꯕ ꯅꯠꯇ꯭ꯔꯒ ꯀꯣꯏꯁꯤꯟꯕ ꯍꯥꯏꯕꯁꯦ ꯑꯔꯥꯏꯕꯅꯤ꯫ ꯑꯗꯨꯅ ꯈ꯭ꯋꯥꯏꯗꯒꯤ ꯌꯥꯝꯅ ꯁꯦꯀ꯭ꯌꯨꯔꯤꯇꯤ ꯐꯣꯔꯁ ꯗꯤꯄ꯭ꯂꯣꯏ ꯇꯧꯕꯒꯤ ꯃꯔꯝꯁꯤ ꯀꯔꯤꯅꯤꯅ ꯎꯕꯤꯕꯒꯦ? ꯑꯗꯨꯒ ꯃꯥꯒꯤ ꯀꯥꯟꯅꯕꯅ ꯀꯔꯤꯅꯣ, ꯀꯥꯟꯅꯗꯕꯅ ꯀꯔꯤꯅꯣ, ꯀꯥꯟꯅꯕ ꯀꯔꯤ ꯀꯔꯤ ꯐꯪꯕ ꯌꯥꯏ ꯍꯥꯏꯕꯗꯨ ꯊꯝꯕꯤꯌꯨ, ꯑꯣꯖꯥ꯫ ꯑꯩꯈꯣꯏꯒꯤ ꯀꯩꯅꯣꯁꯦ, ꯗꯤꯄ꯭ꯂꯣꯏ ꯇꯧꯕ ꯇꯧꯗ꯭ꯔꯤꯕ ꯍꯥꯏꯗ꯭ꯔꯤꯉꯩꯗꯀꯣ, ꯉꯁꯥꯏꯒꯤ ꯑꯍꯥꯟꯕꯗ ꯍꯧꯖꯤꯛ ꯍꯥꯏꯕꯤꯕ 2023 ꯃꯦ ꯑꯗꯨꯗ ꯍꯥꯏꯅ ꯍꯥꯏꯕꯤꯔꯤꯗꯣ, ꯁꯤ ꯑꯩꯈꯣꯏ ꯀꯟꯁꯦꯞꯁꯦ ꯍꯥꯟꯅ ꯐꯖꯅ ꯀ꯭ꯂꯤꯌꯥꯔ ꯑꯣꯏꯅ ꯑꯟꯗꯔꯁꯇꯦꯟ ꯇꯧꯁꯦꯕꯀꯣ꯫ ꯍꯥꯏꯗꯤ ꯃꯅꯤꯄꯨꯔꯗ ꯂꯩꯔꯤꯕ ꯑꯥꯔꯝ ꯒ꯭ꯔꯨꯞꯁꯦ ꯆꯇꯤꯁꯒꯔꯒꯨꯝꯕ ꯅꯠꯇꯦꯕ꯫ ꯉꯁꯥꯏꯒꯤ ꯃꯩꯇꯩꯒꯤ ꯂꯥꯜꯍꯧꯕꯒꯤ ꯑꯗꯨꯒꯤ ꯑꯗꯥꯒꯤ ꯅꯠꯇ꯭ꯔꯒ ꯃꯩꯇꯩꯒꯤ ꯌꯥꯋꯜꯒꯤ ꯏꯆꯤꯟ ꯏꯅꯥꯎꯁꯤꯡꯒꯤ ꯅꯠꯇ꯭ꯔꯒ ꯒꯦꯡ, ꯃꯅꯤꯄꯨꯔ ꯂꯩꯔꯤꯕ ꯃꯌꯥꯝ ꯒꯦꯡꯁꯨ ꯌꯥꯝ ꯂꯩ, ꯌꯥꯝ ꯁꯦꯡꯅ ꯍꯥꯏꯔꯕꯗ ꯂꯥꯜꯍꯧꯕꯒꯤ ꯃꯤꯡ ꯁꯤꯖꯤꯟꯅꯔꯒ ꯇꯧꯕ ꯒꯦꯡꯁꯨ ꯌꯥꯝ ꯂꯩꯀꯣ꯫ ꯁꯤ ꯑꯩꯈꯣꯏꯒꯤꯁꯤꯗ ꯌꯥꯝ ꯕꯦꯔꯥ ꯀꯥꯏꯁꯤ ꯀꯩꯅꯣ ꯀꯥꯟꯗ, ꯑꯍꯥꯟꯕꯗ ꯑꯩꯈꯣꯏꯒꯤ ꯁ꯭ꯇꯦꯠꯁꯦ ꯀꯔꯥꯏ ꯀꯔꯥꯏ ꯋꯥꯏꯗꯩꯅꯣ ꯇꯥꯏꯃꯤꯡ ꯑꯃꯗ ꯁꯣꯏꯈꯤꯕꯗꯩ ꯍꯥꯏꯇꯥꯔꯦꯀꯣ, ꯀꯝꯃꯨꯅꯤꯇꯤꯒ ꯗꯤꯃꯣꯒ꯭ꯔꯥꯐꯤꯛ ꯃꯦꯞ ꯑꯃ ꯁꯥꯒꯠꯂ ꯂꯩꯔꯕꯅꯦꯕ ꯑꯩꯈꯣꯏ ꯁꯤꯗꯀꯣ꯫ ꯀꯩꯅꯣ ꯍꯥꯏꯇꯥꯔꯦ, ꯄꯥꯔꯇꯤ ꯑꯍꯨꯝ ꯍꯥꯏꯒꯦꯔꯥ, ꯃꯉꯥ ꯍꯥꯏꯒꯦꯔꯥ, 10 ꯍꯥꯏꯒꯦꯔꯥ, ꯃꯥꯏ ꯃꯥꯒꯤꯀꯣ꯫ ꯍꯧꯖꯤꯛꯇ ꯑꯦꯛꯁꯇꯣꯔꯁꯟꯒꯤ ꯊꯣꯛꯏꯕ ꯄ꯭ꯔꯣꯕ꯭ꯂꯦꯝꯁꯤꯁꯨ ꯑꯗꯨꯅꯦꯕ꯫ ꯃꯥꯏ ꯃꯥꯒꯤ, ꯍꯥꯏꯗꯤ ꯃꯥꯏ ꯃꯥꯒꯤ ꯑꯩꯒꯤ ꯂꯝꯅꯤ ꯁꯦ, ꯑꯩꯒꯤ ꯂꯝꯅꯤ ꯍꯥꯏꯕ ꯖꯒꯥꯗ ꯂꯩꯕ ꯂꯥꯜꯍꯧꯕꯗꯨꯅ, ꯈꯨꯠꯂꯥꯏ ꯄꯥꯏꯕꯗꯨꯅ ꯃꯥꯒꯤ ꯂꯝꯒꯤ ꯂꯝꯕꯤ ꯐꯥꯎꯕꯒꯤ ꯄꯩꯁꯥ ꯈꯣꯝꯖꯕꯅꯦ ꯍꯥꯏꯕꯅꯦ ꯃꯣꯏ ꯍꯥꯏꯁꯦꯀꯣ꯫ ꯁꯤꯒꯤ ꯄꯣꯠꯁꯤ ꯇꯧꯔꯛꯄ ꯃꯇꯝꯁꯤꯗ ꯑꯩꯈꯣꯏꯅ ꯌꯦꯡꯗꯣꯏꯁꯦ, ꯋꯦꯗꯔ ꯍꯥꯏꯔꯤꯕ ꯈꯨꯠꯂꯥꯏ ꯄꯥꯏꯕꯁꯤꯡꯁꯦ ꯄꯥꯔꯇꯤꯀꯨꯂꯔꯂꯤ ꯃꯣꯏꯒꯤ ꯀꯝꯃꯨꯅꯤꯇꯤꯒꯤ ꯊꯕꯛ ꯇꯧꯕꯗꯨꯗ ꯒꯚꯔꯟꯃꯦꯟ ꯑꯣꯐ ꯏꯟꯗꯤꯌꯥꯅ ꯃꯣꯏꯁꯦ ꯄꯥꯔꯇꯤꯀꯨꯂꯔꯂꯤ ꯃꯣꯏ ꯀꯝꯃꯨꯅꯤꯇꯤꯒꯤ ꯊꯕꯛ ꯇꯧꯔꯦꯅ ꯂꯧꯔꯒ ꯑꯦꯛꯁꯦꯞ ꯇꯧꯔꯕ꯭ꯔꯥ, ꯅꯠꯇ꯭ꯔꯒ ꯃꯣꯏꯁꯦ ꯒꯦꯡ ꯑꯣꯏꯅ ꯁꯔꯀꯥꯔꯅ ꯌꯣꯛꯈꯠꯂꯤꯕ꯭ꯔꯥ ꯍꯥꯏꯕꯁꯤꯃ ꯍꯥꯟꯅ ꯌꯦꯡꯕ ꯑꯃ ꯆꯪꯉꯦꯕ꯫ ꯑꯗꯨꯒꯤ ꯃꯇꯨꯡꯗꯅꯦꯕ ꯒꯚꯔꯟꯃꯦꯟ ꯑꯣꯐ ꯏꯟꯗꯤꯌꯥꯅ ꯐꯣꯔꯁ ꯁꯤꯖꯤꯟꯅꯔꯒ ꯇꯧꯔꯛꯀꯗꯣꯏꯁꯦꯀꯣ꯫ ꯑꯍꯥꯟꯕꯗ ꯒꯚꯔꯟꯃꯦꯟ ꯑꯣꯐ ꯏꯟꯗꯤꯌꯥꯅ ꯌꯥꯕ ꯒ꯭ꯔꯨꯞ ꯈꯔ, ꯌꯥꯗꯕ ꯒ꯭ꯔꯨꯞ ꯈꯔ, ꯌꯥꯕ ꯌꯥꯗꯕꯒꯤ ꯃꯔꯛꯇꯨꯗ ꯈꯨꯗꯣꯡꯆꯥꯕ ꯂꯧꯔꯒ ꯌꯥꯕ ꯁꯥꯕ ꯅꯠꯇ꯭ꯔꯒ ꯌꯥꯗꯕ ꯁꯥꯕꯗ ꯄꯣꯂꯤꯇꯤꯀꯦꯜ ꯑꯦꯗꯚꯥꯟꯇꯦꯖ ꯂꯧꯕ ꯈꯔ, ꯁꯤ ꯒ꯭ꯔꯨꯞ ꯑꯍꯨꯝꯁꯤꯅꯦꯕ ꯂꯩꯔꯤꯁꯦ꯫ ꯁꯤꯒꯤ ꯑꯍꯨꯝꯁꯤꯒꯤ ꯃꯔꯛꯇ ꯌꯥꯝ ꯐꯔꯛ ꯇꯥꯕ ꯒ꯭ꯔꯨꯞ ꯑꯃ ꯌꯥꯎꯔꯤꯁꯦ ꯀꯩꯅꯣ ꯍꯥꯏꯀꯥꯟꯗ, ꯑꯩꯅ ꯁꯨꯝ ꯈꯟꯖꯕꯗ ꯒꯣꯔꯃꯦꯟ ꯑꯣꯐ ꯏꯟꯗꯤꯌꯥꯅ ꯑꯩꯈꯣꯏꯒꯤ ꯃꯊꯛꯇ ꯃꯅꯤꯄꯨꯔꯗ ꯁ꯭ꯇꯦꯞ ꯂꯧꯕꯗ ꯁꯨꯝ ꯇꯞꯊꯕꯒꯤ ꯃꯇꯥꯡꯁꯦ, 90% ꯑꯥꯔꯝ ꯒ꯭ꯔꯨꯞꯁꯦ ꯑꯣꯟꯂꯤ ꯃꯩꯇꯩ ꯕꯦꯁ ꯅꯠꯇꯕ, ꯁꯤꯁꯤꯡꯁꯦ ꯂꯣꯏꯅꯃꯛ ꯁꯔꯀꯥꯔꯒ ꯋꯥꯔꯤ ꯁꯥꯟꯅ ꯂꯩꯕꯅꯤꯅ, ꯃꯤꯅꯤꯃꯝ ꯐꯣꯔꯁ ꯁꯤꯖꯤꯟꯅꯔꯀꯥꯟꯗ without firing a single bullet solution ꯄꯨꯔꯛꯀꯦꯅ ꯃꯣꯏ ꯍꯥꯟꯅ ꯈꯟꯕ ꯃꯥꯜꯂꯦꯕ ꯀꯣ, ꯍꯥꯟꯅ ꯈꯟꯕ ꯃꯥꯜꯂꯤ꯫ ꯑꯗꯨꯒ ꯃꯁꯤꯃꯛꯇ ꯑꯩꯈꯣꯏꯅ ꯑꯥꯔꯃꯤꯒꯤ ꯆꯤꯐꯀꯤ, ꯑꯗꯒꯤ ꯏꯁꯇꯔꯟ ꯀꯃꯥꯟꯒꯤ, ꯋꯦꯁꯇꯔꯟ ꯀꯃꯥꯟꯒꯤ, then ꯃꯅꯤꯄꯨꯔꯒꯤ, ꯏꯟꯗꯤꯌꯥꯒꯤ ꯔꯤꯅꯥꯎꯟ ꯑꯣꯐꯤꯁꯔꯁꯤꯡꯒꯤ, ꯏꯚꯟ ꯃꯅꯤꯄꯨꯔꯒꯤ DGPꯁꯤꯡꯅ ꯐꯥꯎꯗ ꯑꯌꯥꯝꯕ ꯃꯇꯝꯗ ꯌꯥꯔꯒꯗꯤ ꯐꯣꯔꯁ ꯁꯤꯖꯤꯟꯅꯗꯕꯤꯗ ꯇꯧꯒꯦ ꯍꯥꯏꯕꯅꯤ ꯍꯥꯏꯕꯁꯤ ꯃꯣꯏꯒꯤ ꯋꯥꯈꯜꯂꯣꯟꯅꯦꯕ꯫ ꯑꯗꯣ ꯐꯣꯔꯁ ꯁꯤꯖꯤꯟꯅꯗꯕꯤꯗ ꯇꯧꯒꯦꯅ ꯍꯥꯏꯔꯒ ꯃꯣꯏꯅ ꯇ꯭ꯔꯥꯏꯄꯥꯔꯇꯥꯏꯠ ꯇꯣꯛ ꯇꯧꯔꯤ, ꯑꯗꯨ ꯇꯧꯔꯤ, ꯑꯗꯥ ꯇꯧꯔꯤ, ꯗꯦꯜꯂꯤꯗ ꯑꯗꯨ ꯁꯥꯟꯅꯔꯤ ꯍꯥꯏꯔꯀꯥꯟꯗ ꯁꯣꯝꯗꯗꯤ ꯑꯥꯔꯃꯤꯒꯤ ꯃꯊꯛꯇ ꯐꯣꯔꯁ ꯁꯤꯖꯤꯟꯅꯔꯛꯇꯕ ꯇꯥꯔꯒꯁꯨ ꯀꯝꯃꯨꯅꯤꯇꯤ ꯃꯁꯦꯟꯗꯗꯤ ꯐꯣꯔꯁꯇꯣ ꯁꯨꯝ ꯁꯤꯖꯤꯟꯅꯔꯛꯄꯒꯤ ꯄ꯭ꯔꯣꯕ꯭ꯂꯦꯝ ꯑꯃ, ꯑꯆꯧꯕ ꯄ꯭ꯔꯣꯕ꯭ꯂꯦꯝ ꯂꯥꯛꯑꯦꯕ꯫ ꯄ꯭ꯔꯣꯕ꯭ꯂꯦꯝꯁꯤ ꯀꯩꯅꯣ? ꯑꯩꯈꯣꯏ ꯍꯧꯖꯤꯛ ꯍꯧꯖꯤꯛ ꯂꯩꯔꯤꯕ ꯂꯩꯕꯥꯛꯁꯤꯗ ꯀꯝꯃꯨꯅꯤꯇꯤ ꯈꯨꯗꯤꯡꯃꯛꯀꯤ ꯂꯥꯟꯃꯤ ꯂꯩꯌꯦꯕ ꯍꯧꯖꯤꯛꯁꯦ꯫ ꯀꯝꯃꯨꯅꯤꯇꯤ ꯈꯨꯗꯤꯡꯃꯛꯀꯤ ꯂꯥꯟꯃꯤ ꯂꯩꯇꯕ ꯀꯝꯃꯨꯅꯤꯇꯤ ꯂꯩꯇꯦ꯫ ꯏꯚꯟ ꯑꯩꯈꯣꯏ ꯁꯤꯗ ꯚꯤꯂꯦꯖ ꯒꯥꯔꯗꯀꯤ ꯃꯤꯡꯗ 3 ꯃꯟꯠꯁꯀꯤ ꯇ꯭ꯔꯦꯅꯤꯡ, 1 ꯃꯟꯠꯀꯤ ꯇ꯭ꯔꯦꯅꯤꯡ, ꯗꯤꯐ꯭ꯔꯦꯟ ꯀꯣꯃꯟ ꯑꯥꯔꯝꯁꯀꯤ ꯇ꯭ꯔꯦꯅꯤꯡ, ꯈꯨꯠꯂꯥꯏ, ꯏꯆꯝ ꯆꯝꯕ ꯈꯨꯠꯂꯥꯏ ꯍꯥꯏꯇꯥꯔꯦ, ꯃꯌꯥꯝꯅ ꯄꯥꯏꯅꯔꯤꯕꯁꯦ꯫ ꯀꯩꯒꯨꯝꯕ ꯑꯩꯅ ꯁ꯭ꯋꯥꯏꯗꯒꯤ ꯀꯔꯤꯒꯨꯝꯕ ꯈꯨꯠꯂꯥꯏ ꯑꯃ ꯑꯩꯅ ꯃꯨꯟ ꯇꯥꯔꯗꯤ, ꯁꯦ .22ꯗꯒꯤ ꯍꯧꯔꯒ .3, .38, 45 ꯁꯤꯒꯨꯝꯕ ꯄꯤꯁꯇꯣꯜ ꯄꯥꯏꯕꯒꯤ, then machine ꯒꯟꯁꯤꯡ ꯄꯥꯏꯕꯒꯤ ꯂꯩꯗꯅꯀꯣ, then even mortar ꯀꯥꯞꯄ ꯐꯥꯎꯗ ꯍꯩꯕ ꯃꯤꯁꯦ ꯃꯅꯤꯄꯨꯔꯁꯤꯗ, ꯁꯕꯖꯦꯛ ꯇꯨ ꯀꯔꯦꯛꯁꯟ ꯀꯣ, ꯑꯩꯉꯣꯟꯗ ꯑꯃꯨꯛ ꯆꯥꯔꯖ ꯑꯃꯨꯛ ꯇꯧꯁꯜꯂꯛꯇꯅ ꯐꯅꯌꯥꯝꯗꯤ ꯂꯩꯔꯝꯃꯅꯤ ꯍꯥꯏꯇꯥꯔꯦ ꯍꯟꯗꯛꯀꯤ ꯃꯅꯨꯡꯁꯤꯗꯀꯣ꯫ ꯃꯔꯝꯗꯤ ꯃꯁꯤꯒꯤ ꯄꯣꯠꯁꯦ ꯒꯚꯔꯟꯃꯦꯟ ꯑꯣꯐ ꯏꯟꯗꯤꯌꯥꯅ ꯌꯥꯔꯒ ꯁꯥꯒꯠꯍꯟꯈꯤꯕꯒꯨꯝꯕꯅꯦꯕ ꯑꯩꯈꯣꯏꯗ꯫ ꯍꯧꯖꯤꯛꯁꯤꯅ ꯀꯃꯥꯏꯅ ꯇꯧꯔꯒꯦ ꯀꯥꯟꯗ, ꯑꯩꯈꯣꯏ ꯃꯁꯦꯟꯁꯦ, ꯍꯥꯏꯗꯤ ꯉꯁꯥꯏꯒꯤ ꯏꯪꯂꯤꯁꯀꯤ ꯄ꯭ꯔꯣꯚꯔꯕ ꯑꯃ ꯂꯩꯌꯦꯕ, ꯑꯩꯈꯣꯏ "Preparation for war is another means of preserving peace" ꯍꯥꯏꯅ꯫ ꯃꯤꯁꯦ ꯂꯥꯟꯒꯤ ꯔꯦꯗꯤ ꯇꯧ ꯇꯥꯔꯗꯤ, ꯁꯝꯅ ꯍꯥꯏꯔꯕꯗ ꯅ꯭ꯌꯨꯀ꯭ꯂꯤꯌꯔ ꯄꯥꯏꯅꯔꯤ ꯃꯌꯥꯝꯁꯦ ꯂꯥꯟ ꯇꯧꯅꯗꯅꯕꯅꯦꯕ, ꯃꯥꯅ ꯑꯩꯉꯣꯟꯗ ꯍꯧꯔꯛꯇꯅꯕ ꯄꯥꯏꯕꯅꯦꯕ꯫ ꯑꯗꯨꯒ ꯅ꯭ꯌꯨꯀ꯭ꯂꯤꯌꯔ ꯄꯥꯏꯕꯁꯤꯡꯁꯤꯅꯁꯨ ꯄꯥꯏꯗꯕꯁꯤꯡꯗ ꯙꯞ ꯇꯧꯕ ꯌꯥꯗꯅꯕ ꯌꯨꯅꯥꯏꯇꯦꯗ ꯅꯦꯁꯟ ꯀꯥꯏꯅ ꯂꯩꯔꯤꯅꯦꯕ꯫ ꯐꯣꯔ ꯑꯦꯛꯖꯥꯝꯄꯜ, ꯏꯟꯗꯤꯌꯥ ꯒꯣꯔꯃꯦꯟꯒꯤ ꯌꯨꯅꯤꯌꯟ ꯑꯣꯐ ꯏꯟꯗꯤꯌꯥꯅ ꯍꯧꯖꯤꯛ ꯐꯥꯎꯗ ꯆꯠꯊꯔꯛꯏꯕ ꯄꯣꯠꯁꯤ, ꯉꯁꯥꯏꯒꯤ ꯀꯝꯃꯨꯅꯤꯇꯤ ꯃꯁꯦꯟꯒꯤ ꯈꯨꯠꯂꯥꯏ ꯄꯥꯏꯕꯁꯤꯡꯁꯦ ꯍꯥꯟꯅ ꯐꯖꯅ ꯃꯤꯁꯦ ꯂꯦꯚꯦꯜ ꯑꯃꯐꯥꯎ ꯈꯨꯠꯂꯥꯏꯁꯦ ꯂꯣꯏ ꯄꯥꯏꯍꯜꯂꯕ, ꯁꯝ ꯁꯤꯆꯨꯋꯦꯁꯟꯗꯀꯣ ꯂꯣꯏ ꯄꯥꯏꯍꯜꯂꯦ ꯑꯩꯈꯣꯏꯁꯦ ꯈꯨꯠꯂꯥꯏ꯫ ꯑꯩꯈꯣꯏ ꯅꯍꯥꯁꯤꯡ, ꯑꯉꯥꯡꯁꯤꯡ ꯂꯣꯏ ꯄꯥꯏꯍꯜꯂꯣꯏꯔꯦ꯫ Then ꯄꯥꯏꯍꯟꯕ ꯂꯣꯏꯔꯀꯥꯟꯗ ꯉꯁꯥꯏꯒꯤ ꯑꯩꯈꯣꯏꯒꯤ ꯃꯔꯛꯁꯤꯗ ꯂꯩꯕꯥꯛꯁꯤꯒꯤꯗꯃꯛ ꯄꯥꯏꯕꯁꯤꯅ ꯀꯅꯥꯅꯣ, ꯑꯗꯨꯒ ꯉꯁꯥꯏꯒꯤ ꯗꯣꯅꯦꯁꯟꯒꯤ ꯄꯩꯁꯥꯒꯤꯗꯃꯛ ꯄꯥꯏꯔꯤꯁꯤꯅ ꯀꯅꯥꯅꯣ ꯀꯥꯏꯁꯦ ꯑꯩꯈꯣꯏꯁꯦ ꯀꯟꯐ꯭ꯌꯨꯁ ꯑꯣꯏꯈꯠꯂꯛꯑꯦꯕ꯫ ꯁꯦ 23rd ꯃꯦ ꯉꯁꯥꯏ ꯍꯪꯕꯤꯕꯗꯣ, 3rd ꯃꯦ 2023ꯒꯤ ꯃꯅꯨꯡꯗꯨꯗ ꯃꯤꯌꯥꯝꯅ ꯆꯣꯡꯊꯣꯛꯑꯒ ꯄꯥꯡꯈꯤꯕ ꯃꯇꯦꯡ ꯃꯌꯥꯝꯗꯣ 24 ꯌꯧꯔꯛꯄꯗꯗꯤ ꯑꯩꯈꯣꯏꯅ ꯙꯔꯅꯥ ꯐꯝꯈꯠꯂꯛꯏꯅꯦꯕ, ꯅꯣꯏꯗꯣ ꯍꯦꯟꯃꯜꯂꯦꯅ꯫ ꯆꯨꯝꯃꯤꯀꯣ? ꯅꯣꯏꯗꯣ ꯍꯦꯟꯃꯜꯂꯦ, ꯌꯥꯗ꯭ꯔꯦ, ꯑꯩꯈꯣꯏ ꯈꯥꯡ ꯉꯝꯗ꯭ꯔꯦ꯫ ꯑꯦꯕ꯭ꯔꯤꯋꯦꯌꯔ ꯙꯔꯅꯥ, ꯙꯔꯅꯥ ꯉꯥꯛꯇ ꯉꯥꯏꯔꯕꯅꯦꯕ꯫ 3rd ꯃꯦ 2023 ꯃꯅꯨꯡꯗ ꯐꯥꯈꯤꯕ ꯃꯤ ꯃꯌꯥꯝꯗꯣ ꯈꯨꯟ ꯉꯥꯛꯄꯅꯤ ꯊꯥꯗꯣꯛꯑꯣ ꯍꯥꯏꯔꯝꯕꯗꯒꯤ, ꯈꯨꯟ ꯉꯥꯛꯄꯅꯤ ꯊꯥꯗꯣꯛꯑꯣ ꯍꯥꯏꯔꯝꯕꯗꯒꯤꯗꯤ ꯉꯁꯥꯏꯒꯤ ꯀꯗꯥꯏ ꯀꯗꯥꯏꯗꯅꯣ ꯃꯤꯁꯦ ꯐꯥꯒꯠꯂꯛꯄ ꯃꯇꯝꯗ ꯀ꯭ꯔꯥꯏꯝꯒꯤ ꯃꯇꯨꯡ ꯏꯟꯅ ꯂꯣꯏ ꯐꯥꯒꯠꯂꯛꯑꯕꯅꯦꯕ꯫ ꯑꯗꯨꯋꯥꯏ ꯃꯇꯝꯗꯨꯗ ꯑꯃꯨꯛ ꯑꯩꯈꯣꯏꯁꯤꯅ ꯀꯔꯤꯝ ꯍꯥꯏꯕ ꯉꯝꯈꯤꯗ꯭ꯔꯦꯕ꯫ Then ꯑꯩꯈꯣꯏꯒꯤ ꯀꯝꯃꯨꯅꯤꯇꯤ ꯀ꯭ꯂꯥꯁꯁꯦ ꯆꯥꯎꯊꯣꯔꯛꯑꯦ꯫ ꯉꯁꯥꯏꯒꯤ ꯑꯩꯈꯣꯏꯒ ꯉꯁꯥꯏꯒꯤ ꯀꯨꯀꯤꯒ ꯇꯧꯅꯔꯝꯕ, ꯍꯥꯏꯗꯤ ꯄ꯭ꯔꯤꯗꯤꯛꯁꯟꯗꯨꯅꯤꯀꯣ ꯑꯩ ꯍꯥꯏꯁꯦ꯫ ꯑꯩꯈꯣꯏꯗꯤ ꯀꯨꯀꯤꯒ ꯈꯠꯅꯩꯌꯦꯅ, ꯑꯩꯗꯤ ꯉꯁꯤꯐꯥꯎꯗ ꯀꯨꯀꯤꯒ ꯑꯩꯈꯣꯏ ꯈꯠꯅꯩ ꯍꯥꯏꯕꯁꯦ ꯑꯁꯤ ꯌꯥꯝ ꯄ꯭ꯂꯦꯟ ꯑꯣꯏꯅ ꯑꯩ ꯍꯥꯏꯅꯤꯡꯗꯦꯕ꯫ ꯑꯩꯈꯣꯏꯗꯤ ꯅꯣꯟ ꯏꯟꯗꯤꯖꯤꯅꯁ ꯃꯌꯥꯝꯗꯨꯅ ꯈꯨꯠꯂꯥꯏ ꯄꯥꯏꯔꯒ ꯗꯣꯃꯤꯅꯦꯠ ꯇꯧꯈꯤꯕꯗꯒꯤ ꯃꯁꯤ ꯊꯣꯛꯏꯅꯦꯅ ꯑꯩꯗꯤ ꯑꯗꯨꯃꯥꯏꯅ ꯑꯗꯨꯝ ꯂꯧꯖꯩ ꯍꯥꯏꯇꯥꯔꯦꯀꯣ꯫ ꯑꯗꯣ ꯁꯤ ꯇꯧꯔꯤꯉꯩ ꯃꯔꯛꯁꯤꯗ ꯒꯣꯔꯃꯦꯟ ꯑꯣꯐ ꯏꯟꯗꯤꯌꯥꯁꯤꯅ ꯀꯩꯗꯧꯔꯒꯦꯅ ꯍꯥꯏ ꯀꯥꯟꯗ ꯃꯥꯅ ꯃꯣꯏꯒꯤ ꯉꯁꯥꯏꯒꯤ ꯑꯍꯟ ꯑꯅꯤꯅ ꯍꯥꯏꯕꯤꯔꯤꯕ ꯑꯗꯨꯃꯥꯏꯅ ꯀꯣꯝꯕꯦꯠ ꯄꯋꯥꯔꯁꯦ ꯃꯣꯏ ꯀꯟꯁꯦꯟꯇ꯭ꯔꯦꯠ ꯇꯧꯕ ꯌꯥꯅꯕ ꯄ꯭ꯂꯥꯟ ꯑꯃ ꯐꯖꯅ ꯇꯧꯍꯧꯔꯦꯕ꯫ ꯀꯣꯝꯕꯦꯠ ꯄꯋꯥꯔꯁꯦ ꯀꯃꯥꯏꯅ ꯇꯧꯒꯦꯗ, ꯃꯥꯁ ꯀꯟꯁꯦꯟꯇ꯭ꯔꯦꯁꯟ ꯀꯣꯝꯕꯦꯠ ꯄꯋꯥꯔ ꯍꯥꯏꯅ, ꯍꯥꯏꯗꯤ as per desired time and situation, ꯃꯣꯏꯅ ꯂꯧꯅꯤꯡꯕ ꯃꯇꯝꯗ, ꯃꯣꯏꯅ ꯇꯧꯅꯤꯡꯕ ꯃꯇꯝꯗ ꯇꯧꯕ ꯌꯥꯅꯕ ꯇ꯭ꯔꯨꯞꯀꯤ ꯃꯨꯚꯃꯦꯟ ꯁꯦꯝꯍꯧꯕ, ꯒ꯭ꯔꯨꯞ ꯇ꯭ꯔꯥꯟꯁꯐꯔ ꯇꯧꯍꯧꯕ, ꯂꯩꯅ efficiency through integration of mobility and technology ꯍꯥꯏꯁꯦ ꯑꯩꯈꯣꯏ ꯍꯥꯟꯅꯁꯨ ꯂꯩꯔꯝꯗꯕ ꯑꯥꯔꯃꯔ ꯚꯦꯍꯤꯀꯜ ꯃꯌꯥꯝ ꯄꯨꯔꯛꯄ, ꯔꯗꯥꯔ ꯄꯨꯔꯛꯄ, ꯈꯨꯠꯁꯨ ꯈꯨꯠꯂꯥꯏ ꯄꯨꯔꯛꯄ, ꯗ꯭ꯔꯣꯟꯒꯤ ꯑꯣꯏꯕ ꯄꯨꯔꯛꯄ꯫ ꯗ꯭ꯔꯣꯟꯁꯦ ꯑꯩꯈꯣꯏ ꯃꯅꯤꯄꯨꯔꯗ ꯗ꯭ꯔꯣꯟ, ꯀꯨꯀꯤꯅ ꯗ꯭ꯔꯣꯟ ꯀꯥꯞꯄꯛꯑꯦ, ꯄꯣꯔꯛꯑꯦ, ꯅꯠꯇ꯭ꯔ ꯑꯗꯨ ꯇꯧꯔꯦ꯫ ꯑꯩꯈꯣꯏ ꯁꯤꯗ ꯁꯤꯖꯤꯟꯅꯔꯤꯕ ꯗ꯭ꯔꯣꯟꯁꯤꯡꯗꯨꯗꯤ ꯁꯤꯃꯥ ꯀꯥꯞꯄꯒꯤ ꯚꯤꯗꯤꯑꯣ ꯗ꯭ꯔꯣꯟ ꯉꯥꯛꯇꯅꯦꯕꯀꯣ꯫ ꯑꯗꯨꯗ ꯉꯁꯥꯏꯒꯤ ꯗ꯭ꯔꯣꯟꯒꯤ ꯄꯣꯠꯁꯤ ꯂꯥꯛꯀꯥꯟꯗ ꯇꯦꯛꯅꯣꯂꯣꯖꯤꯁꯦ ꯇ꯭ꯔꯥꯌꯦꯜ ꯇꯧꯔꯛꯄꯩ ꯇꯥꯏꯞꯇ ꯏꯖꯔꯦꯜꯅ ꯄꯦꯂꯤꯁꯇꯦꯟꯗ ꯇ꯭ꯔꯥꯌꯦꯜ ꯇꯧꯁꯟꯕꯗꯧꯅ ꯑꯩꯈꯣꯏꯗ ꯇ꯭ꯔꯥꯌꯦꯜ ꯇꯧꯔꯛꯄ ꯇꯧꯕ ꯑꯗꯨꯒꯨꯝꯕ ꯃꯣꯗꯦꯜ ꯈꯔ ꯂꯥꯛꯈ꯭ꯔꯦꯕ꯫ ꯑꯗꯩ ꯏꯚꯟ ꯃꯅꯤꯄꯨꯔ ꯒꯣꯔꯃꯦꯟꯁꯦ ꯄꯩꯁꯥꯒ ꯀꯥꯏꯊꯣꯛꯇꯅ ꯗ꯭ꯔꯣꯟ ꯂꯩꯅꯕ, LMG ꯂꯩꯅꯕ, 10 ꯂꯩꯈ꯭ꯔꯦꯒ, ꯑꯥꯔꯃꯔ ꯚꯦꯍꯤꯀꯜ ꯂꯩꯈꯠꯂꯛꯄꯒꯤ ꯂꯩꯗꯅ ꯋꯥꯔ ꯖꯣꯟ ꯑꯃ ꯑꯣꯜꯂꯛꯑꯕꯅꯦꯕ꯫ Then ꯑꯗꯨꯗꯩꯗꯤ ꯀꯩꯗꯧꯔꯒꯦ ꯍꯥꯏ ꯀꯥꯟꯗ 3rd ꯃꯦ 2023 ꯃꯇꯨꯡꯗꯗꯤ ꯉꯁꯥꯏꯒꯤ ꯑꯆꯧꯕ ꯀꯟꯇ꯭ꯔꯤ ꯃꯁꯦꯟꯗ ꯇꯧꯅꯕꯒꯤ ꯇꯥꯏꯞꯇꯀꯣ, ꯉꯁꯥꯏꯒꯤ ꯑꯩꯈꯣꯏꯒꯤ ꯏꯟꯇꯤꯒ꯭ꯔꯦꯇꯦꯠ ꯊꯤꯌꯦꯇꯔ ꯀꯃꯥꯟ ꯍꯥꯏꯅ, ITC ꯍꯥꯏꯅꯀꯣ꯫ ꯏꯟꯇꯤꯒ꯭ꯔꯦꯇꯦꯠ ꯊꯤꯌꯦꯇꯔ ꯀꯃꯥꯟꯁꯤ ꯀꯩꯅꯣ ꯍꯥꯏ ꯀꯥꯟꯗ ꯌꯨꯅꯤꯐꯥꯏ ꯀꯃꯥꯟꯁꯤꯅꯦꯕ꯫ ꯍꯥꯏꯗꯤ ꯁꯤꯡꯒꯜ ꯀꯃꯥꯟꯗ ꯆꯠꯄꯗꯣ ꯅꯨꯡꯉꯥꯏꯇꯕꯒꯤ ꯃꯔꯝꯗꯤ ꯑꯩꯈꯣꯏ ꯁꯤꯗ ꯑꯩ ꯉꯁꯥꯏ ꯍꯥꯏꯖꯕꯗꯣ ꯀꯝꯃꯨꯅꯤꯇꯤ ꯇꯣꯉꯥꯟ ꯇꯣꯉꯥꯟꯕ ꯂꯩꯕꯅꯤꯅ, ꯑꯗꯨꯒ ꯉꯁꯥꯏꯒꯤ ꯀꯅꯥꯅꯣ ꯑꯥꯔꯃꯤꯒꯤ ꯖꯦꯅꯔꯦꯜ ꯑꯃꯅ ꯅꯍꯥꯟ ꯏꯟꯇꯔꯚ꯭ꯌꯨ ꯑꯃꯈꯛ ꯇꯥꯖꯩ, ꯃꯗꯨꯗ ꯌꯥꯝ ꯀ꯭ꯂꯤꯌꯥꯔꯂꯤ ꯍꯥꯏꯀꯣ, ꯃꯥꯅ ꯀꯔꯤ ꯍꯥꯏꯒꯦꯗ, ꯃꯅꯤꯄꯨꯔꯁꯦ ꯏꯔꯥꯡ ꯊꯣꯛꯄ ꯃꯇꯝꯗ ꯃꯅꯤꯄꯨꯔ ꯄꯨꯂꯤꯁꯁꯦ ꯗꯤꯚꯥꯏꯠ ꯑꯦꯟ ꯁꯕ ꯗꯤꯚꯥꯏꯠ ꯇꯧꯋꯦꯅ꯫ ꯀꯃꯥꯏꯅ ꯗꯤꯚꯥꯏꯠ ꯇꯧꯒꯦ ꯀꯥꯟꯗ, ꯀꯨꯀꯤꯒꯤ ꯃꯅꯤꯄꯨꯔ ꯄꯨꯂꯤꯁ ꯑꯃ, ꯑꯗꯨꯒ ꯃꯩꯇꯩꯒꯤ ꯃꯅꯤꯄꯨꯔ ꯄꯨꯂꯤꯁ ꯑꯃ ꯂꯩꯔꯦ ꯀꯥꯏ꯫ ꯁꯤꯒꯤ ꯁ꯭ꯇꯦꯠꯃꯦꯟꯒꯁꯦ ꯒꯚꯔꯟꯃꯦꯟ ꯑꯣꯐ ꯏꯟꯗꯤꯌꯥꯒꯤ ꯃꯤꯗꯤꯌꯥ ꯍꯥꯎꯁ ꯑꯆꯧ ꯑꯆꯧꯕꯗ ꯄꯨꯊꯣꯛꯑꯒ ꯁꯤ ꯁ꯭ꯇꯦꯠꯃꯦꯟꯁꯦ ꯊꯣꯛꯍꯜꯂꯤꯅꯦꯕ꯫ ꯑꯩꯈꯣꯏꯒꯤ ꯀꯩꯅꯣꯁꯦ, ꯏꯃꯦꯖꯁꯦ ꯀꯃꯥꯏꯅ ꯊꯝꯒꯦꯁꯦꯀꯣ, ꯀꯩꯅꯣꯗꯤ ꯃꯤꯂꯤꯇ꯭ꯔꯤ ꯑꯣꯄꯔꯦꯁꯟꯗꯣ ꯆꯠꯊꯕ ꯌꯥꯅꯕ ꯁꯦꯝꯃꯤꯅꯦꯕꯁꯦꯀꯣ꯫ ꯑꯗꯨ ꯇꯧꯔꯦ꯫ ꯑꯗꯨꯗꯩꯗꯤ ꯀꯃꯥꯏꯅ ꯇꯧꯒꯦꯗ, ꯉꯁꯥꯏꯒꯤ, then ꯉꯁꯥꯏꯒꯤ ꯏꯟꯇꯤꯒ꯭ꯔꯦꯇꯦꯠ IBGꯅ ꯑꯃꯨꯛ ꯏꯟꯇꯤꯒ꯭ꯔꯦꯇꯦꯠ ꯕꯦꯇꯜ ꯒ꯭ꯔꯨꯞ ꯍꯥꯏꯅ ꯑꯃꯃꯨꯛ ꯁꯦꯝꯃꯦ ꯀꯣ꯫ ꯍꯥꯏꯗꯤ ꯍꯧꯖꯤꯛꯀꯤ ꯏꯟꯇꯤꯒ꯭ꯔꯦꯇꯦꯠ ꯀꯃꯥꯟꯗꯨꯒꯤ ꯃꯅꯨꯡꯗꯀꯣ, ꯃꯔꯝꯗꯤ ꯇꯣꯉꯥꯟ ꯇꯣꯉꯥꯟꯕ ꯀꯝꯃꯨꯅꯤꯇꯤꯒꯤ ꯃꯤ ꯃꯌꯥꯝ ꯂꯩꯕꯅꯤꯅ, ꯈꯨꯠꯂꯥꯏ ꯄꯥꯏꯕ ꯂꯣ ꯑꯦꯟꯐꯣꯔꯁꯃꯦꯟꯠꯇ ꯇꯣꯉꯥꯟ ꯇꯣꯉꯥꯟ ꯂꯩꯕꯅꯤꯅ, ꯀꯃꯥꯟ ꯁꯦꯟꯇꯔꯁꯦ ꯑꯃ ꯑꯣꯏꯅ ꯆꯠꯇ ꯇꯥꯔꯗꯤ, ꯀꯨꯀꯤꯒꯤ SPꯗꯨꯅ ꯑꯃ ꯍꯥꯏꯕ, ꯑꯗꯒꯤ ꯃꯥꯏ ꯃꯈꯥ ꯂꯩꯕꯅ ꯑꯃ ꯍꯥꯏꯕ ꯇꯧꯔꯅꯤꯅ, ꯁꯦꯟꯇ꯭ꯔꯦꯜ ꯀꯃꯥꯟ ꯁꯦꯟꯇꯔ ꯑꯃ ꯁꯦꯝꯃꯒ, ꯉꯁꯥꯏꯒꯤ ꯏꯟꯇꯤꯒ꯭ꯔꯦꯇꯦꯠ ꯊꯤꯌꯦꯇꯔ ꯀꯃꯥꯟꯒꯤ ꯇꯥꯏꯞꯇ, ꯂꯥꯟ ꯑꯆꯧꯕ ꯇꯧꯕꯗ ꯅꯦꯚꯤ, ꯑꯥꯔꯃꯤ, ꯑꯦꯌꯔ ꯐꯣꯔꯁꯁꯤꯡꯁꯦ ꯃꯐꯝ ꯑꯃꯗꯩ ꯐꯝꯃꯒ ꯀꯃꯥꯟ ꯇꯧꯕꯗꯧꯅ ꯃꯅꯤꯄꯨꯔ ꯒꯣꯔꯃꯦꯟꯒꯤꯁꯨ ꯁꯦꯝꯃꯦꯕ꯫ ꯑꯗꯨ ꯃꯇꯨꯡꯗ ꯍꯧꯖꯤꯛ ꯑꯃꯨꯛ IBG ꯑꯃ ꯂꯥꯛꯑꯦ, ꯑꯃꯨꯛ ꯏꯟꯇꯤꯒ꯭ꯔꯦꯇꯦꯠ ꯕꯦꯇꯜ ꯒ꯭ꯔꯨꯞ ꯍꯥꯏꯅ꯫ ꯁꯤꯁꯤꯅ ꯀꯃꯥꯏꯅ ꯇꯧꯒꯦꯗ, ꯃꯆꯥ ꯃꯆꯥꯅꯦꯕ ꯁꯦ꯫ ꯏꯟꯇꯤꯒ꯭ꯔꯦꯇꯦꯠ ꯕꯦꯇꯜ ꯒ꯭ꯔꯨꯞ ꯍꯥꯏ ꯀꯩꯅꯣ? Smaller, self sufficient and highly mobile brigade size unitꯅꯦꯕ, that can mobilize rapidly rather than ꯀꯣ, relying on slow and ꯀꯣ, ꯃꯥꯁꯤꯞ ꯐꯣꯔꯃꯦꯁꯟ꯫ ꯍꯥꯏꯗꯤ ꯀꯣꯝꯕꯤꯡ ꯑꯣꯄꯔꯦꯁꯟ ꯑꯃ ꯇꯧꯕ ꯃꯇꯝꯗ ꯃꯌꯥꯝ ꯑꯣꯝꯁꯤꯜꯂꯒ ꯉꯥꯏꯔꯒ ꯍꯌꯦꯡ ꯄ꯭ꯂꯥꯟ ꯇꯧꯔꯒ ꯃꯤ, ꯍꯥꯏꯗꯤ ꯒꯥꯔꯤ ꯃꯌꯥꯝꯒ ꯂꯥꯛꯑꯒ ꯑꯗꯨꯒꯨꯝꯕꯗꯣ ꯎꯗꯅꯕ ꯄ꯭ꯂꯥꯅꯤꯡ ꯑꯃ ꯇꯧꯔꯦꯕ꯫ ꯁ꯭ꯋꯥꯏ ꯃꯇꯝꯗꯗꯤ ꯀꯣꯕ꯭ꯔꯥ ꯌꯧꯔꯛꯑꯦꯕ꯫ ꯁꯤꯒꯤ ꯄꯣꯠꯁꯦ IBGꯅꯦꯕ ꯀꯣꯕ꯭ꯔꯥꯁꯤꯅ ꯇꯧꯗꯣꯏ ꯇꯧꯔꯤꯁꯦ꯫ ꯑꯗ ꯃꯁꯤꯒꯤ ꯃꯊꯛꯇ ꯑꯃꯨꯛ ꯀꯩ ꯇꯧꯔꯒꯦ ꯍꯥꯏ ꯀꯥꯟꯗ, ꯁꯤꯗꯩꯗ ꯏꯀꯣꯅꯣꯃꯤ ꯑꯣꯐ ꯐꯣꯔꯁ ꯍꯥꯏꯅ, ꯁꯤ ꯑꯥꯔꯃꯤꯒꯤ ꯂꯥꯟꯒꯤ ꯀꯩꯅꯣ ꯉꯥꯛꯇꯅꯤ, ꯇꯔꯝ ꯉꯥꯛꯇꯅꯤꯀꯣ꯫ ꯁꯤ ꯑꯩꯈꯣꯏ ꯃꯅꯤꯄꯨꯔꯗ ꯃꯣꯏ ꯂꯣꯏ ꯑꯦꯄ꯭ꯂꯥꯏ ꯇꯧꯁꯜꯂꯛꯏꯅꯦꯕ ꯁꯦ꯫ ꯁꯤ ꯏꯀꯣꯅꯣꯃꯤ ꯑꯣꯐ ꯐꯣꯔꯁꯁꯤ allocate the minimum essential combat powerꯁꯦ two ꯀꯣ, ꯀꯩ ꯍꯥꯏꯅꯤꯀꯣ, secondary or defensive sector in order to maximize the mass of troop available for a main offensive꯫ ꯍꯥꯏꯕꯗꯤ ꯑꯇꯩ ꯑꯣꯐꯦꯟꯁꯤꯞꯇ ꯂꯩꯒꯗꯕꯁꯤꯡꯗꯨꯅ ꯏꯟꯇꯦꯂꯤꯖꯦꯟꯁꯇ ꯊꯦꯝꯃꯒ ꯊꯝꯃꯀꯥꯟꯗ, ꯁꯤꯒꯨꯝꯕ ꯑꯩꯈꯣꯏꯒꯤ ꯀꯩ ꯍꯥꯏꯅꯤ, ꯏꯀꯣꯅꯣꯃꯤ ꯑꯣꯐ ꯐꯣꯔꯁꯁꯦ ꯃꯤꯅꯤꯃꯝ ꯐꯣꯔꯁ ꯌꯨꯇꯤꯂꯥꯏꯁ ꯇꯧꯔꯀꯥꯟꯗ ꯍꯧꯖꯤꯛꯀꯤ CRPFꯇꯒ ꯑꯣꯔꯗꯔ ꯄꯤꯔꯛꯏꯕ ꯃꯣꯏ SOPꯒ ꯁꯦꯝꯃꯛꯏꯁꯦ, ꯅꯣꯏ ꯀꯣꯝꯕꯦꯠ ꯒꯥꯔꯤꯗ ꯆꯠꯀꯗꯕꯅꯤ, ꯅꯣꯏ ꯏꯟꯗꯤꯕꯤꯖꯨꯋꯦꯜ ꯆꯠꯂꯣꯏꯗꯕꯅꯤ, ꯍꯥꯟꯅꯒꯤ ꯅꯣꯔꯃꯦꯜ ꯅꯣꯏꯒꯤ ꯐꯤꯅ ꯀꯨꯞꯄ ꯇꯥꯇꯥ ꯃꯌꯥꯝꯗꯣ ꯁꯤꯖꯤꯟꯅꯕ ꯌꯥꯔꯣꯏ ꯀꯥꯏꯅ ꯁꯦꯝꯃꯛꯏꯁꯦ꯫ Something is going to happen ꯁꯤ ꯔꯦꯗꯤꯅꯦꯁꯅꯦꯕ ꯁꯦ꯫ ꯃꯣꯏ ꯔꯦꯗꯤ ꯇꯧꯔꯛꯏꯅꯦꯕ꯫ ꯑꯗꯨꯅ ꯑꯩꯅ ꯁꯨꯝ ꯑꯩꯒꯤ ꯋꯥꯈꯜꯗ ꯁꯨꯝ ꯌꯦꯡꯖꯕꯗꯀꯣ, ꯒꯚꯔꯟꯃꯦꯟ ꯑꯣꯐ ꯏꯟꯗꯤꯌꯥꯁꯦ ꯍꯧꯖꯤꯛꯁꯦ ꯃꯅꯤꯄꯨꯔꯒꯤ ꯁꯤꯆꯨꯋꯦꯁꯟꯁꯤ ꯃꯥ ꯌꯥꯝ ꯐꯖꯅ ꯑꯟꯗꯔꯁꯇꯦꯟ ꯇꯧꯔꯝꯃꯗꯧ ꯃꯥꯜꯂꯦ꯫ ꯑꯗꯣ ꯑꯟꯗꯔꯁꯇꯦꯟ ꯇꯧꯔꯝꯕꯁꯤꯗ ꯉꯁꯥꯏ, ꯍꯣꯏ, ꯃꯣꯏꯒꯤ ꯑꯣꯄꯔꯦꯁꯟ ꯆꯠꯊꯕ ꯃꯇꯝꯗ ꯑꯩꯈꯣꯏꯗ ꯍꯥꯟꯅ ꯆꯠꯊꯒꯗ꯭ꯔꯥ, ꯃꯣꯏꯗ ꯍꯥꯟꯅ ꯆꯠꯊꯒꯗ꯭ꯔꯥ ꯍꯥꯏꯕꯗꯨꯗꯤ ꯑꯩꯈꯣꯏꯅ ꯑꯩꯈꯣꯏ ꯁꯤꯗ ꯂꯩꯔꯤꯕ ꯑꯩꯈꯣꯏ ꯑꯦꯛꯇꯤꯚꯤꯁ ꯃꯌꯥꯝ ꯑꯃ, then ꯏꯟꯇꯦꯂꯤꯖꯦꯟꯁꯇ ꯑꯩꯈꯣꯏꯅ ꯄꯤꯕ ꯏꯟꯄꯨꯠ, CSOꯁꯤꯡꯅ ꯃꯣꯏꯒ ꯀꯃꯥꯏꯅ ꯏꯟꯗꯤꯌꯥꯒꯤ IBꯗ ꯑꯩꯈꯣꯏꯅ ꯀꯃꯥꯏꯅ ꯑꯩꯈꯣꯏꯁꯦ ꯔꯤꯄ꯭ꯔꯖꯦꯟ ꯇꯧꯏ, ꯁꯤꯒꯤ ꯂꯥꯟꯁꯦ ꯑꯩꯈꯣꯏꯅ ꯀꯃꯥꯏꯅ ꯄ꯭ꯔꯖꯦꯟ ꯇꯧꯏ, ꯀꯨꯀꯤꯅ ꯗꯣꯃꯤꯅꯦꯠ ꯇꯧꯔꯛꯏꯅꯦꯅ ꯇꯧꯕ꯭ꯔꯥ, ꯀꯨꯀꯤꯒ ꯀꯝꯃꯨꯅꯤꯇꯤ ꯀꯣꯟꯐ꯭ꯂꯤꯛꯅꯦꯅ ꯇꯧꯕ꯭ꯔꯥ, ꯅꯥꯒꯥꯒ ꯃꯩꯇꯩꯒ, ꯅꯥꯒꯥ ꯃꯩꯇꯩ ꯚꯔꯁꯦꯁ ꯀꯨꯀꯤꯅꯦꯅ ꯇꯧꯕ꯭ꯔꯥ ꯍꯥꯏꯕ ꯄꯣꯠꯁꯤ ꯌꯦꯡꯉꯀꯥꯟꯗ, ꯑꯣꯔ ꯑꯩꯈꯣꯏꯅ ꯐꯣꯔꯦꯅꯔ ꯃꯌꯥꯝꯅ ꯑꯩꯈꯣꯏ ꯁꯤꯗ ꯂꯥꯛꯑꯒ ꯃꯣꯏꯅ ꯈꯨꯠꯂꯥꯏ ꯄꯥꯏꯁꯤꯜꯂꯀꯥꯟꯗ ꯉꯁꯥꯏꯒꯤ ꯑꯩꯅ ꯍꯥꯏꯖꯔꯤꯕ ꯍꯥꯏ-ꯇꯦꯛ ꯗꯣꯀꯨꯃꯦꯟ, ꯍꯥꯏ-ꯇꯦꯛ ꯏꯀ꯭ꯋꯤꯞꯃꯦꯟ ꯃꯌꯥꯝꯁꯦ ꯁꯤꯖꯤꯟꯅꯔꯕ ꯃꯇꯨꯡꯗ ꯑꯩꯈꯣꯏꯗ ꯇꯧꯔꯛꯏꯕ ꯄꯣꯠꯁꯦ ꯇꯦꯁ ꯑꯣꯐ ꯇꯥꯏꯝ ꯑꯣꯏꯅ ꯂꯧꯔꯀꯥꯟꯗ ꯒꯚꯔꯟꯃꯦꯟ ꯑꯣꯐ ꯏꯟꯗꯤꯌꯥꯁꯤꯅ ꯃꯥꯒꯤ ꯉꯁꯥꯏꯒꯤ ꯇꯣꯉꯥꯟ ꯇꯣꯉꯥꯟꯕ ꯊꯤꯌꯦꯇꯔ ꯀꯃꯥꯟ, ꯑꯗꯒꯤ ꯉꯁꯥꯏꯒꯤ ꯑꯩꯅ ꯍꯧꯖꯤꯛ ꯍꯧꯈꯤꯕꯗ ꯍꯥꯏꯖꯈꯤꯕ ꯀꯣꯝꯕꯦꯠ ꯄꯋꯥꯔꯁꯦ ꯖꯒꯥ ꯑꯃꯗ ꯀꯣꯟꯁꯦꯟꯇ꯭ꯔꯦꯠ ꯇꯧꯍꯟꯕ, ꯁꯤꯒꯨꯝꯕ ꯖꯒꯥꯁꯤ ꯏꯚꯟ ꯃꯌꯥꯟꯃꯥꯔꯒ ꯑꯩꯈꯣꯏꯒ ꯅꯛꯅꯕ, then Myanmar ꯃꯅꯨꯡꯗ ꯂꯩꯕ ꯄꯣꯠꯁꯤꯒꯤ ꯑꯩꯈꯣꯏꯗ ꯇꯥꯔꯛꯏꯕ ꯃꯃꯤ ꯍꯥꯏꯇꯥꯔꯦꯀꯣ, ꯁꯤ ꯃꯌꯥꯝꯁꯦ ꯗꯤꯐꯦꯟ ꯇꯧꯅꯕ ꯍꯣꯠꯅꯔꯤꯔꯥ ꯍꯥꯏꯗꯨꯗꯤ ꯑꯩꯈꯣꯏꯅ ꯃꯣꯏꯗ ꯀꯩ ꯍꯥꯏꯅꯤ, ꯀꯟꯚꯤꯟꯁ ꯇꯧꯕ, then ꯑꯩꯈꯣꯏꯒꯤ ꯁꯤꯆꯨꯋꯦꯁꯟꯁꯦ ꯄ꯭ꯔꯖꯦꯟ ꯇꯧꯕꯒꯤ ꯃꯈꯥ ꯄꯣꯜꯂꯦꯕ꯫ ꯑꯩꯈꯣꯏꯅ ꯍꯧꯖꯤꯛꯐꯥꯎꯗ ꯄ꯭ꯔꯖꯦꯟ ꯇꯧꯕ ꯁꯤꯆꯨꯋꯦꯁꯟꯁꯤꯗꯗꯤ ꯑꯩꯅ ꯁꯨꯝ ꯈꯟꯖꯕꯗ ꯗꯦꯜꯂꯤꯗ ꯑꯩꯈꯣꯏꯅ ꯍꯟꯗꯛ ꯍꯣꯝ ꯁꯦꯀ꯭ꯔꯦꯇꯔꯤꯒꯤ ꯂꯦꯚꯦꯜꯗ ꯋꯥꯔꯤ ꯁꯨꯝ ꯁꯥꯟꯅꯖꯔꯛꯄ ꯃꯌꯥꯝꯗꯣ ꯑꯗꯨꯗ ꯎꯀꯥꯟꯗꯗꯤ ꯑꯩꯈꯣꯏꯒꯤ ꯅꯦꯔꯦꯇꯤꯞꯁꯦ ꯑꯣꯟꯂꯤ ꯀꯩ ꯍꯥꯏꯅꯤ, ꯑꯩꯈꯣꯏꯒꯤ ꯀꯨꯀꯤꯒ ꯑꯩꯈꯣꯏꯒ ꯏꯆꯝ ꯆꯝꯅ ꯈꯠꯅꯕꯒꯤ ꯄꯣꯠ ꯑꯃ, ꯑꯩꯈꯣꯏꯒꯤ ꯏꯟꯇꯔꯅꯦꯜ ꯂꯩꯔꯤꯕ ꯃꯦꯇꯔꯁꯤ ꯏꯎ ꯎꯗꯕꯤꯗ ꯑꯩꯈꯣꯏꯗ ꯂꯥꯜꯍꯧꯕ ꯈꯔ ꯂꯥꯛꯑꯦ, ꯌꯨꯝ ꯈꯔ ꯃꯩ ꯊꯥꯔꯦ, ꯃꯣꯏ ꯃꯁꯦꯟ ꯁꯥꯎꯅꯕꯩ, ꯀꯝꯃꯨꯅꯤꯇꯤ ꯃꯁꯦꯟ ꯁꯥꯎꯅꯕꯩ ꯇꯧꯔꯤꯅꯤꯗ ꯀꯥꯏꯅ ꯂꯥꯔꯖꯔ ꯏꯝꯄꯦꯛꯇꯨ ꯎꯗꯕꯗ ꯊꯝꯃꯦꯕ꯫ ꯁꯤꯒꯤ ꯂꯥꯔꯖꯔ ꯏꯝꯄꯦꯛꯁꯦ ꯎꯗꯕꯤꯗ ꯑꯩꯈꯣꯏꯗ ꯃꯣꯏꯅ, "ꯅꯣꯏ ꯈꯠꯅꯕꯗꯣ ꯅꯣꯏ ꯃꯁꯦꯟ ꯌꯥꯁꯟꯅꯅꯕ ꯇꯧꯍꯣꯏ" ꯍꯥꯏꯔꯀꯥꯟꯗ ꯑꯩꯈꯣꯏꯗ ꯁꯤꯗ ꯐꯣꯔꯁ ꯊꯥꯖꯤꯜꯂ ꯊꯥꯖꯤꯜꯂꯒ ꯑꯩꯈꯣꯏꯒꯤꯁꯤꯗ ꯑꯅꯗꯔ ꯀꯩ ꯍꯥꯏꯅꯤꯀꯣ, ꯀ꯭ꯂꯤꯟꯖꯤꯡ ꯑꯣꯐ ꯏꯗꯔ ꯁꯨ ꯒ꯭ꯔꯨꯞꯇ ꯑꯣꯏꯕ ꯌꯥꯏ, ꯑꯩꯈꯣꯏꯒꯤ ꯈꯨꯠꯂꯥꯏ ꯄꯥꯏꯔꯒ ꯂꯩꯕ ꯃꯌꯥꯝꯗ ꯑꯣꯏꯕ ꯌꯥꯏ꯫ ꯑꯩꯈꯣꯏꯒꯤꯗꯤ ꯑꯃꯔꯣꯝꯗꯗꯤ ꯐꯥꯕꯨ ꯐꯥꯖꯧ ꯍꯥꯏꯔꯕꯅꯤꯅꯦ꯫ ꯈꯨꯠꯂꯥꯏ ꯑꯩꯈꯣꯏꯒꯤꯗꯤ ꯀꯩ ꯍꯥꯏꯅꯤ, ꯏꯂꯤꯒꯦꯜ ꯈꯨꯠꯂꯥꯏ ꯄꯥꯏꯕꯅꯦꯅ ꯂꯧꯔꯁꯦꯕ꯫ ꯃꯔꯝꯗꯤ ꯑꯩꯈꯣꯏꯒꯤꯗꯤ ꯉꯁꯥꯏꯒꯤ ꯑꯩꯈꯣꯏ ꯃꯩꯇꯩꯒꯤꯗꯒꯤ ꯂꯩꯈꯤꯕꯁꯤꯡꯁꯤꯗꯤ ꯅꯤꯡꯇꯝꯕꯒꯤ ꯏꯍꯧ ꯑꯃꯗ ꯃꯣꯏꯗꯤ ꯌꯨꯝ ꯊꯥꯗꯣꯛꯑꯒ ꯆꯠꯆꯈ꯭ꯔꯕꯅꯦꯕ꯫ ꯑꯗꯨꯕꯨ ꯑꯣꯄꯔꯦꯇꯤꯞ ꯑꯣꯏꯔꯤꯕ, ꯂꯤꯒꯦꯂꯤ ꯒꯚꯔꯟꯃꯦꯟ ꯑꯣꯐ ꯏꯟꯗꯤꯌꯥꯒ ꯁꯥꯏꯟ ꯇꯧꯅꯔꯒ ꯂꯩꯔꯤꯕ ꯒ꯭ꯔꯨꯞꯁꯤꯡꯁꯦ, ꯃꯣꯏꯒꯤ ꯐꯟꯗꯤꯡ ꯁꯣꯔꯁꯁꯨ ꯑꯦꯛꯁꯇꯣꯔꯁꯟꯒꯤ ꯊ꯭ꯔꯨꯗ ꯐꯟꯗꯤꯡ ꯁꯣꯔꯁꯁꯨ ꯊꯤꯡꯕ ꯉꯝꯗꯕ, ꯑꯗꯨꯒ ꯉꯁꯥꯏꯒꯤ ꯗ꯭ꯔꯒꯀꯤ ꯑꯣꯏꯕ ꯏꯁꯨꯁꯤꯡꯁꯨ ꯊꯤꯡꯕ ꯉꯝꯗꯕ, ꯁꯤꯒꯨꯝꯕꯒꯤ ꯃꯔꯛꯁꯤꯗ ꯁꯨꯃꯥꯏꯅ different kind of tactics and equipment, then ꯑꯩꯈꯣꯏ ꯔꯗꯥꯔꯁꯤꯡ, then drone ꯀꯥꯞꯊꯅꯕ ꯏꯀ꯭ꯋꯤꯞꯃꯦꯟꯁꯤꯡꯒ ꯂꯩꯈꯠꯂꯛꯏꯁꯦ, ꯁꯤꯗꯤ ꯑꯩꯈꯣꯏꯅ ꯌꯥꯝ ꯃꯨꯟꯅ ꯍꯥꯟꯅ ꯑꯩꯈꯣꯏꯒꯤ ꯀꯩ ꯍꯥꯏꯅꯤ, ꯁꯤꯒꯤ ꯐꯤꯜꯗ ꯂꯩꯔꯝꯕ ꯑꯩꯈꯣꯏꯒꯤ ꯑꯦꯛꯁ ꯔꯤꯇꯥꯌꯔ ꯖꯦꯅꯔꯦꯜꯁꯤꯡ, ꯂꯦꯐꯇꯤꯅꯦꯟꯠ ꯖꯦꯅꯔꯦꯜꯁꯤꯡ, then ꯀꯔꯅꯦꯜꯁꯤꯡ, ꯃꯣꯏ ꯃꯌꯥꯝꯒ ꯑꯩꯈꯣꯏꯒ ꯐꯖꯅ ꯀꯝꯕꯥꯏꯟ ꯑꯣꯏꯅ ꯈꯟꯅꯔꯒ꯫ ꯑꯗꯣ ꯃꯔꯨꯑꯣꯏꯅ ꯁꯨꯗ ꯂꯩꯔꯤꯕꯁꯤꯡꯁꯤ ꯃꯈꯣꯏꯗ ꯇꯥꯔꯒꯦꯠ ꯇꯧꯕ ꯑꯣꯏꯇꯥꯔꯒꯗꯤ ꯑꯁꯨꯛ ꯌꯥꯝꯕ ꯑꯦꯔꯦꯟꯖꯃꯦꯟꯁꯤ ꯇꯧꯐꯝ ꯊꯣꯛꯇꯕ꯭ꯔꯥ ꯁꯤꯅꯤ? ꯑꯩꯅ ꯍꯥꯏꯖꯅꯤꯡꯉꯤꯁꯦ, ꯁꯨꯗ ꯑꯣꯏꯕ ꯌꯥꯏ, ꯑꯩꯈꯣꯏꯗ ꯑꯣꯏꯕ ꯌꯥꯏ, ꯕꯠ ꯇꯥꯔꯒꯦꯠ ꯈꯨꯇꯧꯁꯦ ꯉꯁꯥꯏꯒꯤ ꯃꯤꯅꯤꯃꯝ ꯐꯣꯔꯁꯇ ꯃꯦꯛꯁꯤꯃꯝ ꯐꯦꯇꯜꯇꯤ ꯄꯤꯅꯕ ꯍꯥꯏꯇꯥꯔꯦꯀꯣ꯫ ꯁꯤ ꯑꯁꯥꯝ ꯔꯥꯏꯐꯜꯗ ꯌꯦꯡꯁꯦꯕ, 50 ꯌꯔꯁ ꯃꯣꯏ ꯃꯅꯤꯄꯨꯔ ꯂꯩꯔꯦꯀꯣ, 50, ꯅꯤꯌꯔꯂꯤ 100 ꯌꯔꯁ ꯍꯥꯏꯔꯁꯤꯀꯣ, ꯂꯩꯔꯦ ꯃꯅꯤꯄꯨꯔꯗ꯫ ꯃꯣꯏꯁꯦ ꯅꯣꯡꯃꯩ ꯀꯥꯞꯅꯔꯦ, ꯍꯥꯠꯇꯣꯛꯅꯔꯦ, ꯈꯣꯠꯂꯦ, ꯇꯧꯔꯦ, ꯖꯤꯇꯅꯥ ꯇꯧꯔꯦ꯫ Then ꯃꯣꯏꯗ ꯁꯗꯟꯂꯤ ꯔꯤꯌꯦꯂꯥꯏꯁ ꯇꯧꯔꯛꯑꯦꯕ, ꯑꯩꯈꯣꯏꯁꯦ ꯑꯩꯈꯣꯏ ꯁꯤꯚꯤꯛ ꯑꯦꯛꯁꯟ ꯄ꯭ꯔꯣꯒ꯭ꯔꯥꯝ ꯈꯔ ꯇꯧꯗ ꯌꯥꯗ꯭ꯔꯦ, ꯄꯤꯄꯜ ꯀꯅꯦꯛ ꯇꯧꯗ ꯌꯥꯗ꯭ꯔꯦꯅ ꯍꯣꯠꯅꯔꯦꯕ ꯃꯣꯏꯅ꯫ ꯃꯣꯏꯅ ꯄꯤꯄꯜ ꯀꯅꯦꯛ ꯇꯧꯕꯁꯦ ꯃꯣꯏꯗꯤ ꯆꯤꯡꯗ ꯌꯥꯝ ꯀꯨꯏꯅ ꯂꯩꯔꯨꯕꯅ ꯃꯔꯝ ꯑꯣꯏꯔꯀꯥꯟꯗ ꯚꯦꯂꯤꯒꯗꯤ ꯑꯩꯈꯣꯏ ꯃꯔꯨ ꯑꯣꯏꯅ ꯃꯩꯇꯩꯒꯗꯤ ꯀꯅꯦꯛꯁꯟꯁꯦ ꯏꯔꯩ ꯂꯩꯇ꯭ꯔꯦꯕ꯫ ꯃꯔꯨ ꯑꯣꯏꯅ ꯑꯩꯈꯣꯏꯒꯤꯗꯤ ꯑꯃꯨꯛ ꯑꯩꯈꯣꯏꯒꯤ ꯀꯥꯡꯕꯨ, ꯑꯩꯈꯣꯏ ꯀꯥꯡꯕꯨ ꯍꯥꯏꯕꯗꯤ ꯃꯩꯇꯩꯒꯤ ꯌꯥꯋꯜꯒꯤ ꯏꯆꯤꯟ ꯏꯅꯥꯎꯁꯤꯡꯁꯤꯅ ꯑꯦꯝꯕꯨꯁ ꯇꯧꯕ ꯈꯣꯠꯄ ꯈꯔ ꯇꯧꯔꯦ, ꯀꯨꯀꯤꯗꯁꯨ ꯇꯧꯗ꯭ꯔꯦ꯫ ꯍꯥꯏꯔꯤꯕ ꯄꯣꯠꯁꯤ ꯂꯩꯔꯀꯥꯟꯗꯗꯤ ꯃꯣꯏꯒ ꯁꯤꯚꯤꯛ ꯑꯦꯛꯁꯟ ꯄ꯭ꯔꯣꯒ꯭ꯔꯥꯝꯁꯦ ꯆꯤꯡꯒꯤ ꯀꯥꯡꯕꯨꯒ ꯑꯌꯥꯝꯕ ꯆꯠꯊꯈ꯭ꯔꯦꯕ꯫ ꯁ꯭ꯋꯥꯏꯗ ꯑꯣꯟꯂꯤ ꯀꯣꯟꯐ꯭ꯂꯤꯛ ꯂꯥꯛꯏꯁꯦ ꯅꯥꯒꯥꯒꯤ ꯏꯆꯤꯟ ꯏꯅꯥꯎ ꯈꯔ ꯈꯛꯇꯒꯅꯦꯕ꯫ ꯃꯣꯏꯒꯤꯗ ꯃꯣꯏꯒꯤ ꯃꯤ ꯐꯥꯕ ꯃꯇꯝꯗ ꯅꯥꯒꯥꯒꯤ ꯏꯃꯥꯁꯤꯡꯅ ꯊꯥꯗꯣꯛꯑꯣ ꯈꯣꯠꯇꯣꯛꯑꯣ ꯍꯥꯏꯅ ꯂꯥꯎꯅꯕ꯫ ꯀꯨꯀꯤꯒꯤꯗꯤ ꯃꯣꯏꯒꯤ ꯃꯤ ꯑꯃ ꯐꯥꯈ꯭ꯔꯦ ꯊꯥꯗꯣꯛꯑꯣ ꯀꯥꯏꯁꯤꯗꯤ 3rd ꯃꯦ 2023 ꯃꯇꯨꯡꯗꯒꯤ ꯂꯥꯛꯄ ꯏꯁꯨꯅꯦꯕ꯫ ꯁꯤꯒꯤ ꯃꯃꯥꯡꯗꯗꯤ ꯁꯤꯚꯤꯛ ꯑꯦꯛꯁꯟ ꯄ꯭ꯔꯣꯒ꯭ꯔꯥꯝ ꯃꯌꯥꯝꯗꯨꯒꯤ ꯃꯅꯨꯡꯗ ꯃꯣꯏꯅ ꯗ꯭ꯔꯃꯥ ꯑꯃ ꯁꯥꯟꯅꯔꯀꯥꯟꯗ they have been like continuing the, ꯀꯩ ꯍꯥꯏꯅꯤꯀꯣ, ꯀꯝꯃꯨꯅꯤꯇꯤ ꯑꯦꯡꯒꯦꯖꯃꯦꯟꯁꯦ ꯃꯣꯏ ꯌꯥꯝ ꯐꯖꯅ ꯀꯟꯇꯤꯅ꯭ꯌꯨ ꯇꯧꯔꯝꯃꯦꯕ꯫ ꯁꯨꯃꯥꯏꯅ ꯊꯝꯖꯒꯦ꯫ ꯑꯣꯀꯦ, ꯑꯩ ꯃꯈꯥ ꯇꯥꯔꯛꯄꯁꯦ, ꯖꯟꯗꯣ, ꯉꯁꯥꯏꯒꯤ 2029ꯒꯤ ꯃꯈꯣꯏꯒꯤ ꯇꯥꯔꯒꯦꯠꯁꯦ, ꯃꯁꯤ, ꯍꯣꯏ, ꯃꯗꯨꯒꯤ ꯇꯥꯔꯒꯦꯠ ꯊꯝꯖꯔꯁꯅꯨ, ꯀꯩꯝꯇ ꯀꯥꯏꯗ꯭ꯔꯦ꯫ ꯑꯗꯨꯕꯨ ꯃꯗꯨꯒꯤ ꯇꯥꯔꯒꯦꯠꯇꯨ ꯊꯝꯕꯅ ꯃꯔꯝ ꯑꯣꯏꯔꯀꯥꯟꯗ ꯃꯗꯨꯒꯤ ꯇꯥꯔꯒꯦꯠꯇꯨ ꯑꯆꯤꯞ ꯇꯧꯕ ꯉꯝꯅꯕ ꯀꯝꯃ꯭ꯌꯨꯅꯤꯇꯤ ꯑꯃꯒ ꯑꯃꯒꯁꯤ ꯌꯦꯡꯊꯤꯅꯕ ꯁꯤꯜꯂꯝꯃꯕ꯭ꯔꯥ? ꯍꯣꯏ, ꯃꯌꯥꯝꯅꯕꯨꯗꯤ ꯍꯥꯏꯅꯩ, ꯑꯗꯨꯕꯨ ꯍꯧꯖꯤꯛꯅ ꯃꯌꯦꯛ ꯁꯦꯡꯉꯛꯄꯁꯤꯅ ꯑꯃꯨꯛ ꯀꯃꯥꯏꯅ ꯇꯧꯒꯦ ꯍꯥꯏꯕ ꯃꯇꯝꯗ, ꯍꯣꯏ, ꯅꯤꯡꯇꯝꯕ ꯇꯥꯟꯕ ꯀꯥꯡꯕꯨ ꯈꯨꯠꯂꯥꯏ ꯄꯥꯏꯕꯁꯤꯡꯁꯤ, ꯃꯈꯣꯏꯁꯤ, ꯃꯈꯣꯏ ꯃꯌꯥꯝꯁꯤꯒꯤ ꯃꯔꯛꯇ ꯑꯩꯈꯣꯏꯒꯤ ꯃꯔꯨꯑꯣꯏꯅ ꯃꯌꯥꯝꯅꯕꯨꯗꯤ ꯚꯦꯂꯤꯒꯤꯅ ꯍꯥꯏꯕ, ꯇꯝꯄꯥꯛꯀꯤ ꯍꯥꯏꯕ, ꯃꯈꯣꯏꯒꯤ ꯂꯩꯔꯤꯕ ꯂꯨꯞꯁꯤꯡꯁꯤ ꯃꯈꯣꯏꯅ ꯑꯌꯥꯝꯕ ꯑꯣꯏ꯫ ꯑꯗꯨꯕꯨ ꯀꯨꯀꯤꯁꯨ ꯉꯥꯏꯔꯦ, ꯅꯤꯡꯇꯝꯕ ꯇꯥꯟꯕꯗꯤ ꯀꯩꯁꯨ ꯌꯥꯎꯗꯦ ꯍꯥꯏꯇꯥꯔꯦ꯫ ꯅꯥꯒꯥꯁꯨ ꯉꯥꯏꯔꯦ, ꯃꯈꯣꯏꯒꯤ ꯐꯨꯔꯨꯞꯀꯤ ꯃꯤꯡꯗ ꯇꯥꯟꯕ ꯑꯣꯏꯅ ꯇꯧꯕ꯫ ꯑꯗꯨꯅ ꯃꯁꯤ ꯇꯣꯈꯥꯏ ꯇꯣꯈꯥꯏꯅ ꯃꯈꯣꯏꯁꯤ ꯇꯥꯟꯕ ꯇꯥꯔꯒꯗꯤ ꯉꯁꯥꯏꯒꯤ ꯅꯤꯡꯇꯝꯕ ꯇꯥꯜꯍꯧꯔꯤꯕ ꯀꯥꯡꯕꯨꯗꯨ ꯇꯣꯉꯥꯟꯅ ꯇꯥꯍꯜꯍꯧꯔꯀꯥꯟꯗ ꯃꯆꯦꯠ ꯑꯃꯈꯛ ꯑꯣꯏꯅ ꯎꯍꯟꯕꯒꯤ ꯐꯤꯕꯝꯁꯦ ꯂꯥꯛꯅꯕ ꯁꯤꯜꯂꯕ꯭ꯔꯥ ꯍꯥꯏꯕꯁꯨ ꯍꯥꯏꯅꯗꯕꯗꯤ ꯅꯠꯇꯦ꯫ ꯑꯣꯖꯥ, ꯀꯃꯥꯏꯅ ꯌꯦꯡꯕꯤꯕꯦ? ꯑꯗꯨꯅꯦ, ꯆꯨꯝꯃꯤꯅꯦ꯫ ꯑꯗꯣ ꯍꯧꯖꯤꯛꯀꯤ ꯑꯩꯈꯣꯏꯒꯤ ꯃꯅꯤꯄꯨꯔꯒꯤ ꯁꯦ ꯚꯦꯂꯤꯒꯤ ꯂꯥꯜꯍꯧꯕ ꯍꯥꯏ ꯌꯥꯗꯦꯕ, ꯃꯩꯇꯩ ꯂꯥꯜꯍꯧꯕꯁꯨ ꯍꯥꯏ ꯌꯥꯗꯦꯕ꯫ ꯍꯣꯏ, ꯃꯄꯨꯡꯗ ꯃꯩꯇꯩꯅ ꯈꯔ ꯑꯣꯏ ꯍꯥꯏꯕ, ꯃꯣꯏꯒꯤ ꯂꯤꯕꯔꯦꯁꯟ ꯃꯨꯚꯃꯦꯟꯠꯅꯤ, ꯃꯅꯤꯄꯨꯔꯁꯤ, Manipur should be separated from India ꯍꯥꯏꯕꯅꯦꯕ꯫ ꯃꯅꯤꯄꯨꯔꯁꯤ ꯚꯥꯔꯠꯇꯩ ꯇꯣꯈꯥꯏ ꯇꯥꯒꯗꯕꯅꯦ ꯍꯥꯏꯕꯅꯦ꯫ ꯃꯅꯤꯄꯨꯔꯁꯤ 22,300 ꯀꯩꯅꯣꯗꯨꯒꯤ ꯑꯩꯈꯣꯏ ꯁ꯭ꯀ꯭ꯋꯥꯔ ꯀꯤꯂꯣꯃꯤꯇꯔꯗꯨꯅꯦꯕ, ꯁꯝꯊꯤꯡꯗꯨꯒꯤ ꯁ꯭ꯀ꯭ꯋꯥꯔ ꯀꯤꯂꯣꯃꯤꯇꯔꯗꯨꯒꯤꯅꯦ, ꯃꯇꯦꯛ ꯑꯃꯗꯒꯤ ꯅꯠꯇꯦꯕ꯫ 22,320 ꯀꯩꯅꯣꯗ꯭ꯔꯣ, ꯀꯌꯥꯅꯣ ꯑꯃ, 27ꯇꯣ, ꯑꯗꯨꯒꯤ ꯂꯝꯗꯨꯅꯦ ꯃꯣꯏꯅ ꯇꯣꯈꯥꯏ ꯇꯥꯒꯦ ꯍꯥꯏꯁꯦ, ꯃꯣꯏꯒꯤ ꯍꯧꯔꯤꯁꯦ, ꯂꯤꯕꯔꯦꯁꯟ ꯃꯨꯚꯃꯦꯟꯠ ꯑꯃ ꯇꯧꯔꯤꯁꯦ꯫ ꯑꯗꯨꯅ ꯃꯗꯨ ꯃꯩꯇꯩ ꯂꯥꯜꯍꯧꯕ ꯌꯥꯗꯦ, ꯚꯦꯂꯤꯒꯤ ꯂꯥꯜꯍꯧꯕ ꯍꯥꯏꯕꯁꯨ ꯌꯥꯗꯦꯕꯀꯣ꯫ ꯑꯗꯨꯒꯤ ꯄꯣꯠꯇꯨꯅ ꯂꯩꯀꯥꯟꯗ ꯃꯁꯤ ꯈꯥꯏꯗꯣꯛꯅꯍꯟꯕꯗꯤ ꯀꯩꯅꯣ, ꯃꯅꯤꯄꯨꯔꯗ ꯍꯧꯖꯤꯛ ꯏꯔꯥꯡꯗꯤ ꯂꯩꯍꯟꯗꯕ ꯌꯥꯗ꯭ꯔꯦꯕ꯫ ꯂꯥꯜꯍꯧꯕꯒꯤ ꯉꯁꯥꯏ ꯃꯤꯂꯤꯇꯔꯤ ꯄ꯭ꯔꯣꯋꯦꯁꯇꯨꯅ, ꯁꯤꯐꯥꯏꯒꯤ, ꯑꯗꯒꯤ ꯃꯣꯏꯒꯤ ꯂꯥꯟꯃꯤꯒꯤ ꯁꯛꯇꯤꯗꯨꯅ ꯅꯝꯁꯤꯟꯕꯁꯦ ꯈꯣꯠꯄ ꯉꯝꯃꯛꯇ꯭ꯔꯕꯅꯤꯅ ꯃꯆꯦꯠ ꯃꯆꯦꯠ ꯊꯨꯒꯥꯏꯔ ꯊꯝꯕ ꯍꯥꯏꯇꯥꯔꯦ꯫ ꯑꯗꯒꯤ ꯆꯤꯡꯗ ꯑꯥꯔꯃꯤꯅ ꯗ꯭ꯌꯨꯇꯤ ꯇꯥꯗꯅ ꯈꯣꯠꯇꯅ ꯇꯧꯕ ꯉꯝꯗꯗꯅ ꯆꯤꯡꯗ ꯂꯩꯕ ꯈꯨꯟꯖꯥꯁꯤꯡꯗꯨ ꯄꯩꯁꯥ ꯄꯤꯁꯤꯜꯂꯒ, 6,000ꯅ ꯄꯤꯔꯒ ꯆꯨꯒꯤ ꯀꯦꯗꯔꯁꯤꯡꯗ 6,000 ꯄꯤꯔꯒ ꯑꯥꯗ ꯁꯦꯟꯅꯍꯟꯕꯗꯤ ꯌꯥꯏꯗꯅ꯫ ꯑꯥꯔꯃꯤ ꯑꯃꯗ ꯄꯤꯕꯗꯤ ꯅꯥꯔꯛꯀꯅꯤ, ꯌꯦꯛꯂꯛꯀꯅꯤ, ꯄꯩꯁꯥ ꯑꯇꯣꯞ ꯑꯇꯣꯞꯄ ꯃꯌꯥꯝ ꯆꯪꯅꯤꯀꯣ꯫ ꯑꯗꯒꯤ ꯃꯤꯒꯤꯗꯤ ꯃꯣꯏꯒꯤ ꯂꯥꯏꯅꯤꯡ ꯂꯥꯏꯁꯣꯟ ꯃꯥꯟꯅꯖꯕ, ꯏꯟꯗꯤꯌꯥꯁꯤꯀꯣ, ꯍꯤꯟꯗꯨꯗ ꯈꯔ ꯍꯦꯟꯅ ꯆꯦꯠꯁꯤꯟꯕꯅꯤꯅ ꯂꯥꯟꯃꯤ ꯑꯥꯔꯃꯤꯁꯤ ꯀꯩꯅꯣꯅꯁꯨ ꯈꯔ ꯌꯥꯝꯒꯜꯂꯤꯗꯅ, ꯍꯤꯟꯗꯨꯅꯁꯨ ꯈꯔ ꯌꯥꯝꯒꯜꯂꯤꯗꯅ꯫ ꯑꯗꯨꯅ ꯁꯣꯝꯗ ꯌꯥꯝ ꯍꯦꯟꯅ ꯃꯥꯡꯍꯟꯗꯣꯏ ꯁꯔꯨꯛꯄꯨꯗꯤ ꯁ꯭ꯋꯥꯏꯗ ꯑꯗꯨꯝ ꯀꯟꯐꯥꯏꯟꯗꯨ ꯇꯧꯕ ꯉꯝꯃꯛꯇꯕꯅꯤꯅ, ꯃꯤꯁꯨ ꯃꯔꯩꯕꯥꯛ ꯊꯥꯗꯣꯛꯑꯒ ꯃꯈꯨꯟ ꯊꯥꯗꯣꯛꯑꯒ ꯂꯥꯛꯄꯗ ꯅꯨꯡꯉꯥꯏꯇꯕꯅꯤꯅ, ꯁ꯭ꯋꯥꯏ ꯈꯨꯟ ꯃꯁꯦꯟ ꯆꯤꯡꯒꯤ ꯃꯤꯁꯤꯡꯁꯦ ꯄꯩꯁꯥ ꯄꯤꯔꯒ ꯊꯝꯍꯜꯂꯒ, ꯁꯪꯍꯜꯂꯒ ꯊꯝꯍꯜꯂꯒ ꯈꯟꯅꯅꯕ ꯇꯧꯕꯅꯦꯕ꯫ ꯈꯟꯅꯍꯜꯂꯦ꯫ ꯈꯟꯅꯍꯜꯂꯤꯁꯤꯅ ꯀꯩꯒꯤꯅꯣ ꯍꯥꯏ ꯀꯥꯟꯗ, ꯍꯧꯖꯤꯛꯀꯤ ꯀꯩꯅꯣꯁꯦ, ꯏꯔꯥꯡ ꯑꯃ ꯂꯩꯇ꯭ꯔꯒꯗꯤ ꯂꯥꯟꯃꯤ ꯄꯪꯊꯥ ꯊꯥꯖꯤꯟ ꯌꯥꯗꯦꯕ꯫ ꯁ꯭ꯇꯦꯠ ꯑꯃꯗ ꯂꯥꯟꯃꯤ ꯊꯥꯖꯤꯟꯕꯒꯤ ꯑꯩꯈꯣꯏ ꯚꯥꯔꯠꯁꯤ ꯗꯦꯃꯣꯀ꯭ꯔꯦꯁꯤꯅꯤ ꯍꯥꯏꯔꯤꯃꯤꯅꯀꯣ, ꯌꯥꯝ ꯐꯖꯕ ꯅꯤꯇꯤ ꯅꯤꯌꯣꯝꯗꯨꯒꯤ ꯃꯇꯨꯡ ꯏꯟꯅ ꯊꯕꯛ ꯇꯧꯕ ꯃꯇꯝꯗ ꯏꯔꯥꯡꯁꯤ ꯂꯩꯇ꯭ꯔꯒꯗꯤ ꯂꯥꯟꯃꯤ ꯊꯥꯖꯤꯟ ꯌꯥꯗꯦꯕ꯫ ꯑꯗ ꯃꯣꯏꯗꯤ ꯂꯥꯟꯃꯤ ꯊꯥꯖꯤꯟꯅꯤꯡꯉꯦꯕ꯫ ꯀꯩꯅꯣꯝ ꯇꯧꯗꯣꯏ, ꯍꯣꯏ, ꯆꯤꯅꯥꯒꯤ ꯑꯦꯄ꯭ꯔꯤꯍꯦꯟꯁꯟ ꯂꯩꯔꯝꯕꯁꯨ ꯌꯥꯏꯀꯣ ꯃꯅꯨꯡꯗ꯫ ꯍꯦꯟꯅ ꯀꯨꯞꯄ ꯃꯇꯝꯗ꯫ ꯁꯤꯗꯒꯤ ꯍꯦꯟꯅ ꯃꯣꯏ ꯂꯥꯔꯖꯔ ꯃꯣꯏꯒꯤ ꯀꯩꯅꯣ ꯑꯃꯗ, ꯏꯟꯇꯔꯦꯁ ꯑꯃꯗ ꯆꯥꯏꯅꯥꯒꯤ ꯑꯦꯄ꯭ꯔꯤꯍꯦꯟꯁꯟ, ꯆꯥꯏꯅꯥꯅ ꯑꯦꯅꯤ ꯇꯥꯏꯝ ꯇꯧꯔꯛꯄ ꯌꯥꯏ ꯁꯣꯝꯗ, ꯀꯩꯅꯣꯗ ꯑꯩꯈꯣꯏꯒꯤ ꯀꯔꯤ, ꯀꯩꯅꯣꯗ ꯇꯧꯔꯤꯁꯦ, ꯑꯔꯨꯅꯥꯆꯜ ꯄ꯭ꯔꯗꯦꯁꯇꯒ ꯇꯧꯔꯤꯁꯦ꯫ ꯁꯤꯒꯤ ꯃꯇꯦꯛꯁꯤꯗ ꯇꯧꯔꯛꯄ ꯃꯇꯝꯁꯤꯗ, ꯁ꯭ꯋꯥꯏꯗꯒ ꯇꯧꯔꯛꯄ ꯃꯌꯥꯝꯁꯤꯅ ꯃꯣꯏꯗ ꯑꯦꯄ꯭ꯔꯤꯍꯦꯟꯁꯟꯁꯤ ꯌꯥꯝ ꯂꯩꯔꯝꯕ ꯌꯥꯏ꯫ ꯑꯗꯨꯒ ꯃꯅꯤꯄꯨꯔꯒꯤ ꯃꯤꯁꯤꯡꯁꯤꯁꯨ ꯈꯔꯁꯨ ꯍꯥꯟꯅ ꯂꯥꯜꯍꯧꯕꯒꯤ ꯀꯩꯀꯩ ꯈꯔꯁꯨ ꯌꯥꯝꯅ ꯀꯟꯅ ꯂꯩꯕꯅꯤꯅ, ꯅꯣꯔꯠ ꯏꯁꯇ ꯂꯥꯜꯍꯧꯕꯒꯤ ꯈꯔ ꯃꯇꯤꯡ ꯂꯩꯅ ꯄꯤꯛꯄ ꯆꯥꯎꯕꯒꯤ ꯑꯃ ꯅꯠꯇꯦꯕ, ꯃꯅꯤꯄꯨꯔꯅꯦꯕ꯫ ꯑꯁꯥꯝꯁꯨ ꯈꯔ ꯀꯜꯂꯝꯃꯤ, ꯑꯗꯨ ꯑꯁꯥꯝꯁꯨ ꯍꯧꯖꯤꯛ ꯃꯣꯏ ꯌꯥꯝ ꯀꯟꯅ ꯄꯥꯗ꯭ꯔꯦꯕ꯫ ꯃꯅꯤꯄꯨꯔꯒꯤꯁꯦ ꯄꯤꯛꯆꯔꯁꯨ ꯑꯗꯨꯝ ꯃꯣꯏꯅ ꯇꯧꯕꯁꯦ, ꯃꯣꯏꯅ ꯄꯤꯛꯑꯒꯁꯨ ꯀꯩꯅꯣꯝ ꯈꯟꯕ ꯍꯥꯏꯇꯥꯔꯦ ꯃꯣꯏꯅꯀꯣ꯫ ꯑꯗꯨꯗꯨꯅ ꯈꯟꯅꯍꯜꯂꯒꯗꯤ ꯏꯔꯥꯡ ꯊꯣꯛꯑꯗꯤ, ꯀꯥꯡꯂꯨꯞꯀꯤ ꯏꯔꯥꯡ ꯊꯣꯛꯏ, ꯀꯥꯡꯂꯨꯞꯀꯤ ꯏꯔꯥꯡ ꯊꯦꯝ ꯂꯥꯛꯄꯅꯤ, ꯊꯦꯝ ꯂꯥꯛꯄꯅꯤ, ꯑꯗꯨꯒꯤ ꯃꯤꯒꯤ ꯊꯦꯝꯅꯕ ꯍꯣꯠꯅꯕꯅꯤ ꯈꯣꯠꯄꯅꯤ ꯍꯥꯏꯔꯒ ꯁꯤꯐꯥꯏ ꯁꯨꯝ ꯊꯥꯖꯤꯟꯕꯅꯦꯕ꯫ ꯊꯥꯖꯤꯟꯅꯕꯒꯤ ꯂꯝꯕꯤ ꯑꯃ ꯊꯤꯔꯛꯄꯗ ꯁꯨꯝ ꯈꯟꯅꯍꯟꯕꯅꯦ, ꯁꯨꯝ ꯈꯟꯅꯍꯟꯕꯅꯦꯕ꯫ ꯈꯔ ꯏꯪꯊꯅꯒꯦ ꯇꯧꯔꯁꯨ ꯃꯣꯏꯅ ꯑꯃꯨꯛ ꯌꯨꯝ ꯃꯩ ꯊꯥꯅꯍꯟꯕꯅꯤ ꯈꯪꯗꯦ, ꯑꯃ ꯇꯧꯅꯍꯟꯕꯅꯤ, ꯑꯃꯨꯛ ꯇꯧꯔ ꯁꯨꯝ ꯏꯔꯥꯡꯁꯤ ꯁꯨꯝ ꯑꯞꯗꯦꯠ ꯇꯧꯕ ꯍꯥꯏꯇꯥꯔꯦ, ꯏꯔꯥꯡꯗꯣ ꯈꯔ ꯈꯔ ꯁꯨꯝ ꯇꯧꯕ꯫ ꯃꯅꯤꯄꯨꯔꯗ ꯑꯃꯨꯛ ꯃꯩꯇꯩꯒ ꯀꯨꯀꯤꯁꯦ ꯈꯔ ꯏꯪꯊꯅꯈ꯭ꯔꯦ, ꯈꯔ ꯀꯥꯎꯅꯕꯒꯤ ꯐꯤꯕꯝ ꯑꯃꯗ ꯏꯟꯗꯤꯌꯥꯒꯤ ꯃꯤꯌꯥꯝꯅ ꯈꯜꯂꯨꯔꯦꯕ, ꯅꯥꯒꯥꯒ ꯀꯨꯀꯤꯒ ꯑꯣꯏꯅ ꯎꯔꯨꯕꯗꯣ꯫ ꯃꯩꯇꯩꯒꯤꯁꯨ ꯑꯃꯨꯛ ꯌꯨꯝ ꯃꯩ ꯊꯣꯛꯑꯦ ꯊꯥꯍꯜꯂ ꯁ꯭ꯋꯥꯏꯗꯀꯣ, ꯀꯥꯟꯇꯣ ꯁꯥꯕꯟꯗ ꯇꯧꯔꯤꯁꯦ꯫ ꯑꯗꯨ ꯏꯔꯥꯡꯁꯦ ꯁꯨꯝ ꯁꯥꯒꯠꯂꯒ ꯋꯥꯡꯈꯠꯂ ꯁꯣꯝꯗ ꯑꯃꯨꯛ ꯁꯥꯒꯠꯍꯜꯂꯒ ꯁꯨꯝ ꯀꯩꯅꯣ ꯇꯧꯕꯅꯦ, ꯃꯣꯏꯒꯤ ꯂꯥꯟꯃꯤ ꯁꯨꯝ ꯊꯥꯖꯤꯟꯕ ꯌꯥꯕꯅꯦꯕ꯫ ꯑꯗꯨꯒ ꯆꯤꯡꯗꯗꯤ ꯃꯣꯏꯅ ꯈꯪꯉꯤ, ꯁꯨ ꯅꯟꯁꯨ, ꯆꯤꯡꯗ ꯅꯟꯁꯨꯒꯤ ꯋꯥꯐꯝꯒ ꯀꯩꯁꯨ ꯂꯩꯇꯦꯕ, ꯏꯟꯗꯤꯌꯥ ꯒꯣꯔꯃꯦꯟꯅ ꯀꯩꯁꯨ ꯂꯨꯏꯌꯦꯕ꯫ UKNAꯒꯁꯨ ꯃꯣꯏꯒꯤ ꯁꯤꯗꯤ KNOꯒꯤ ꯀꯔꯤꯒꯤ ꯂꯥꯜꯍꯧꯕ ꯂꯤꯗꯔ ꯑꯃ ꯈꯤꯇꯪ ꯇꯞ ꯇꯞ ꯐꯥꯔꯒꯀꯣ, ꯅꯣꯏꯗ ꯑꯣꯏꯅ ꯆꯥꯔꯖ ꯇꯧꯅꯤ, ꯅꯣꯏꯗ ꯑꯣꯏꯅ ꯔꯦꯁꯄꯣꯟꯁꯤꯕꯤꯂꯤꯇꯤ ꯐꯤꯛꯁ ꯇꯧꯅꯤ, ꯑꯁꯤ ꯇꯣꯛꯍꯟꯒꯦ ꯇꯣꯛꯍꯜꯂꯣꯏ ꯍꯥꯏꯔꯒ ꯂꯣꯏ ꯇꯣꯛꯀꯅꯤꯁꯦ ꯈꯪꯉꯦꯕ꯫ ꯒꯣꯔꯃꯦꯟ ꯑꯣꯐ ꯏꯟꯗꯤꯌꯥꯅ ꯐꯨ ꯀꯥꯝꯕꯗ ꯆꯠꯀꯅꯤ ꯈꯪꯉꯦꯕ꯫ ꯃꯣꯏꯒꯤ ꯅꯟꯁꯨꯅꯦꯒ ꯂꯩꯖꯩ ꯈꯔꯗꯨꯗꯤ ꯁꯣꯝꯒꯤ ꯃꯣꯏꯒꯤ ꯄ꯭ꯔꯣꯛꯁꯤ ꯑꯩꯈꯣꯏꯒꯤ ꯂꯩꯔꯤꯕ ꯀꯥꯡꯕꯨꯒꯤ ꯊꯥꯗꯣꯛꯄ ꯀꯩꯅꯣꯁꯦ ꯃꯣꯏ ꯂꯣꯏ ꯈꯪꯉꯤꯅꯦ꯫ ꯃꯣꯏ ꯌꯥꯝ ꯈꯪꯈ꯭ꯔ ꯄꯣꯠꯅꯤ ꯏꯟꯗꯤꯌꯥ ꯒꯣꯔꯃꯦꯟꯅꯀꯣ꯫ ꯑꯗꯨꯝꯕ ꯃꯌꯥꯝ ꯑꯁꯤꯗꯤ ꯗꯞꯇ ꯆꯠꯀꯅꯤ ꯈꯪꯉꯦꯕ꯫ ꯆꯤꯡꯒꯤ ꯂꯥꯜꯍꯧꯕꯁꯤꯡꯗꯤ ꯑꯁꯤꯒꯤ ꯅꯠꯇꯦꯕ, ꯑꯁꯤꯗꯤ ꯀꯔꯤꯝ ꯅꯠꯇꯕ ꯄꯣꯠꯅꯦꯕ꯫ UKNAꯒꯤ ꯀꯦꯗꯔꯕꯨ ꯀꯌꯥ ꯌꯥꯝꯗꯣꯏꯅꯣꯅꯦ ꯁꯝꯅ ꯍꯥꯏꯔꯕꯗ? ꯂꯩꯔꯝꯃꯦꯅꯁꯨ ꯈꯜꯂꯁꯦꯕ꯫ ꯑꯣꯏꯔꯣꯏꯗꯕ ꯄꯣꯠꯅꯤ꯫ ꯑꯁꯤ ꯗꯞꯇ ꯆꯠꯀꯅꯤ꯫ ꯁꯣꯝꯒꯤ ꯃꯅꯤꯄꯨꯔꯒꯤ ꯂꯥꯜꯍꯧꯕ ꯍꯥꯏꯇꯥꯔꯦ, ꯃꯅꯤꯄꯨꯔꯁꯤ ꯚꯥꯔꯠꯇꯒꯤ ꯇꯣꯈꯥꯏ ꯇꯥꯅꯤꯒ ꯍꯥꯏꯔꯤꯕ, ꯌꯧꯕ ꯊꯥꯛꯇꯀꯣ, UNOꯒꯤ ꯊꯥꯛꯇꯒ ꯋꯥꯔꯤꯒ ꯁꯥꯒꯠꯅꯔꯤꯕ ꯇꯧꯅꯔꯤꯕ ꯃꯌꯥꯝꯁꯦ, ꯀꯥꯞꯄꯤꯕ ꯂꯥꯟꯁꯨ ꯁꯤꯕꯁꯨ ꯃꯌꯥꯝ ꯁꯤꯈ꯭ꯔꯦꯀꯣ, ꯃꯔꯩꯕꯥꯛꯀꯤꯗꯃꯛꯇ ꯁꯤꯈ꯭ꯔꯕꯅꯤ꯫ ꯃꯅꯤꯄꯨꯔꯒꯤ ꯅꯤꯡ ꯁꯣꯟꯍꯟꯗ꯭ꯔꯕ ꯀꯥꯡꯕꯨ ꯑꯃ ꯂꯩꯔꯤꯑꯕ꯫ ꯂꯩꯔꯤꯕ ꯀꯥꯡꯕꯨꯁꯤꯡꯁꯤꯗꯤ ꯅꯝꯊꯅꯕ ꯍꯣꯠꯅꯕꯗ 2029ꯒꯤ ꯃꯥꯔꯆ ꯀꯥꯟꯗ ꯃꯣꯏꯅ ꯇꯥꯔꯒꯦꯠ ꯊꯝꯕꯅꯤ꯫ ꯃꯣꯏꯗꯤ 26ꯇꯁꯨ ꯂꯣꯏꯁꯤꯟꯅꯤꯡꯉꯝꯒꯅꯤ ꯀꯩꯅꯣ꯫ ꯍꯟꯗꯛꯀꯤ ꯅꯤꯡꯊꯝꯊꯥ ꯃꯃꯥꯡꯗ ꯂꯣꯏꯁꯤꯟꯅꯤꯡꯕ ꯐꯥꯎꯔꯝꯒꯅꯦꯕ, ꯅꯠꯇ꯭ꯔꯒ ꯍꯧꯖꯤꯛꯀꯤ ꯏꯔꯥꯡ ꯃꯅꯨꯡꯁꯤꯗꯁꯨ ꯊꯥ ꯑꯃꯅꯤꯁꯨ ꯂꯣꯏꯁꯤꯟꯅꯤꯡꯕ ꯐꯥꯎꯔꯝꯒꯅꯤ꯫ ꯃꯔꯝꯗꯤ ꯇꯥꯔꯒꯦꯠꯇꯨ ꯈꯔ ꯁꯥꯡ ꯊꯝꯖꯕꯅꯤ, ꯐꯣꯜꯗꯤ ꯌꯥꯝ ꯊꯨ ꯊꯨ ꯐꯪꯅꯤꯡꯉꯝꯗꯣꯏꯅꯦꯕ ꯃꯤꯗꯤ꯫ ꯌꯥꯝ ꯃꯣꯏꯅ ꯃꯇꯝꯗꯨ ꯁꯤꯐꯥꯎꯒꯤ ꯃꯅꯨꯡꯗꯗꯤ ꯁꯨꯡꯁꯣꯏ ꯁꯣꯏꯗꯕꯅꯦ ꯊꯝꯕꯅꯤ, ꯑꯗꯨꯒ ꯌꯥꯝ ꯊꯨꯅ ꯊꯝꯕꯗ ꯃꯣꯏ ꯍꯟꯗꯛꯀꯤ ꯊꯥ ꯑꯃꯅꯤꯁꯤꯗꯐꯥꯎ ꯇꯧꯅꯤꯡꯉꯝꯕꯁꯨ ꯌꯥꯏꯑꯕ꯫ ꯑꯗꯨꯒꯤ ꯑꯣꯏꯅ ꯌꯥꯔꯒꯗꯤ ꯁ꯭ꯋꯥꯏꯗ ꯇꯧꯍꯧꯒꯦ, ꯀꯩꯒꯨꯝꯕ ꯅꯥꯟꯊꯣꯛꯈ꯭ꯔꯁꯨ 2029 ꯇꯧꯒꯦ ꯍꯥꯏꯕꯒꯤ ꯇꯥꯔꯒꯦꯠꯁꯦ ꯁ꯭ꯇꯦꯖ ꯕꯥꯏ ꯁ꯭ꯇꯦꯖ ꯇꯧꯔꯒ ꯇꯧꯅꯕꯒꯤ ꯃꯥꯜꯂꯦ ꯑꯩ ꯋꯥꯈꯜꯗꯀꯣ꯫ ꯑꯗꯨꯅ ꯍꯧꯖꯤꯛꯀꯤ ꯃꯇꯝꯁꯤ ꯀꯩꯅꯣ ꯇꯧꯔꯛꯄꯅꯦ, ꯑꯩꯈꯣꯏꯅ ꯑꯍꯥꯟꯕꯗ ꯃꯣꯏꯅ ꯎꯔꯛꯏꯁꯤ ꯁꯨꯝ, ꯃꯈꯣꯏꯅ ꯁꯨꯝ ꯌꯦꯡꯉꯛꯏꯁꯦ ꯁꯨꯝ ꯍꯧꯖꯤꯛꯇ ꯁꯨꯝ ꯎꯔꯛꯏꯅꯤꯀꯣ꯫ ꯃꯣꯏ ꯇꯧꯔꯛꯏ ꯃꯌꯥꯝꯁꯦ, ꯂꯤꯂꯥ ꯃꯌꯥꯝꯁꯦ꯫ ꯂꯥꯟꯁꯦ ꯍꯧꯔꯛꯄ ꯃꯇꯝꯗ ꯏꯔꯥꯡ ꯀꯜꯂꯦꯕ꯫ ꯂꯥꯟꯁꯤ ꯃꯩꯇꯩꯒ ꯀꯨꯀꯤꯒ ꯍꯧꯔꯛꯄ ꯃꯇꯝꯁꯦ, ꯃꯦ 3, 2023ꯗꯒꯤ ꯍꯧꯔꯛꯄ ꯃꯇꯝꯁꯦ, ꯃꯇꯝꯁꯤꯗ ꯀꯩꯗꯧꯒꯦ ꯍꯥꯏꯒꯦꯗ, ꯑꯁꯥꯝ ꯔꯥꯏꯐꯜꯁꯦ ꯃꯗꯒꯤ ꯑꯗꯨꯝ ꯃꯌꯥꯝꯅ ꯈꯪꯉꯦ, ꯑꯁꯤ ꯀꯨꯀꯤꯒꯤ ꯃꯤꯆꯪꯅꯦ ꯈꯪꯉꯦꯕ꯫ ꯑꯗ ꯑꯃꯨꯛ CRPꯁꯤꯗꯤ ꯃꯩꯇꯩ ꯈꯔ ꯌꯥꯅꯕꯗꯧꯅ ꯈꯜꯍꯜꯂꯦꯕ ꯃꯣꯏꯅ꯫ ꯑꯥꯗꯒꯤ ꯍꯣꯝ ꯀꯥꯡꯕꯨꯁꯤꯅ꯫ CRP ꯂꯥꯛꯄꯁꯤꯅ, ꯑꯣ, CRPꯁꯤꯅ ꯃꯩꯇꯩ ꯈꯔ ꯌꯥꯅꯕꯒꯤ ꯚꯥꯕ ꯑꯃ ꯈꯜꯂꯦ, CRPꯁꯤꯅ ꯃꯨꯚꯃꯦꯟ ꯇꯧꯕꯒꯁꯦ ꯑꯗꯨꯝ ꯌꯥꯍꯜꯂꯦꯕ꯫ ꯃꯩꯇꯩꯁꯤꯡꯅ ꯏꯊꯤꯡ ꯊꯤꯡꯗꯦꯕ꯫ ꯑꯁꯥꯝ ꯔꯥꯏꯐꯜꯗꯕꯨꯗꯤ ꯌꯦꯛꯅꯕ ꯑꯣꯏꯅ ꯎꯍꯜꯂꯦꯕ꯫ ꯍꯥꯏꯗꯤ CRPꯅ ꯃꯩꯇꯩꯔꯣꯝꯗ ꯈꯔ ꯀꯩꯅꯣ ꯇꯧꯕ, ꯃꯤꯆꯪ ꯆꯪꯕ, ꯑꯗꯨꯒ ꯑꯁꯥꯝ ꯔꯥꯏꯐꯜꯅ ꯀꯨꯀꯤꯔꯣꯝꯗ ꯆꯪꯕ꯫ ꯆꯪꯗꯤ ꯆꯪꯄꯣꯠꯇꯦꯀꯣ ꯃꯩꯇꯩꯔꯣꯝꯗꯗꯤ꯫ ꯃꯣꯏꯅ ꯃꯥꯜꯍꯜꯂꯤꯕꯅꯤꯀꯣ꯫ ꯃꯣꯏꯅ ꯊꯥꯗꯣꯛꯏꯕꯅꯤ꯫ ꯃꯣꯏꯒꯤ ꯄꯣꯂꯤꯇꯤꯀꯦꯜ ꯏꯟꯖꯦꯛꯁꯟ ꯀꯥꯞꯄꯒ, ꯑꯗꯨꯅ ꯃꯣꯏ ꯋꯥꯔꯀꯔꯁꯤꯡ ꯍꯥꯏꯔꯒ, ꯋꯥꯔꯀꯔꯁꯤꯡꯁꯨ ꯃꯌꯥꯏ ꯏꯔꯥꯡ ꯇꯧꯖꯔꯤꯕ ꯈꯨꯟꯖꯥꯁꯤꯡꯅ ꯍꯥꯏꯔꯒ ꯇꯧꯕꯅꯤ꯫ ꯃꯌꯥꯝ ꯁꯨꯝ ꯌꯦꯡꯕꯤꯌꯨ, ꯁꯤꯟꯁꯦ ꯑꯩꯈꯣꯏ ꯁꯨꯝ ꯅꯤꯡꯁꯤꯡꯉꯛꯄ ꯌꯥꯏꯑꯕꯀꯣ꯫ ꯁꯨꯝꯕ ꯃꯌꯥꯝꯗꯨꯅꯤ꯫ ꯑꯗꯨꯅ ꯍꯧꯖꯤꯛꯁꯤ ꯑꯩꯈꯣꯏꯒꯤ ꯀꯩꯅꯣꯗ ꯆꯠꯂꯤꯁꯤ, ꯅꯦꯛꯁꯦꯂꯥꯏꯠꯀꯤ ꯏꯔꯥꯡꯁꯤ ꯑꯁꯣꯝꯗ ꯇꯧꯔꯒ ꯅꯝꯊꯕ ꯌꯥꯔꯒ ꯁꯤꯗ ꯌꯥꯔꯣꯏꯗꯣꯏꯁꯤꯅ ꯀꯩꯅꯣ ꯍꯥꯏ ꯀꯥꯟꯗ, ꯅꯦꯛꯁꯦꯂꯥꯏꯠꯇꯤ ꯑꯥꯗ ꯃꯣꯏꯅ ꯇꯧꯅꯤꯡꯕ ꯇꯧꯕ ꯌꯥꯏꯑꯕ꯫ ꯀꯩꯅꯣ, ꯍꯥꯠꯇꯣꯛꯄꯁꯨ ꯌꯥꯏ, ꯀꯥꯞꯊꯠꯄꯁꯨ ꯌꯥꯏ, ꯁꯨ ꯅꯠꯇꯦꯕ ꯃꯣꯏꯗꯤ꯫ ꯁꯤꯁꯐꯥꯌꯔꯁꯨ ꯅꯠꯇꯦ, ꯁꯁꯄꯦꯟꯁꯟ ꯑꯣꯄꯔꯦꯁꯟꯗ ꯂꯩꯕꯁꯨ ꯅꯠꯇꯦꯕ꯫ ꯑꯗꯣ ꯆꯤꯡꯒꯤꯗꯤ, ꯆꯤꯡꯗ ꯂꯩꯕ ꯂꯥꯜꯍꯧꯕꯗ ꯆꯤꯡꯗꯗꯤ ꯀꯣꯕ꯭ꯔꯥꯒꯤ ꯃꯊꯧ ꯑꯝꯇ ꯇꯥꯗꯦ꯫ ꯑꯝꯇ ꯇꯥꯗꯦ꯫ ꯑꯃꯅ NSCN-IMꯅ ꯁꯤꯁꯐꯥꯌꯔꯅꯤ꯫ ꯑꯃꯅ ꯀꯨꯀꯤꯒꯤꯅ ꯁꯁꯄꯦꯟꯁꯟ ꯑꯣꯄꯔꯦꯁꯟꯅꯤ꯫ ꯁꯤꯗꯗꯤ ꯅꯦꯛꯁꯦꯂꯥꯏꯠꯀꯤ ꯁꯤꯗꯗꯤ ꯃꯊꯧ ꯇꯥꯗ꯭ꯔꯦꯕ꯫ ꯑꯥꯏꯟꯒꯤ ꯑꯣꯏꯅꯁꯨ ꯇꯥꯗ꯭ꯔꯦ, ꯃꯁꯥꯒꯤ ꯔꯤꯂꯦꯁꯟ ꯑꯣꯏꯅꯁꯨ ꯃꯔꯤ ꯐꯗꯅ ꯑꯗꯨꯝ ꯂꯩꯔꯦ, ꯑꯗꯨꯅꯁꯨ ꯇꯥꯗ꯭ꯔꯦꯕꯀꯣ꯫ ꯑꯗꯨꯅ ꯍꯥꯏꯔꯤꯕ ꯂꯥꯛꯏꯕ ꯃꯌꯥꯝꯁꯦ, ꯃꯁꯤꯒꯤ ꯆꯩꯊꯦꯡꯁꯤ ꯇꯝꯄꯥꯛꯇ ꯂꯥꯜꯍꯧꯕ ꯅꯝꯊꯕꯒꯤ ꯃꯤꯡꯗ ꯃꯤꯑꯣꯠ ꯃꯤꯅꯩ ꯆꯠꯊꯔꯒ ꯃꯤꯆꯝ ꯄ꯭ꯔꯖꯥ ꯁꯤꯕꯁꯦ, ꯁꯤ ꯃꯃꯥꯡ ꯆꯠꯀꯤ ꯁꯤ ꯊꯣꯛꯇꯨꯅ ꯂꯥꯛꯑꯕ ꯊꯧꯗꯣꯛ ꯉꯥꯛꯇꯅꯤꯗꯅ꯫ ꯑꯗꯨꯅ ꯇꯝꯄꯥꯛꯀꯤ ꯃꯤꯌꯥꯝꯗ ꯅꯩꯅꯕ ꯂꯥꯛꯄꯅꯤ꯫ ꯑꯗꯨꯅ ꯇꯝꯄꯥꯛꯀꯤ ꯃꯤꯌꯥꯝꯒꯤ ꯂꯨꯆꯤꯡꯕꯅꯦ ꯂꯩꯔꯤꯕ ꯃꯌꯥꯝꯁꯦ, ꯄꯣꯂꯤꯇꯤꯀꯦꯜ ꯂꯤꯗꯔꯁꯤꯡꯁꯦ, ꯃꯁꯤ ꯋꯥꯈꯜ ꯇꯥꯕꯤꯔꯣ꯫ ꯑꯗꯨꯒ ꯑꯩꯈꯣꯏꯅ ꯑꯄꯪꯕ ꯇꯥꯍꯧꯒꯗꯕ, ꯑꯩꯈꯣꯏꯒꯤ ꯏꯖꯥꯇꯤꯒꯤ ꯐꯨꯔꯨꯞꯀꯤ ꯃꯌꯥꯝꯁꯤꯡꯒꯤ ꯃꯤꯁꯤꯡꯁꯤꯅ ꯏꯍꯤꯡ ꯅꯥꯍꯤꯡ ꯇꯥꯒꯗꯕ, ꯃꯤꯀꯞ ꯃꯤꯔꯥꯎꯈꯣꯟ ꯌꯥꯝ ꯊꯣꯛꯀꯗꯕ, ꯉꯥꯏꯍꯥꯛ ꯂꯩꯇꯅ ꯙꯔꯅꯥ ꯐꯝꯒꯗꯕ, ꯔꯦꯂꯤ ꯆꯠꯂꯛꯀꯗꯧꯕ ꯃꯌꯥꯝ ꯄꯦꯟꯗꯕꯒꯤ ꯃꯗꯨꯝꯕ ꯊꯣꯛꯇꯅꯕ ꯍꯧꯖꯤꯛꯇꯒꯤ ꯍꯧꯅ ꯑꯩꯗꯤ ꯃꯤꯀꯞ ꯅꯥꯍꯨꯟ ꯁꯤꯡꯕꯤꯍꯧꯔꯣ꯫ ꯚꯥꯔꯠ ꯁꯔꯀꯥꯔꯅ ꯀꯩꯒꯨꯝꯕ ꯈꯔ ꯇꯧꯔꯦ ꯍꯥꯏꯕꯁꯦ ꯑꯩ ꯑꯩꯈꯣꯏꯒꯤ ꯄꯣꯂꯤꯇꯤꯀꯦꯜ ꯂꯤꯗꯔꯁꯤꯡꯗ ꯑꯩ ꯑꯩꯈꯣꯏꯒꯤ ꯃꯣꯏꯗ ꯍꯧꯗꯣꯛ ꯋꯥ ꯍꯥꯏꯇꯥꯔꯦ, ꯁꯨꯃꯥꯏꯅ ꯊꯝꯖꯅꯤꯡꯉꯤ꯫ ꯑꯣꯀꯦ, ꯑꯣꯖꯥ ꯀꯤꯔꯟ, ꯃꯇꯝꯕꯨꯗꯤ ꯌꯥꯝ ꯂꯩꯇ꯭ꯔꯦ꯫ ꯑꯣꯖꯥ, ꯃꯔꯨꯑꯣꯏꯅ ꯏꯪ 2029, 2029ꯁꯤ ꯉꯁꯥꯏꯒꯤ ꯂꯥꯜꯍꯧꯕ ꯅꯝꯊꯕꯒꯤ ꯃꯈꯣꯏꯒꯤ ꯀꯩꯅꯣꯗꯣ ꯑꯃ ꯂꯩꯔꯦ, ꯋꯥꯈꯜꯂꯣꯟꯗꯣ ꯑꯃ ꯂꯩꯔꯦ, ꯄꯥꯟꯗꯝꯗꯣ ꯑꯃ ꯂꯩꯔꯦ꯫ ꯃꯗꯨꯒꯤꯁꯨ ꯃꯊꯛꯇ ꯍꯥꯏꯔꯤꯕ ꯃꯇꯝ ꯑꯁꯤꯗ ꯋꯥꯟ ꯏꯂꯦꯛꯁꯟ, ꯋꯥꯟ ꯅꯦꯁꯟꯒꯤ ꯉꯁꯥꯏꯒꯤ ꯑꯣꯖꯥꯅꯁꯨ ꯄꯟꯕꯤꯈꯤꯕ ꯃꯗꯨꯒꯤ ꯋꯥꯐꯝꯁꯤ ꯑꯣꯏꯊꯣꯛꯄ ꯌꯥꯅ ꯂꯩꯔꯦ ꯍꯥꯏꯕꯒꯤ ꯏꯪꯒꯤꯠ ꯄꯤꯕ ꯄꯥꯎꯁꯤꯡ ꯑꯩꯈꯣꯏꯅꯁꯨ ꯊꯦꯡꯅꯔꯦ ꯍꯥꯏꯕ ꯇꯥꯔꯦ꯫ ꯑꯗꯨ ꯑꯣꯏꯕ ꯇꯥꯔꯒꯗꯤ ꯃꯅꯤꯄꯨꯔꯁꯤ, ꯍꯣꯏ, SIRꯕꯨꯗꯤ ꯃꯥꯏ ꯄꯥꯛꯅ ꯇꯧꯈ꯭ꯔꯦ ꯑꯍꯥꯟꯕ ꯐꯦꯁꯀꯤ, ꯑꯗꯨꯕꯨ ꯃꯁꯤ SIRꯁꯤ ꯇꯧꯔꯕꯅꯤꯅ ꯏꯪ 2027ꯇ ꯃꯁꯥꯒꯤ ꯑꯣꯏꯅ ꯃꯇꯝꯒꯤ ꯃꯇꯨꯡ ꯏꯟꯅ ꯏꯂꯦꯛꯁꯟ ꯇꯥꯖꯕꯗꯨ, ꯃꯗꯨ ꯏꯂꯦꯛꯁꯟꯁꯤ ꯀꯔꯤꯒꯨꯝꯕ ꯉꯁꯥꯏꯒꯤ ꯋꯥꯟ ꯏꯂꯦꯛꯁꯟ, ꯋꯥꯟ ꯅꯦꯁꯟꯒꯤ ꯐꯤꯕꯝꯗꯨ 2029ꯗ ꯂꯣꯛ ꯁꯚꯥꯒ ꯄꯨꯟꯅ ꯁ꯭ꯇꯦꯠ ꯑꯦꯁꯦꯝꯕ꯭ꯂꯤꯁꯤꯡꯁꯨ ꯇꯧꯕꯒꯤ ꯐꯤꯕꯝꯗ ꯂꯥꯛꯇꯥꯔꯒꯗꯤ ꯃꯅꯤꯄꯨꯔꯗꯁꯨ ꯍꯧꯖꯤꯛ ꯂꯩꯔꯤꯕ ꯅꯣꯔꯃꯦꯜꯁꯤ, ꯍꯧꯖꯤꯛ ꯂꯩꯔꯤꯕ ꯑꯩꯈꯣꯏꯒꯤ ꯏꯂꯦꯛꯁꯟ ꯇꯧꯕ ꯌꯥꯕꯒꯤ ꯐꯤꯕꯝꯁꯤ ꯃꯁꯤ ꯌꯩꯊꯣꯔꯛꯄ ꯌꯥꯕꯒꯤ ꯋꯥꯐꯝꯁꯤꯡ ꯑꯣꯏꯅ ꯎꯔꯛꯄꯗꯧꯅꯁꯨ ꯇꯧꯕ꯫ ꯑꯗꯣ ꯃꯗꯨꯒ ꯑꯦꯂꯥꯏꯟ ꯇꯧꯍꯟꯅꯕ, ꯃꯗꯨꯒ ꯆꯠꯃꯤꯟꯅꯕ ꯌꯥꯅꯕꯒꯤꯗꯃꯛꯇ ꯑꯩꯈꯣꯏꯒꯤ ꯁꯦꯀ꯭ꯌꯨꯔꯤꯇꯤ ꯐꯣꯔꯁꯀꯤ ꯑꯍꯦꯟꯕꯁꯤꯡꯁꯤ ꯊꯥꯖꯤꯜꯂꯛꯑꯒ ꯑꯃꯨꯛ ꯁꯦꯀ꯭ꯌꯨꯔꯤꯇꯤꯒꯤ ꯑꯣꯏꯕ ꯑꯣꯄꯔꯦꯁꯟ ꯍꯧꯍꯟꯅꯕꯒꯤ ꯂꯝꯕꯤ ꯌꯥꯠꯂꯕ꯭ꯔꯥ ꯍꯥꯏꯕꯒꯤ ꯋꯥꯐꯝꯁꯤꯗꯤ ꯀꯃꯥꯏꯅ ꯊꯝꯕꯤꯕ ꯌꯥꯏ? ꯌꯥꯝ ꯆꯨꯝꯕ ꯋꯥꯐꯝꯅꯤ꯫ ꯍꯧꯖꯤꯛꯁꯦ ꯑꯩꯈꯣꯏ ꯃꯅꯤꯄꯨꯔꯗ ꯏꯂꯦꯛꯁꯟ ꯇꯧꯅꯤ ꯇꯧꯔꯣꯏ ꯒ꯭ꯌꯥꯟ ꯇꯥꯄꯣꯟꯇꯦ꯫ ꯄꯟꯆꯥꯌꯠꯀꯤ ꯏꯂꯦꯛꯁꯟ ꯗꯥꯏꯔꯦꯛꯇꯤꯚꯁ ꯃꯌꯥꯝ ꯄꯤꯈ꯭ꯔꯦ, ꯁꯤ ꯇꯧꯅꯤ ꯇꯧꯅꯤ, ꯍꯧꯖꯤꯛ ꯇꯧꯕ ꯉꯝꯗꯅ ꯑꯗꯨꯝ ꯂꯩꯔꯤꯁꯤꯅꯦ꯫ ꯑꯗꯨꯅ ꯁ꯭ꯇꯤꯜ ꯑꯩꯈꯣꯏꯗꯤ ꯍꯧꯖꯤꯛ ꯑꯥꯔꯇꯤꯀꯜ 355 ꯆꯠꯅꯔꯒ ꯂꯩꯕ, ꯍꯤꯡꯉ ꯂꯩꯕ ꯍꯥꯏꯕꯁꯦ, ꯀꯔꯝꯕ ꯃꯇꯝꯗ 356 ꯏꯝꯄꯣꯁ ꯇꯧꯁꯤꯜꯂꯛꯀꯅꯤ ꯈꯪꯄꯣꯟꯇꯦꯕ꯫ ꯁ꯭ꯇꯦꯠꯁꯦ ꯄꯨꯔꯥ ꯇꯨꯠꯂꯦꯁ ꯇꯥꯏꯒꯔꯅꯤ ꯍꯧꯖꯤꯛ ꯁ꯭ꯇꯦꯠ ꯒꯚꯔꯟꯃꯦꯟꯠꯁꯦ ꯄꯨꯔꯥ ꯃꯌꯥ ꯌꯥꯎꯗꯕ ꯀꯩꯒꯨꯝꯕꯅꯤ꯫ ꯖꯁ ꯅꯦꯝ ꯁꯦꯛ ꯗꯃꯤ ꯒꯚꯔꯟꯃꯦꯟꯠ ꯑꯅ ꯃꯌꯥꯝꯅꯒ CPIꯅꯒ ꯃꯃꯥꯡꯗꯒ ꯇꯧꯈꯤꯕ ꯈꯔ ꯇꯥꯔꯦꯀꯣ꯫ ꯑꯗꯨꯅ ꯑꯥꯔꯇꯤꯀꯜ 355 ꯏꯝꯄꯣꯁ ꯇꯧꯕ ꯁ꯭ꯇꯦꯠ ꯑꯃꯗꯗꯤ under Article 257 clause 1 of the Constitution of India, the Union can direct a state on a matter of national importance ꯍꯥꯏꯅ ꯄꯣꯠ ꯑꯃꯈꯛ ꯌꯥꯎꯋꯦꯕ ꯃꯥꯏ ꯑꯥꯔꯇꯤꯀꯜꯗꯨꯗꯀꯣ꯫ ꯑꯗꯨꯗ ꯀꯔꯤ ꯌꯥꯎꯏ ꯍꯥꯏ ꯀꯥꯟꯗ, the Union can give binding direction to the state on how to maintain law and order and run the administration ꯍꯥꯏꯅ ꯄꯣꯠ ꯑꯃ ꯌꯥꯎꯔꯦ꯫ ꯑꯗꯨꯒꯤ ꯃꯊꯛꯇ, the centre can directly handle law and order, policing, security affected area through central forces, where state forces, that is state police, work under central coordination ꯍꯥꯏꯅ꯫ ꯁꯤꯗꯅꯤꯀꯣ ꯍꯧꯖꯤꯛ ꯁ꯭ꯇꯦꯠ ꯄꯨꯂꯤꯁꯁꯨ ꯀꯩꯝꯇ ꯀꯩꯅꯣ ꯂꯩꯇꯦꯕ꯫ ꯍꯣꯏ, ꯄꯨꯂꯤꯁꯀꯤ ꯃꯥꯒꯤ FIR ꯈꯔ ꯂꯧꯈꯠꯄ, ꯀꯩꯅꯣ ꯇꯧꯕ ꯄꯣꯠꯇꯨꯅ ꯄꯣꯠ ꯑꯃ ꯂꯩꯖꯈ꯭ꯔꯒꯁꯨ ꯃꯃꯤꯡꯒꯤ ꯑꯣꯏꯅ ꯂꯩꯕ ꯄꯣꯠꯅꯤ꯫ ꯑꯗꯨꯒ ꯁꯦꯟꯇ꯭ꯔꯦꯜ ꯀꯣꯑꯣꯔꯗꯤꯅꯦꯁꯟ ꯇꯧꯒꯗꯕꯅꯤ꯫ Again, Minister of Home Affairs can directly coordinate operation, set SOPs and monitor the situation ꯍꯥꯏꯕꯗ, ꯁꯦꯠ SOPsꯀꯤ ꯑꯦꯛꯖꯥꯝꯄꯜ ꯍꯥꯏꯕꯨ ꯅꯍꯥꯟ ꯑꯩꯈꯣꯏꯅ ꯑꯦꯇꯦꯛꯇꯨꯗ ꯅ꯭ꯌꯨ SOPꯗ CRPFꯇꯣ ꯑꯥꯔꯃꯔ ꯚꯦꯍꯤꯀꯜꯗ ꯆꯠꯀꯗꯕꯅꯤ ꯃꯅꯤꯄꯨꯔꯒꯤ ꯀꯩꯅꯣꯒꯤ ꯃꯇꯨꯡ ꯏꯟꯅ, ꯑꯥꯐꯇꯔ ꯃꯅꯤꯄꯨꯔ ꯑꯦꯇꯦꯛꯇꯨꯗ ꯍꯥꯏꯅ ꯊꯣꯛꯈ꯭ꯔꯦꯗꯅꯀꯣ꯫ ꯁꯤꯒꯤ ꯄꯣꯠꯁꯤ ꯂꯥꯛꯑꯦ꯫ ꯑꯗꯨꯅ ꯑꯩꯈꯣꯏꯅ ꯉꯁꯥꯏꯒꯤ ꯑꯥꯔꯇꯤꯀꯜ 355ꯁꯤ ꯕꯤꯒ ꯕ꯭ꯔꯗꯔ ꯗ꯭ꯌꯨꯇꯤꯅꯤ ꯍꯥꯏꯅ ꯍꯥꯏꯔꯤꯕ ꯄꯣꯠꯇꯨꯗꯤ ꯉꯁꯥꯏꯒꯤ the duty to protect a state when a state force faces internal disturbance, external aggression and breakdown of constitutional machinery ꯅ ꯑꯩꯈꯣꯏꯅ ꯇꯣꯏꯅ ꯍꯥꯏꯕꯁꯦ, ꯁꯤꯒꯤ ꯄꯣꯠꯁꯦ ꯚꯥꯞ ꯇꯥꯕꯤꯌꯣ꯫ ꯍꯧꯖꯤꯛ ꯉꯁꯥꯏꯒꯤ ꯃꯔꯨꯞ ꯅꯟꯗꯣꯅ ꯀꯩꯅꯣꯗ ꯍꯥꯏꯕ ꯑꯗꯨꯃꯥꯏꯅ, ꯂꯩꯉꯥꯛꯇ ꯌꯥꯎꯕꯤꯔꯤꯕꯁꯤꯡꯗ ꯍꯥꯏꯕ ꯑꯗꯨꯃꯥꯏꯅ ꯑꯩꯈꯣꯏꯅ ꯍꯥꯏꯖꯅꯤꯡꯉꯤ꯫ ꯃꯔꯝꯗꯤ ꯑꯆꯧꯕ ꯎꯗꯨꯃ ꯇꯦꯛꯄ ꯇꯥꯔꯒꯗꯤ ꯃꯅꯥꯛꯇ ꯎ ꯃꯆꯥ ꯃꯌꯥꯝ ꯑꯃ ꯅꯟꯕ ꯍꯥꯏꯁꯦ ꯍꯧꯅ ꯁꯥꯅꯦꯕ, ꯇꯦꯛꯄ ꯍꯥꯏꯁꯦ꯫ ꯑꯗꯨꯃꯥꯏꯅ ꯍꯧꯖꯤꯛꯇꯤ SOP, ꯀꯩꯅꯣꯒꯤ SOP ꯍꯥꯏꯔꯦ, ꯁꯣꯔꯤ, ꯁꯨꯗ ꯂꯩꯔꯤꯕ ꯀꯥꯡꯕꯨ, ꯁꯤꯖꯐꯥꯌꯔꯗ ꯂꯩꯔꯤꯕ ꯀꯥꯡꯕꯨꯁꯤꯡꯗꯤ ꯉꯥꯌꯣꯛ ꯆꯐꯨꯗ ꯍꯥꯞꯄ ꯂꯩꯕ ꯉꯥꯒꯨꯝꯕꯅꯦ, ꯑꯦꯅꯤ ꯇꯥꯏꯝ ꯂꯣꯏꯁꯤꯟꯕ ꯐꯥꯕ ꯌꯥꯕ ꯄꯣꯠꯅꯤꯅ ꯀꯩꯝꯇ ꯂꯩꯇꯦ ꯍꯥꯏꯁꯦ ꯌꯥꯝ ꯆꯨꯝꯕ ꯋꯥꯐꯝꯅꯦꯕ꯫ Then ꯑꯗꯨꯒ ꯑꯇꯣꯞꯄ ꯑꯩꯈꯣꯏꯒꯤ ꯏꯟꯗꯤꯌꯥꯒꯤ ꯂꯥꯜꯍꯧꯕ ꯂꯩꯔꯤꯕ ꯍꯧꯈꯤꯕ ꯃꯌꯥꯝꯒ ꯃꯅꯤꯄꯨꯔꯒ ꯈꯦꯠꯅꯕꯁꯤ ꯀꯩꯅꯣꯗ, ꯃꯅꯤꯄꯨꯔꯗꯤ ꯏꯟꯗꯤꯌꯥꯗ ꯌꯨꯅꯤꯌꯟꯗ ꯃꯔꯖ ꯇꯧꯈꯤꯕꯅꯤ꯫ ꯐꯣꯔꯁ ꯑꯦꯅꯦꯛꯁꯦꯁꯟꯅꯦꯅ ꯇꯧꯔꯀꯥꯟꯗ ꯑꯩꯈꯣꯏꯒꯤ ꯃꯁꯤꯒꯤ ꯄꯣꯠꯇ ꯉꯁꯥꯏꯒꯤ ꯂꯤꯕꯔꯦꯁꯟ ꯃꯨꯚꯃꯦꯟꯁꯤꯗ ꯉꯁꯥꯏꯒꯤ ꯃꯅꯤꯄꯨꯔꯗ ꯇꯣꯈꯥꯏꯅ ꯇꯥꯒꯗꯕꯅꯤ ꯍꯥꯏꯕꯁꯦ ꯑꯩꯈꯣꯏꯅ ꯚꯦꯂꯤꯒꯤ ꯆꯤꯡꯒꯤ ꯑꯁꯤꯗꯤ ꯑꯩꯈꯣꯏꯅ ꯉꯁꯥꯏꯒꯤ ꯈꯤꯇꯪ ꯅꯨꯡꯉꯥꯏꯅꯕ ꯍꯥꯏꯅ ꯍꯥꯏꯕ ꯑꯣꯏꯔꯒꯁꯨ ꯉꯁꯥꯏ ꯅꯟꯗꯣꯟ ꯍꯥꯏꯗꯤ ꯌꯥꯝ ꯆꯨꯝꯕ ꯄꯣꯠꯅꯦ꯫ ꯃꯁꯤꯗꯤ ꯍꯣꯜ ꯃꯅꯤꯄꯨꯔꯒꯤꯅꯤ꯫ ꯁꯤꯗꯩꯁꯤꯗ ꯑꯩꯈꯣꯏ ꯀꯝꯃꯨꯅꯤꯇꯤ ꯑꯃꯇꯪꯒꯤ ꯃꯩꯇꯩꯒꯤ ꯂꯥꯜꯍꯧꯕ ꯅꯠꯇꯦꯕ꯫ ꯑꯗꯨꯅ ꯃꯈꯣꯏ ꯍꯧꯖꯤꯛ ꯆꯪꯖꯐꯝ ꯂꯧꯔꯝꯃꯤꯕ ꯖꯒꯥ ꯃꯌꯥꯝꯁꯤꯁꯨ ꯉꯁꯥꯏꯒꯤ ꯀꯨꯀꯤꯒ ꯑꯃꯨꯛ ꯌꯥꯅꯍꯟ, ꯅꯥꯒꯥꯒ ꯑꯃꯨꯛ ꯌꯥꯅꯍꯟ ꯇꯧꯔꯒ ꯆꯪꯕ ꯌꯥꯗꯕꯒꯤ ꯄꯣꯠ ꯑꯃ ꯂꯥꯛꯅꯕꯁꯤꯅ ꯃꯔꯝ ꯑꯣꯏꯔꯀꯥꯟꯗ ꯉꯁꯥꯏꯒꯤ ꯂꯤꯕꯔꯦꯁꯟ ꯃꯨꯚꯃꯦꯟ, ꯑꯟꯗꯔꯒ꯭ꯔꯥꯎꯟꯒꯤ ꯃꯨꯚꯃꯦꯟꯁꯦ ꯁꯣꯟꯊꯅꯕꯒꯤ ꯄꯥꯡꯒꯜꯗꯣ ꯌꯥꯠꯂꯛꯄ ꯃꯅꯨꯡꯗ ꯉꯁꯥꯏ ꯏꯟꯗꯤꯌꯟ ꯁꯦꯅꯦꯀꯥ ꯃꯌꯥꯝꯗꯨꯅ ꯑꯗꯨꯝ ꯌꯥꯠꯂꯤꯅꯦꯕ꯫ ꯁꯤꯒꯤ ꯄꯣꯠ ꯃꯌꯥꯝꯁꯦ ꯌꯥꯠꯇ ꯌꯥꯄꯣꯟꯇꯦ꯫ ꯑꯗꯨꯅ ꯑꯩꯈꯣꯏꯅ Manipur currently has the country largest ꯀꯩꯅꯣꯒꯤ ꯁꯦꯟꯇ꯭ꯔꯦꯜ ꯄꯨꯂꯤꯁ ꯐꯣꯔꯁꯀꯤ ꯀꯩꯅꯣ ꯀꯝꯄꯦꯅꯤꯁꯤꯡ ꯊꯝꯕꯒꯤ ꯑꯣꯏꯔꯦ ꯍꯥꯏ꯫ 200 ꯀꯝꯄꯦꯅꯤ ꯊꯝꯕ ꯍꯥꯏꯁꯨ CRPFꯇ ꯐꯔꯛ ꯇꯥꯗ꯭ꯔꯣ ꯃꯅꯤꯄꯨꯔ ꯄꯤꯛꯈ꯭ꯔꯕ ꯖꯒꯥ? Then 100 companies for BSF, ꯉꯁꯥꯏ ꯄꯟꯕꯤꯈꯤꯕꯗꯣ, five ITBP company, six SSB company, two Cobra battalion ꯑꯃꯁꯨ ꯊꯝꯃꯦ꯫ ꯑꯗꯨꯒꯤ ꯃꯊꯛꯇ ꯏꯟ ꯑꯦꯗꯤꯁꯅꯦꯜ ꯇꯨ ꯗꯦꯠ, ꯑꯗ CAPF ꯍꯥꯏꯅ ꯑꯃ ꯂꯩꯕꯗꯨꯒꯤꯁꯨ 8500 ꯄꯥꯔꯁꯅꯦꯜꯁꯤꯡ ꯍꯧꯖꯤꯛ ꯂꯩꯌꯦꯅ ꯃꯣꯏꯒꯤ ꯔꯤꯄꯣꯔꯠꯇ ꯂꯩꯔꯤꯅꯦꯕ꯫ ꯁꯤꯒꯤ ꯄꯣꯠ ꯃꯌꯥꯝꯁꯤꯅ, ꯑꯗꯨꯅ ꯑꯩꯈꯣꯏꯅ ꯁꯤꯒꯤ ꯃꯥꯏ ꯉꯁꯥꯏ ꯑꯩꯈꯣꯏꯅ ꯑꯦꯔꯤꯌꯥ ꯗꯣꯃꯤꯅꯦꯁꯟꯒꯤ ꯑꯗꯨꯗꯨ ꯃꯌꯥꯝꯗꯨꯅ ꯄꯣꯠ ꯑꯃꯅꯤ꯫ ꯑꯗꯨ ꯏꯟꯗꯤꯌꯥꯒꯤ ꯂꯩꯔꯤꯕ ꯃꯌꯥꯝꯁꯤꯡꯁꯤꯗ ꯑꯩꯈꯣꯏꯒꯤ ꯃꯥꯒꯤ ꯁꯦꯀ꯭ꯌꯨꯔꯤꯇꯤ ꯐꯣꯔꯁꯦꯁꯀꯤ ꯄꯦꯔꯥꯃꯤꯂꯤꯇꯔꯤ ꯐꯣꯔꯁꯦꯁꯁꯤ, ꯑꯁꯥꯝ ꯔꯥꯏꯐꯜꯁꯤ one of the oldest paramilitary forces in India, established in 1835 ꯍꯥꯏꯅ ꯍꯥꯏꯕ ꯇꯥꯔꯒꯁꯨ, ꯃꯥꯒꯤ ꯄꯣꯠꯇꯨꯗ ꯀꯩꯅꯣꯗ, ꯃꯥꯒꯤ ꯑꯣꯄꯔꯦꯁꯅꯦꯜ ꯀꯩꯅꯣꯗ, ꯃꯥꯒꯤ ꯐꯪꯁꯟꯗꯨꯗꯤ ꯏꯟꯗꯤꯌꯟ ꯑꯥꯔꯃꯤ ꯃꯈꯥ ꯇꯧꯋꯦ ꯍꯥꯏꯕꯁꯦ, ꯃꯥꯗꯤ ꯑꯩꯈꯣꯏꯅ counter insurgency operation, of jungle operation ꯃꯌꯥꯝꯗ ꯇꯧꯋꯦ ꯍꯥꯏꯔꯒꯁꯨ, ꯃꯅꯤꯄꯨꯔꯒꯤꯗꯤ ꯉꯁꯥꯏꯒꯤ ꯑꯩꯈꯣꯏꯒꯤ ꯀꯩꯅꯣꯅ, ꯁꯥꯟꯇꯅꯁꯨ ꯑꯃ ꯊꯝꯕꯤꯈ꯭ꯔꯦꯅꯀꯣ꯫ ꯏꯚꯟ ꯌꯥꯝꯅ ꯐ꯭ꯔꯦꯟꯂꯤ ꯑꯦꯠꯃꯣꯁꯐꯤꯌꯔ ꯑꯃ ꯁꯥꯒꯠꯂꯀꯥꯟꯗ ꯃꯣꯏꯒꯤ ꯅꯣꯡꯃꯩ ꯁꯨꯡꯀꯥꯞ ꯀꯥꯞꯅꯗꯕ ꯁꯨ ꯀꯥꯡꯕꯨꯗꯨ ꯅꯣꯡꯃꯇ ꯀꯗꯥꯏ ꯀꯥꯞꯅꯩ ꯀꯩꯗꯧꯕꯩ ꯄꯨꯊꯣꯛꯄ ꯉꯝꯕ ꯄꯣꯠ ꯅꯠꯇꯦꯕ꯫ Then ꯑꯩꯈꯣꯏꯒꯤ ꯚꯦꯂꯤ ꯕꯦꯁ ꯏꯟꯁꯔꯖꯦꯟꯁꯤꯅ ꯑꯩꯈꯣꯏꯅ ꯍꯥꯏꯔꯤꯕ ꯃꯅꯤꯄꯨꯔꯒꯤ ꯑꯣꯏꯕ ꯑꯄꯨꯟꯕ ꯂꯥꯜꯍꯧ, ꯑꯦꯅꯤ ꯄꯣꯠ ꯀꯝꯃꯨꯅꯤꯇꯤ ꯂꯣꯏ ꯌꯥꯎꯕꯅꯤ, ꯁꯤꯗꯩꯁꯤꯗ ꯌꯥꯎꯗꯕꯗꯤ ꯅꯠꯇꯦꯀꯣ꯫ ꯑꯗꯨꯕꯨ ꯑꯩꯈꯣꯏꯅ ꯚꯦꯂꯤ ꯑꯗꯨ ꯍꯤꯜ ꯍꯥꯏꯅ ꯈꯥꯏꯗꯣꯛꯈꯤꯕ ꯋꯥꯅꯤ꯫ ꯉꯁꯥꯏꯒꯤ ꯀ꯭ꯂꯥꯁꯤꯐꯤꯀꯦꯁꯟ ꯑꯃꯒ ꯄꯤꯊꯣꯔꯛꯏꯁꯤ ꯀꯃꯥꯏꯅ ꯊꯣꯛꯂꯛꯏꯅꯣ ꯍꯥꯏꯕ ꯄꯣꯠꯇꯨ ꯁ꯭ꯋꯥꯏꯗꯅꯦꯕ꯫ ꯁꯤꯒꯤ ꯄꯣꯠꯁꯤꯗ ꯑꯩꯈꯣꯏꯅ ꯄꯦꯔꯥ ꯁꯦꯀ꯭ꯌꯨꯔꯤꯇꯤ ꯐꯣꯔꯁꯦꯁ ꯃꯌꯥꯝꯗ ꯉꯁꯥꯏꯒꯤ ꯃꯣꯏꯅ ꯁꯤꯖꯤꯟꯅꯔꯤꯕ, ꯑꯗꯒꯤ NSG ꯀꯥꯏꯅ ꯂꯩꯔꯤꯕ ꯀꯥꯡꯕꯨꯗꯨ, VPIB ꯀꯥꯡꯕꯨꯒꯤ ꯁꯦꯟꯅꯅꯕꯅꯤ, ꯀꯥꯎꯟꯇꯔ ꯇꯦꯔꯣꯔꯤꯖꯝ ꯁꯤꯖꯤꯟꯅꯩ, ꯍꯣꯁꯇꯦꯖ, ꯃꯅꯤꯄꯨꯔꯗꯕꯨ ꯀꯗꯥꯏ ꯍꯣꯁꯇꯦꯖ ꯊꯝ ꯂꯩꯕ ꯈꯣꯠꯄ ꯉꯔꯥꯡ ꯅꯍꯥꯟ ꯑꯩꯈꯣꯏꯗ ꯁꯤꯖꯤꯟꯅꯔꯛꯄ꯭ꯔꯥ? ꯁꯤꯖꯤꯟꯅꯗꯦꯅ꯫ ꯑꯩꯈꯣꯏꯒꯤ ꯀꯩꯅꯣꯒꯤ ꯃꯣꯏ ꯇꯔꯨꯛ ꯐꯥꯕꯗꯨꯒꯤ ꯆꯦꯟꯅꯕ ꯑꯅꯤ ꯐꯥꯔꯦ, ꯑꯅ ꯉꯁꯤ ꯑꯃꯨꯛ ꯑꯅꯤ ꯑꯃ ꯐꯥꯔꯦꯅ ꯇꯧꯏ꯫ ꯑꯗꯩ ꯅꯍꯥꯟ ꯑꯗꯨ ꯀꯩꯅꯣ ꯀꯩꯁꯨ ꯉꯝꯗꯦ꯫ ꯁ꯭ꯋꯥꯏꯗ NSG ꯀꯩꯁꯨ ꯂꯥꯛꯑꯒ ꯃꯣꯏꯒꯤ ꯅꯦꯁꯅꯦꯜ ꯁꯦꯀ꯭ꯌꯨꯔꯤꯇꯤ ꯒꯥꯔꯗ ꯅꯠꯇ꯭ꯔꯒ ꯕ꯭ꯂꯦꯛ ꯍꯦꯠ ꯀꯥꯏꯅ ꯁꯤꯖꯤꯟꯅꯗꯦ, ꯁꯤꯖꯤꯟꯅꯗꯧꯅꯤ ꯂꯩ ꯖꯒꯥꯁꯦ꯫ Then ꯑꯩꯈꯣꯏꯅ ꯁꯤꯒꯤ ꯄꯣꯠ ꯃꯌꯥꯝꯁꯤꯡꯁꯤꯗ ꯑꯩꯈꯣꯏꯅ ꯍꯧꯖꯤꯛꯁꯦ ꯑꯇꯦꯟꯕꯗ 1984ꯗ ꯂꯤꯡꯈꯠꯂꯤꯕ, then 1966ꯇ ꯂꯤꯡꯈꯠꯈꯤꯕ ꯄꯦꯔꯥ ꯁꯦꯀ꯭ꯌꯨꯔꯤꯇꯤ ꯐꯣꯔꯁꯦꯁ ꯅꯠꯇ꯭ꯔꯒ ꯑꯁꯥꯝ ꯔꯥꯏꯐꯜ 1835ꯇ ꯂꯤꯡꯈꯠꯂꯤꯕ, then BSFꯀꯤ 1965 ꯂꯤꯡꯈꯠꯂꯤꯕ ꯃꯌꯥꯝꯁꯤꯡꯁꯤ ꯂꯣꯏꯅꯃꯛ ꯀꯥꯟꯊꯣꯛꯑꯀꯥꯟꯗ ꯈ꯭ꯋꯥꯏꯗꯒꯤ ꯑꯅꯧꯕ ꯀꯣꯕ꯭ꯔꯥ ꯍꯥꯏꯔꯤꯕ ꯇꯤꯝ ꯍꯥꯏꯇꯥꯔꯦꯀꯣ, 2008 9ꯗ ꯂꯤꯡꯈꯠꯈꯤꯕ ꯉꯁꯥꯏꯒꯤ CRPFꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯃꯈꯣꯏꯒꯤ ꯁ꯭ꯄꯦꯁꯦꯜ ꯖꯪꯒꯜ ꯀꯃꯥꯟꯗꯣ ꯈꯔ ꯑꯗꯨ ꯇ꯭ꯔꯦꯅꯤꯡ ꯇꯧꯔꯒ ꯊꯥꯖꯤꯜꯂꯛꯑꯒ ꯂꯩꯕꯗꯨꯁꯨ ꯍꯧꯖꯤꯛ ꯁ꯭ꯇꯤꯜ ꯉꯁꯥꯏꯒꯤ ꯑꯩꯈꯣꯏ ꯃꯅꯤꯄꯨꯔꯒꯤ ꯂꯩꯔꯤꯕ ꯖꯒꯥ ꯆꯤꯡꯒꯤ ꯖꯝꯗ ꯊꯥꯗꯣꯛꯇꯅ ꯚꯦꯂꯤꯒꯤ ꯖꯒꯥꯗ ꯁ꯭ꯋꯥꯏꯗ ꯊꯥ 3ꯒꯤ, ꯊꯥ 1ꯒꯤ ꯇꯧꯔꯒ ꯂꯩꯕꯁꯦ, ꯁꯤꯗꯅꯦꯕ ꯑꯩ ꯉꯁꯥꯏ ꯃꯃꯥꯡ ꯍꯥꯏꯖꯈꯤꯕꯗꯣ꯫ ꯃꯅꯤꯄꯨꯔꯒꯤ ꯂꯩꯔꯤꯕ ꯚꯦꯂꯤ ꯕꯦꯁ ꯅꯠꯇ꯭ꯔꯒ ꯆꯤꯡ ꯕꯦꯁ ꯍꯥꯏꯕ ꯆꯤꯡꯒꯤ ꯄꯣꯠꯇꯨꯗꯤ ꯑꯔꯥꯏꯕꯅꯤ, ꯁꯨꯗꯨꯒ ꯁꯤꯁꯐꯥꯌꯔꯒ ꯆꯠꯂꯤꯕ ꯏꯇꯥꯎꯗꯣ ꯍꯥꯏ ꯑꯗꯨꯃꯥꯏꯅ ꯑꯅꯤꯗꯨ ꯐꯥꯔꯒ ꯂꯣꯏꯔꯦ ꯍꯥꯏꯕ ꯄꯣꯠ ꯑꯃ ꯂꯩꯕꯅꯤꯅ, ꯚꯦꯂꯤꯒꯤ ꯄꯣꯠꯇꯨꯗꯤ ꯀꯅꯥꯅ ꯀꯅꯥꯅꯣ ꯀꯩꯅꯣ ꯈꯪꯗꯕꯅꯤꯅ, ꯍꯣꯜ ꯂꯩꯔꯤꯕ ꯏꯃꯨꯡ ꯃꯅꯨꯡ ꯃꯌꯥꯝꯁꯤꯡ, ꯋꯦꯗꯔ ꯄꯨꯂꯤꯁꯇ ꯂꯩꯒꯦꯔꯥ, ꯑꯥꯔꯃꯤ ꯂꯩꯒꯦꯔꯥ, ꯁꯤꯚꯤꯜ ꯀꯩꯅꯣꯗ ꯂꯩꯒꯦꯔꯥ, ꯑꯦꯅꯤ ꯄꯣꯠ ꯑꯃꯗ ꯄ꯭ꯔꯣꯐꯦꯁꯟ ꯐꯣꯝꯗ ꯂꯩꯔꯒꯁꯨ, ꯅꯈꯣꯏꯅ ꯃꯔꯝ ꯑꯣꯏꯔꯀꯥꯟꯗ ꯂꯥꯜꯍꯧꯕ ꯁꯧꯒꯠꯇꯅ ꯃꯅꯤꯄꯨꯔ ꯋꯥꯍꯟꯖꯕꯅꯦ, ꯑꯗꯨꯅ ꯅꯈꯣꯏ ꯑꯣꯈꯥꯏꯅꯕꯅꯦꯅ ꯊꯥꯗꯔꯛꯄ ꯄꯣꯠ ꯑꯃ ꯑꯣꯏꯒꯗ꯭ꯔꯥ? ꯆꯤꯡꯗ ꯇꯧꯗ꯭ꯔꯤꯉꯩꯗ ꯀꯣꯕ꯭ꯔꯥ ꯀꯥꯡꯕꯨꯁꯦ ꯍꯥꯏꯅ ꯑꯩ ꯉꯁꯥꯏ ꯍꯥꯏꯖꯔꯤꯁꯦ, ꯃꯁꯤ ꯊꯣꯏꯅ ꯂꯥꯜꯂꯣꯏ ꯈꯜꯂꯤ꯫ ꯑꯗꯨꯕꯨ ꯃꯁꯤꯗ ꯑꯩꯈꯣꯏ ꯂꯥꯜꯍꯧꯕ ꯅꯝꯊꯅꯕ, ꯃꯨꯊꯠꯈꯤꯅꯕ ꯄꯣꯠꯀꯤ ꯅꯃꯥꯗꯁꯨ ꯉꯁꯥꯏꯒꯤ ꯑꯦꯛꯁꯇꯔꯅꯦꯜ ꯑꯦꯒ꯭ꯔꯦꯁꯟ ꯊꯣꯛꯄ ꯌꯥꯕꯒꯤ, ꯊꯣꯛꯂꯛꯄꯒꯤ ꯂꯩꯔꯤꯕ, ꯑꯗꯒꯤ ꯃꯄꯥꯟ ꯗꯤꯁꯇꯔꯕꯦꯟꯁ ꯊꯣꯛꯂꯛꯄ ꯌꯥꯕ ꯂꯩꯔꯤꯕ ꯃꯌꯥꯝꯁꯤ ꯉꯥꯛꯊꯣꯛꯅꯕꯁꯨ ꯄꯣꯟꯅ ꯍꯣꯟꯖꯤꯜꯂꯒ ꯕꯣꯔꯗꯔ ꯁ꯭ꯇꯦꯠ ꯑꯃ ꯑꯣꯏꯅ ꯊꯝꯃꯛꯄ ꯑꯣꯏꯕ ꯌꯥꯏ꯫ ꯑꯗꯨꯅ largest security forces in state, ꯁꯦꯟꯇ꯭ꯔꯦꯜꯒꯤ ꯁꯦꯀ꯭ꯌꯨꯔꯤꯇꯤ ꯑꯦꯖꯦꯟꯁꯤ ꯊꯝꯃꯛꯏꯁꯦ, ꯁꯤꯅ ꯑꯣꯏꯕꯁꯨ ꯌꯥꯏꯅ ꯑꯩꯗꯤ ꯁꯨꯃꯥꯏꯅ ꯊꯝꯃꯤ, not only for the conflict. ꯁꯥꯟꯇ, ꯑꯔꯣꯏꯕꯁꯦ, ꯇꯁꯦꯡꯅ ꯉꯁꯥꯏ ꯁꯥꯟꯇꯅ ꯄꯟꯕꯤꯈꯤꯕ ꯍꯥꯏꯕ ꯇꯥꯔꯦ, ꯀꯅꯥꯅ ꯂꯩꯕꯥꯛ ꯅꯤꯡꯕꯅꯣ, ꯀꯅꯥꯅ ꯈꯨꯠꯂꯥꯏ ꯄꯥꯏꯔꯒ ꯑꯩꯈꯣꯏꯒꯤ ꯂꯤꯕꯔꯦꯁꯟ ꯃꯨꯚꯃꯦꯟ ꯇꯧꯕꯅꯣ, ꯃꯗꯨꯒꯤ ꯈꯨꯗꯣꯡꯆꯥꯕ ꯂꯧꯔꯒ ꯁꯦꯜ ꯈꯥꯏꯕꯅ ꯀꯅꯥꯅꯣ, ꯂꯩꯉꯥꯛꯀ ꯆꯠꯃꯤꯟꯅꯔꯤꯕꯅ ꯀꯅꯥꯅꯣ ꯍꯥꯏꯕ ꯃꯈꯣꯏ ꯃꯌꯥꯝꯁꯤ ꯈꯟꯗꯣꯛꯅꯕ ꯑꯣꯏꯇꯥꯔꯒꯗꯤ, ꯃꯈꯣꯏ ꯃꯌꯥꯝꯗꯨꯗꯒꯤ ꯑꯩꯈꯣꯏꯒꯤ ꯆꯦꯛꯁꯤꯟꯅꯕ ꯅꯠꯇ꯭ꯔꯒ ꯃꯈꯣꯏ ꯃꯌꯥꯝꯗꯨ ꯃꯨꯊꯠꯅꯕ ꯑꯣꯏꯇꯥꯔꯒꯗꯤ, ꯍꯥꯟꯅ ꯂꯩꯕ ꯁꯦꯀ꯭ꯌꯨꯔꯤꯇꯤ ꯐꯣꯔꯁꯇꯨꯅ ꯌꯥꯗꯕ꯭ꯔꯥ ꯍꯥꯏꯕꯒꯤ ꯋꯥꯍꯪ ꯑꯃ꯫ ꯑꯗꯨꯒ ꯑꯃꯔꯣꯝꯗ ꯇꯝꯄꯥꯛꯇ ꯍꯧꯖꯤꯛ ꯀꯔꯝ ꯀꯔꯝꯕ ꯑꯦꯡꯒꯜꯗ, ꯚ꯭ꯌꯨꯗ ꯀꯃꯥꯏꯅ ꯇꯧꯗꯅ ꯑꯣꯄꯔꯦꯁꯟ ꯇꯧꯔꯛꯑꯒꯗꯤ ꯃꯤꯌꯥꯝꯁꯤ ꯇꯦꯀꯜ ꯇꯧꯒꯗꯒꯦ ꯍꯥꯏꯕꯒꯤ ꯇ꯭ꯔꯦꯅꯤꯡ ꯑꯃꯁꯨ ꯑꯃꯨꯛ ꯌꯥꯎꯕꯒꯤ ꯃꯑꯣꯡ ꯍꯥꯏꯕ ꯇꯥꯔꯦ꯫ ꯉꯁꯥꯏꯒꯤ ꯖꯦꯟꯗꯔꯒꯤ ꯃꯇꯥꯡꯗ ꯇ꯭ꯔꯦꯅꯤꯡꯒ ꯇꯧꯔꯒ ꯂꯥꯛꯄ ꯍꯥꯏꯕꯗꯤ ꯅꯨꯄꯤꯁꯤꯡꯁꯤ ꯊꯥꯠꯆꯜꯂꯝ ꯇꯥꯔꯒꯗꯤ ꯀꯃꯥꯏꯅ ꯗꯤꯜ ꯇꯧꯒꯗꯒꯦ ꯍꯥꯏꯕꯒꯤ ꯃꯑꯣꯡꯗ꯫ ꯑꯗꯨꯕꯨ ꯆꯤꯡꯗ ꯅꯨꯄꯤꯁꯤꯡꯅ ꯊꯥꯠꯆꯟꯕ, ꯅꯨꯄꯤꯁꯤꯡꯅ ꯇꯧꯕꯒ ꯑꯩꯈꯣꯏꯒꯤ ꯇꯝꯄꯥꯛꯇ ꯇꯧꯕꯒ, ꯃꯁꯤ ꯑꯩꯒꯤ ꯋꯥꯈꯜꯂꯣꯟꯗꯗꯤ ꯇꯝꯄꯥꯛꯇꯅ ꯌꯥꯝ ꯍꯦꯜꯂꯝꯒꯗꯧꯕ ꯃꯥꯜꯂꯦ꯫ ꯃꯔꯨꯑꯣꯏꯅ ꯇꯝꯄꯥꯛꯇ ꯒꯥꯔꯤ ꯂꯥꯛꯄ ꯃꯇꯝꯗ ꯃꯃꯥꯡꯗ ꯊꯥꯠꯆꯟꯕ, ꯏꯃꯥꯁꯤꯡꯅ ꯍꯤꯞꯆꯟꯕꯁꯤ ꯌꯥꯝꯅ ꯇꯧꯋꯦ꯫ ꯑꯗꯨꯅ ꯉꯁꯥꯏꯒꯤ ꯇꯝꯄꯥꯛꯇ ꯑꯌꯥꯝꯕꯅ ꯐꯣꯀꯁ ꯇꯧꯒꯗꯧꯕ ꯃꯥꯜꯂꯦ ꯍꯥꯏꯕꯁꯤ ꯅꯣꯡꯃ ꯅꯣꯡꯃꯒꯤ ꯆꯤꯡꯅꯕꯁꯦ ꯁꯨꯝ ꯍꯦꯟꯒꯠꯂꯛꯄꯁꯦ, ꯃꯁꯤ ꯀꯗꯥꯏ ꯐꯥꯎꯕ ꯌꯦꯡꯕ ꯌꯥꯕꯒꯦ ꯁꯤꯅꯤ ꯑꯔꯣꯏꯕ ꯑꯣꯏꯅ ꯁꯥꯟꯇ꯫ ꯁꯤ ꯌꯥꯝ ꯇꯦꯟꯇꯛꯅ ꯊꯝꯖꯒꯦꯀꯣ꯫ ꯄꯣꯂꯤꯇꯤꯀꯦꯂꯤ ꯁꯤꯁꯤꯡꯁꯦ ꯂꯣꯏꯅꯃꯛ ꯄꯣꯂꯤꯇꯤꯀꯦꯜ ꯃꯣꯇꯤꯚ ꯑꯃ ꯌꯥꯎꯔꯒ ꯇꯧꯔꯛꯏꯅꯤꯀꯣ꯫ ꯄꯣꯂꯤꯇꯤꯀꯦꯜ ꯃꯣꯇꯤꯚꯁꯦ ꯀꯃꯥꯏꯅ ꯇꯧꯒꯦꯗ, ꯉꯁꯥꯏꯒꯤ ꯑꯩ ꯃꯐꯝ ꯀꯌꯥꯗꯁꯨ ꯍꯟꯖꯟ ꯍꯟꯖꯟ ꯍꯥꯏꯖꯔꯕꯗꯤ, ꯃꯩꯇꯩꯒꯤ ꯃꯔꯨꯑꯣꯏꯅ ꯑꯩꯈꯣꯏꯒꯤ ꯂꯥꯜꯍꯧꯕ, ꯃꯔꯨꯑꯣꯏꯅ ꯃꯩꯇꯩꯅ ꯆꯠꯆꯈꯤꯕꯗꯤ ꯉꯁꯥꯏꯒꯤ ꯑꯩꯈꯣꯏꯒꯤꯗꯤ ꯅꯤꯡꯇꯝꯕ ꯍꯥꯏꯕꯁꯤꯗ ꯆꯠꯆꯈꯤꯕꯅꯤꯀꯣ꯫ ꯑꯗꯨꯒ ꯑꯩꯈꯣꯏꯒꯤ ꯑꯣꯏꯕ ꯅꯤꯡꯇꯝꯕ ꯅꯠꯇ꯭ꯔꯒ ꯒꯚꯔꯟꯃꯦꯟ ꯑꯣꯐ ꯏꯟꯗꯤꯌꯥꯒ ꯀꯔꯤꯝ ꯅꯦꯒꯣꯁꯤꯌꯦꯁꯟ ꯂꯩꯇꯦ꯫ ꯏꯚꯟ ꯍꯧꯖꯤꯛ ꯍꯧꯖꯤꯛ ꯄꯤꯁ ꯇꯣꯛ ꯇꯧꯔꯤꯁꯤꯐꯥꯎꯗ ꯁꯣꯚꯔꯦꯟꯇꯤꯅ ꯀꯣꯝꯄ꯭ꯔꯣꯃꯥꯏꯁ ꯇꯧꯔꯣꯏ ꯍꯥꯏꯖꯔꯤꯕꯅꯦ ꯃꯥꯁꯨꯀꯣ꯫ ꯑꯗꯨꯅ ꯃꯔꯝ ꯑꯣꯏꯔꯀꯥꯟꯗ ꯑꯩꯈꯣꯏꯒꯤ ꯍꯧꯖꯤꯛ ꯍꯧꯖꯤꯛꯀꯤ ꯃꯅꯤꯄꯨꯔꯒꯤ ꯑꯣꯏꯅ ꯃꯩꯇꯩꯒꯤ ꯄꯣꯂꯤꯇꯤꯀꯦꯜ ꯄꯥꯔꯇꯤ ꯑꯃꯠꯇꯗ ꯑꯩꯈꯣꯏꯒꯤ ꯂꯥꯜꯍꯧꯕ ꯍꯥꯏꯗꯤ ꯌꯥꯑꯣꯜꯒꯤ ꯏꯆꯤꯟ ꯏꯅꯥꯎꯁꯤꯡꯅ ꯕꯦꯛ ꯇꯧꯔꯒ ꯏꯟꯗꯤꯌꯥꯒꯤ ꯏꯂꯦꯛꯁꯟꯗ ꯌꯥꯎ ꯍꯥꯏꯕꯁꯦ ꯌꯥꯎꯗꯦ꯫ ꯐꯣꯡꯅ ꯀꯅꯥꯝ ꯌꯥꯎꯗꯦ꯫ ꯃꯅꯨꯡꯗ ꯂꯩꯔꯝꯗꯤ ꯈꯪꯗ꯭ꯔꯦꯀꯣ, ꯐꯣꯡꯅꯗꯤ ꯌꯥꯎꯗꯦ꯫ ꯈꯦꯠꯅꯕꯁꯤ ꯀꯃꯥꯏꯅ ꯂꯥꯛꯀꯦ ꯍꯥꯏꯔꯀꯥꯟꯗ, ꯍꯧꯖꯤꯛꯀꯤ ꯑꯩꯅ ꯉꯁꯥꯏ ꯍꯥꯏꯕ ꯀ꯭ꯂꯥꯁꯤꯐꯥꯏ ꯑꯣꯏꯕ ꯃꯑꯣꯡꯗ ꯑꯣꯄꯔꯦꯁꯟ ꯆꯠꯊꯗꯕ ꯌꯥꯗꯕꯒꯤ ꯃꯔꯝ ꯂꯥꯛꯏꯁꯦ ꯀꯗꯥꯏꯗꯒꯤ ꯂꯥꯛꯏ ꯍꯥꯏꯔꯀꯥꯟꯗ, ꯃꯔꯨꯑꯣꯏꯅ ꯀꯨꯀꯤꯒꯤ ꯄꯣꯂꯤꯇꯤꯀꯦꯜ ꯄꯥꯔꯇꯤ, ꯅꯥꯒꯥꯒꯤꯗꯒꯤ ꯇꯣꯉꯥꯟ ꯊꯝꯈ꯭ꯔꯁꯦꯕ꯫ ꯀꯨꯀꯤꯒꯤ ꯄꯣꯂꯤꯇꯤꯀꯦꯜ ꯄꯥꯔꯇꯤꯁꯤ ꯀꯃꯥꯏꯅ ꯑꯣꯄꯔꯦꯠ ꯇꯧꯒꯦ ꯍꯥꯏ ꯀꯥꯟꯗ, ꯈꯨꯠꯂꯥꯏ ꯄꯥꯏꯕꯁꯤꯡꯅ ꯄꯣꯂꯤꯇꯤꯀꯦꯜ ꯄꯥꯔꯇꯤ ꯁꯦꯝꯃꯦ, ꯃꯣꯏꯅ ꯂꯤꯗꯔ ꯄ꯭ꯔꯖꯦꯟ ꯇꯧꯔꯦ꯫ ꯍꯥꯏꯔꯤꯕ ꯂꯤꯗꯔꯁꯤꯡꯁꯦ ꯃꯣꯏꯒꯤ ꯐ꯭ꯌꯨꯆꯔꯁꯦ ꯁꯨꯒꯤ ꯅꯦꯒꯣꯁꯤꯌꯦꯁꯟꯗ ꯅꯠꯇ꯭ꯔꯒ BJPꯒꯤ ꯅꯠꯇ꯭ꯔꯒ ꯀꯣꯡꯒ꯭ꯔꯦꯁꯀꯤ ꯅꯠꯇ꯭ꯔꯒ ꯑꯦꯅꯤ, ꯗꯦꯜꯂꯤꯗ CPIꯅ ꯗꯦꯜꯂꯤ ꯄꯥꯏꯔꯐꯥꯎꯗꯀꯣ, ꯃꯣꯏꯁꯦ ꯑꯗꯨꯝ ꯃꯣꯏꯒꯤ ꯏꯟꯇꯔꯅꯦꯜ ꯑꯦꯖꯦꯟꯗꯥꯗꯣ ꯅꯦꯁꯅꯦꯂꯤꯁ ꯋꯥꯈꯜꯂꯣꯟ ꯑꯃ ꯄꯨꯔꯛꯑꯀꯥꯟꯗ ꯑꯩꯈꯣꯏꯒꯤ ꯗꯦꯜꯂꯤꯗ ꯄꯥꯏꯕ ꯄꯣꯂꯤꯇꯤꯀꯦꯜ ꯄꯥꯔꯇꯤꯁꯤꯡꯗ ꯑꯩꯈꯣꯏ ꯅꯣꯏꯗ ꯁꯞꯄꯣꯔꯠ ꯇꯧꯒꯦ, ꯑꯩꯈꯣꯏꯒꯤ ꯑꯄꯥꯝꯕꯗꯣ ꯄꯤꯕꯤꯌꯨ ꯍꯥꯏꯕꯅꯦꯕ꯫ ꯁꯤꯗ ꯑꯩꯈꯣꯏꯅ ꯌꯦꯡꯗꯣꯏꯁꯤ, ꯃꯣꯏꯅ ꯑꯦꯅꯤ ꯑꯣꯄꯔꯦꯁꯟ ꯆꯠꯊꯔꯛꯄꯗ ꯃꯣꯏꯅ ꯈꯪꯒꯗꯕꯁꯦ ꯀꯩꯅꯣ ꯍꯥꯏꯀꯥꯟꯗ, ꯑꯩꯈꯣꯏꯒꯤ ꯀꯨꯀꯤꯁꯤꯡꯅ ꯃꯣꯏꯅ ꯌꯦꯡꯉꯤꯕ ꯃꯤꯠꯌꯦꯡꯁꯤ ꯌꯥꯝ ꯈꯦꯠꯅꯩꯌꯦꯕ꯫ ꯑꯩꯈꯣꯏꯅ ꯃꯁꯤ ꯆꯨꯝꯊꯣꯛꯄꯁꯨ, ꯆꯨꯝꯊꯣꯛꯄ ꯑꯃ ꯆꯪꯉꯤ, ꯆꯨꯝꯁꯨ ꯆꯨꯝꯊꯣꯛꯄ, ꯍꯧꯖꯤꯛꯐꯥꯎꯗ ꯀꯥ ꯍꯦꯟꯅꯗꯤ ꯆꯨꯝꯊꯣꯛꯄ ꯉꯝꯗ꯭ꯔꯤ, ꯈꯔ ꯈꯔꯗꯤ ꯆꯨꯝꯃꯝꯃꯗ꯭ꯔꯥ? ꯀꯨꯀꯤꯁꯤꯡꯒꯤ ꯃꯪꯂꯥꯟꯁꯤ ꯉꯁꯥꯏꯒꯤ ꯀꯨꯀꯤꯁꯤꯡ ꯍꯥꯏꯕꯗꯤ ꯑꯩꯈꯣꯏꯒ ꯂꯩꯃꯤꯟꯅꯔꯛꯄ ꯅꯦꯇꯤꯞ ꯀꯥꯡꯕꯨꯁꯦ ꯅꯠꯇꯕ, ꯑꯩꯈꯣꯏꯅ ꯍꯥꯏꯅꯤꯡꯉꯤꯁꯦꯀꯣ, ꯑꯣꯔꯤꯖꯤꯅꯦꯜꯂꯤ ꯀꯣꯟꯅ ꯂꯥꯛꯄ ꯀꯥꯡꯕꯨꯁꯦ, ꯈꯨꯠꯂꯥꯏ ꯄꯥꯏꯔꯒ 2008ꯇꯒꯤ ꯈꯨꯠꯂꯥꯏ ꯄꯥꯏꯔ ꯂꯩꯔꯤꯕ ꯀꯥꯡꯕꯨꯁꯦ, ꯃꯣꯏꯒꯤ ꯃꯪꯂꯥꯟꯁꯤꯗꯤ ꯃ꯭ꯌꯥꯟꯃꯥꯔꯗ ꯂꯩꯕ ꯆꯤꯟ ꯀꯥꯡꯕꯨꯒ ꯆꯤꯇꯥꯒꯣꯡꯗ ꯂꯩꯕ ꯀꯥꯡꯕꯨꯒ ꯃꯣꯏ ꯑꯍꯨꯝꯁꯦ ꯄꯨꯟꯁꯤꯜꯂꯀꯥꯟꯗ ꯈ꯭ꯔꯤꯁꯇꯤꯌꯥꯟ ꯁ꯭ꯇꯦꯠ ꯑꯃ ꯁꯦꯝꯃꯒ, ꯍꯥꯏꯔꯤꯕ ꯃꯤꯖꯣꯔꯥꯝꯅꯦ, ꯃꯅꯤꯄꯨꯔꯒꯤ ꯀꯨꯀꯤꯁꯤꯅꯦ, ꯑꯗꯨꯒ ꯆꯤꯟꯒꯤ, ꯀꯩꯅꯣꯒꯤ, ꯆꯤꯇꯥꯒꯣꯡꯒꯤ ꯀꯨꯀꯤ ꯀꯥꯡꯕꯨꯁꯤꯅꯦ, ꯆꯤꯟ ꯀꯥꯡꯕꯨꯁꯤꯅꯦ, ꯁꯣꯝꯒꯤ ꯆꯤꯟ ꯀꯥꯡꯕꯨꯁꯤꯒ ꯃꯣꯏꯒꯤ ꯈ꯭ꯔꯤꯁꯇꯤꯌꯥꯟ ꯅꯦꯁꯟ ꯑꯃ, ꯖꯥꯂꯤꯉꯝꯒꯤ ꯃꯪꯂꯥꯟꯁꯦ ꯃꯪꯐꯥꯎꯅꯍꯟꯒꯦ ꯍꯥꯏꯕꯅꯦꯕ꯫ ꯑꯗ ꯒꯚꯔꯟꯃꯦꯟ ꯑꯣꯐ ꯏꯟꯗꯤꯌꯥꯅ ꯃꯁꯥꯅ ꯈꯪꯖꯒꯗꯕꯁꯦ ꯀꯩꯅꯣ ꯍꯥꯏꯀꯥꯟꯗ, ꯃꯣꯏꯅ ꯍꯥꯏꯔꯤꯕ ꯀꯣꯟꯅ ꯂꯥꯛꯄ 2008ꯀꯤ ꯃꯇꯨꯡꯗ ꯃꯣꯏꯒ ꯁꯥꯏꯟ ꯇꯧꯅꯔꯤꯕ ꯑꯦꯒ꯭ꯔꯤꯃꯦꯟ, ꯁꯤꯒꯨꯝꯕ ꯌꯥꯝꯅ ꯅꯧꯔꯤꯕ ꯍꯥꯏꯇꯥꯔꯦ, ꯑꯉꯥꯡ ꯃꯆꯥ, ꯕꯦꯕꯤ ꯍꯥꯏꯇꯥꯔꯦꯅꯦꯀꯣ, ꯌꯥꯝ ꯄꯤꯛꯏꯕ ꯀꯥꯡꯕꯨ, ꯏꯝꯃꯦꯆꯨꯔ ꯑꯣꯏꯕ ꯑꯗꯨꯒꯨꯝꯕ ꯈꯨꯠꯂꯥꯏ ꯄꯥꯏꯕ ꯃꯌꯥꯝꯗꯨꯒ ꯉꯁꯥꯏꯒꯤ ꯅꯦꯁꯅꯦꯜ ꯏꯟꯇꯔꯦꯁꯁꯦ ꯒꯚꯔꯟꯃꯦꯟ ꯑꯣꯐ ꯏꯟꯗꯤꯌꯥꯅ ꯑꯩꯈꯣꯏꯒꯤ ꯏꯟꯗꯤꯌꯥꯒꯤ ꯑꯣꯏꯕ, ꯁꯦ ꯑꯩ ꯍꯧꯖꯤꯛ ꯏꯟꯗꯤꯌꯥꯗ ꯚꯣꯠ ꯊꯥꯗꯕꯅꯤꯅ ꯑꯩꯅ ꯏꯟꯗꯤꯌꯥꯒꯤ ꯑꯣꯏꯕ ꯍꯥꯏꯕꯅꯤꯀꯣ, ꯏꯟꯗꯤꯌꯥꯒꯤ ꯅꯦꯁꯅꯦꯜ ꯏꯟꯇꯔꯦꯁꯁꯤ ꯃꯣꯏꯅ ꯀꯝꯄ꯭ꯔꯣꯃꯥꯏꯁ ꯇꯧꯊꯣꯛꯑꯒ ꯀꯨꯀꯤꯒꯤ ꯑꯣꯏꯕ ꯃꯣꯏꯅ ꯄ꯭ꯔꯣꯖꯦꯛ ꯇꯧꯔꯤꯕ ꯁꯦ ꯍꯧꯖꯤꯛ ꯃꯣꯏ ꯄ꯭ꯔꯣꯖꯦꯛ ꯇꯧꯔꯤꯕ ꯄꯣꯠꯁꯤ ꯏꯟꯗꯤꯌꯥꯅ ꯁꯞꯄꯣꯔꯠ ꯇꯧꯋꯦ ꯍꯥꯏꯕꯁꯤ ꯌꯥꯝ ꯂꯥꯏꯅꯀꯣ, ꯍꯧꯖꯤꯛꯀꯤ ꯅꯣꯡꯃꯩ ꯀꯥꯞꯄ ꯈꯣꯠꯄ ꯑꯗꯨ ꯐꯥꯏ ꯐꯥꯗꯦ ꯂꯣꯏ ꯇꯣꯛꯑꯁꯦꯕꯀꯣ꯫ ꯑꯦꯛ ꯏꯁꯇ ꯏꯟꯚꯦꯁꯃꯦꯟ ꯇꯧꯔꯝꯕ ꯊꯣꯡ ꯃꯌꯥꯝ ꯑꯃ, ꯂꯝꯕꯤ ꯃꯌꯥꯝ ꯑꯃ ꯁꯥꯕ ꯂꯦꯞꯈ꯭ꯔꯕꯅꯦ ꯍꯧꯖꯤꯛ꯫ ꯑꯣꯟꯅ ꯇꯩꯅꯕꯗ ꯁꯤꯗ ꯑꯣꯏꯅ ꯐꯣꯀꯁ ꯇꯧ ꯂꯩꯔꯕꯅꯦꯕ꯫ ꯍꯥꯏꯕꯗꯤ ꯁꯤꯒꯤ ꯂꯝꯕꯤꯁꯦ ꯁꯦꯀ꯭ꯌꯣꯔ ꯇꯧꯔꯒ ꯏꯟꯗꯤꯌꯥꯅ ꯅꯤꯌꯔꯂꯤ ꯁꯝ 1000 ꯀ꯭ꯔꯣꯔ ꯀꯣ, ꯁꯝ 1000 ꯀ꯭ꯔꯣꯔ ꯕꯔꯃꯥꯗ ꯏꯟꯚꯦꯁ ꯇꯧꯕꯁꯦ, ꯁꯥꯎꯠ ꯏꯁ ꯑꯦꯁꯤꯌꯟ ꯍꯥꯏꯋꯦꯁꯦ ꯃꯨꯚ ꯇꯧꯔꯀꯥꯟꯗ ꯅꯦꯆꯔꯦꯜ ꯔꯤꯁꯣꯔꯁ ꯃꯌꯥꯝꯁꯤ ꯏꯟꯗꯤꯌꯥ, ꯃꯅꯤꯄꯨꯔꯒꯤ ꯊ꯭ꯔꯨꯗ ꯏꯟꯗꯤꯌꯥ ꯐꯥꯎꯔꯒ ꯏꯟꯗꯤꯌꯥꯅ ꯕꯦꯛꯕꯣꯟ ꯑꯃ ꯁꯦꯝꯅꯕ ꯍꯣꯠꯅꯕꯁꯦ, ꯁꯤ ꯀꯥꯎꯊꯣꯛꯑꯀꯥꯟꯗ ꯍꯧꯖꯤꯛꯀꯤ ꯆꯤꯟ ꯀꯨꯀꯤ ꯀꯥꯡꯕꯨꯁꯤꯗ ꯑꯣꯏꯅ ꯃꯣꯏ ꯁꯞꯄꯣꯔꯠ ꯇꯧꯔ ꯂꯩꯊꯣꯛꯈ꯭ꯔꯕꯅꯦꯕ꯫ ꯃꯁꯤꯒꯤ ꯑꯦꯛꯖꯥꯝꯄꯜꯅꯦꯕꯨ ꯃꯈꯥ ꯇꯥꯕ ꯕꯔꯃꯥꯒ ꯃꯅꯤꯄꯨꯔꯒ ꯋꯥꯔꯤ ꯁꯥꯟꯅꯔꯤ ꯃꯌꯥꯝꯁꯦ ꯑꯣꯟꯂꯤ ꯃꯤꯂꯤꯇ꯭ꯔꯤ ꯂꯦꯚꯦꯜꯗ ꯀꯣꯑꯣꯔꯗꯤꯅꯦꯁꯟ ꯇꯧꯅꯕꯒꯤ ꯋꯥꯔꯤ ꯉꯥꯛꯇ ꯁꯥꯏꯌꯦꯕ꯫ ꯑꯣꯜ ꯗꯤꯕꯂꯞꯃꯦꯟ ꯏꯟꯐ꯭ꯔꯥꯁ꯭ꯇ꯭ꯔꯛꯆꯔ ꯋꯥꯔꯤꯁꯦ ꯁꯥꯈꯤꯗ꯭ꯔꯦꯕ꯫ ꯃꯃꯥꯡꯗ ꯗꯤꯕꯂꯞꯃꯦꯟ ꯏꯟꯐ꯭ꯔꯥꯁ꯭ꯇ꯭ꯔꯛꯆꯔ ꯋꯥꯔꯤ ꯐꯅꯌꯥꯝ ꯂꯩꯔꯝꯃꯁꯨ ꯃꯣꯏ ꯀꯥꯎꯊꯣꯛꯈ꯭ꯔꯦꯕ꯫ ꯑꯗꯨꯅ ꯑꯩꯅ ꯇꯦꯟꯇꯛꯅ ꯍꯥꯏꯖꯅꯤꯡꯉꯤꯁꯦ, ꯏꯁꯝ ꯁꯝꯕꯤꯗ ꯑꯩꯈꯣꯏꯒꯤ ꯄꯣꯂꯤꯇꯤꯁꯤꯌꯟꯁꯤꯡꯅ ꯁꯤꯒꯤ ꯅꯦꯔꯦꯇꯤꯞꯁꯦ ꯑꯥꯗ ꯆꯦꯟꯖ ꯇꯧꯊꯣꯛꯄꯤꯕ ꯑꯃ ꯆꯪꯉꯤ꯫ ꯑꯗꯨꯒ ꯉꯁꯥꯏꯒꯤ ꯑꯩꯈꯣꯏꯅ ꯄꯣꯂꯤꯇꯤꯀꯦꯜ ꯄꯥꯔꯇꯤ, ꯁꯤꯗ ꯂꯩꯕ ꯄꯣꯂꯤꯇꯤꯀꯦꯜ ꯄꯥꯔꯇꯤꯅꯁꯨ, ꯁꯦ ꯑꯦꯂꯥꯡꯕꯝ ꯖꯣꯟꯁꯟ ꯏꯌꯥꯝꯕꯅ ꯅꯍꯥꯟ ꯍꯥꯏꯈ꯭ꯔꯦꯅꯦꯀꯣ, ꯄꯥꯎꯂꯦꯟ ꯍꯥꯎꯀꯤꯞ ꯍꯣꯏꯁꯦ ꯁꯁꯄꯦꯟ ꯇꯧꯕꯒꯤ BJPꯗ ꯋꯥꯔꯦꯞ ꯂꯧꯔꯒ ꯊꯥꯔꯐꯥꯎꯗ ꯑꯥꯗꯒꯤ ꯁꯦꯟꯇꯔꯗꯒꯤ ꯇꯥꯔꯛꯇꯦ ꯍꯥꯏꯁꯤꯅꯦꯕꯀꯣ꯫ ꯁꯤꯒꯤ ꯇꯥꯔꯛꯄ ꯇꯥꯔꯛꯇꯕꯁꯦ ꯃꯣꯏꯒꯤ BJP ꯃꯅꯨꯡꯗ ꯊꯝꯅꯤꯡꯕꯗꯤ ꯊꯝꯃꯣ, ꯑꯩꯈꯣꯏꯗꯤ ꯀꯩꯁꯨ ꯀꯥꯏꯗꯦ, ꯅꯣꯏ BJP ꯃꯅꯨꯡ ꯂꯩꯅꯤ ꯂꯩꯖꯧꯕ꯫ ꯅꯣꯏꯅ ꯄꯥꯎꯂꯦꯟꯂꯥꯜ ꯅꯨꯡꯁꯤꯕ, ꯂꯦꯠꯄꯥꯎ ꯅꯨꯡꯁꯤꯕ, ꯅꯦꯝꯆꯥ ꯀꯤꯞꯒꯦꯟ ꯅꯨꯡꯁꯤꯕ, ꯋꯥꯠꯑꯦꯚꯔ ꯅꯣꯏ ꯇꯧꯖꯧ, ꯀꯩꯁꯨ ꯀꯥꯏꯗꯦ꯫ ꯕꯠ ꯅꯣꯏꯅ ꯅꯨꯡꯁꯤꯕꯗꯨꯅ ꯏꯟꯗꯤꯌꯥꯒꯤ ꯅꯦꯁꯅꯦꯜ ꯏꯟꯇꯔꯦꯁꯇ ꯀꯣꯝꯄ꯭ꯔꯣꯃꯥꯏꯁ ꯇꯧꯔꯛꯑꯀꯥꯟꯗ, ꯃꯩꯇꯩ ꯅꯠꯇ꯭ꯔꯒ ꯅꯥꯒꯥ ꯅꯠꯇ꯭ꯔꯒ ꯑꯇꯣꯞꯄ ꯐꯨꯔꯨꯞꯇꯀꯣ, ꯑꯩꯈꯣꯏꯒꯤ ꯃꯊꯛꯇ ꯑꯣꯄꯔꯦꯁꯟ ꯆꯠꯊꯔꯒ ꯏꯟꯗꯤꯌꯥꯒꯤ ꯅꯦꯁꯅꯦꯜ ꯏꯟꯇꯔꯦꯁꯁꯦ ꯉꯥꯛꯀꯅꯤ ꯈꯜꯂꯗꯤ, ꯃꯗꯨꯗꯤ ꯌꯥꯝ ꯊꯤꯅ ꯁꯥꯊꯤꯕ, ꯁꯨꯡꯍꯧ ꯍꯧꯒꯠꯂꯔꯣꯏꯗꯕ ꯃꯪ ꯑꯃꯅꯦꯅ ꯑꯩ ꯁꯨꯃꯥꯏꯅ ꯊꯝꯖꯒꯦ꯫ ꯑꯣꯀꯦ, ꯇꯁꯦꯡꯅ ꯏꯟꯗꯤꯌꯥ ꯂꯩꯉꯥꯛꯅꯁꯨ, ꯁꯦꯟꯇ꯭ꯔꯦꯜ ꯂꯩꯉꯥꯛꯅꯁꯨ ꯇꯁꯦꯡꯅ ꯈꯪꯐꯝ ꯊꯣꯛꯏ ꯍꯥꯏꯕꯅꯤ꯫ ꯆꯠꯂꯤꯕ ꯃꯥꯏꯀꯩ ꯑꯁꯤ ꯀꯗꯣꯝꯗꯅꯣ ꯍꯥꯏꯕꯗꯨ ꯑꯩꯈꯣꯏꯒꯤ ꯑꯃꯦꯔꯤꯀꯥꯅ ꯄꯥꯝꯕ ꯏꯖꯔꯦꯜꯒꯨꯝꯕ ꯂꯩꯕꯥꯛ ꯑꯃ ꯍꯥꯏꯕ ꯇꯥꯔꯦ, ꯈ꯭ꯔꯤꯁꯇꯤꯌꯥꯟ ꯁ꯭ꯇꯦꯠ ꯑꯃ ꯊꯝꯃꯀꯥꯟꯗ ꯁꯣꯝ ꯅꯥꯀꯟꯗ ꯂꯩꯔꯤꯕ ꯑꯩꯈꯣꯏꯒꯤ ꯖꯤꯑꯣ ꯄꯣꯂꯤꯇꯤꯛꯁꯇ ꯍꯦꯟꯅ ꯃꯤꯠꯌꯦꯡ ꯆꯪꯅꯤꯡꯕꯒꯤ ꯑꯗꯨꯒꯨꯝꯕ ꯑꯩꯈꯣꯏꯒꯤ ꯑꯄꯥꯝꯕ ꯑꯃ ꯂꯩꯔꯕ꯭ꯔꯥ? ꯃꯔꯨꯑꯣꯏꯅ ꯆꯥꯏꯅꯥ ꯀꯟꯇ꯭ꯔꯣꯜ ꯇꯧꯅꯕ, ꯕꯦ ꯑꯣꯐ ꯕꯦꯡꯒꯥꯜꯗ, ꯑꯗꯨꯒ ꯏꯟꯗꯤꯌꯥ ꯑꯃꯗꯤ ꯁꯥꯎꯠ ꯏꯁ ꯑꯦꯁꯤꯌꯥꯒꯤ ꯅꯦꯁꯟ ꯃꯌꯥꯝꯁꯤ ꯀꯟꯇ꯭ꯔꯣꯜ ꯇꯧꯅꯕꯒꯤꯗꯃꯛꯇ ꯌꯦꯡꯉꯛꯄ ꯃꯤꯠꯌꯦꯡ ꯑꯗꯨꯗ ꯈꯨꯗꯣꯡꯆꯥꯕ ꯂꯧꯔꯀꯥꯟꯗ ꯁ꯭ꯋꯥꯏꯗ ꯂꯩꯔꯤꯕ ꯖꯂꯤꯌꯥꯡꯂꯣꯡꯒꯤ ꯃꯪꯂꯥꯟ ꯃꯪꯕ ꯈꯔꯒ, ꯑꯗꯨꯒ ꯑꯇꯣꯞꯄ ꯂꯝꯗꯒꯤ ꯈꯔꯒ ꯄꯨꯜꯂꯒ ꯃꯈꯣꯏꯒꯤ ꯈ꯭ꯔꯤꯁꯇꯤꯌꯥꯟ ꯁ꯭ꯇꯦꯠ ꯑꯃ ꯁꯦꯝꯅꯕꯒꯤ ꯊꯧꯔꯥꯡ ꯇꯧꯔꯕ꯭ꯔꯥ? ꯃꯁꯤ ꯇꯁꯦꯡꯅ ꯃꯤꯠꯌꯦꯡ ꯆꯪꯕ ꯌꯥꯔꯕ, ꯑꯗꯨꯒ ꯍꯤꯔꯝ ꯑꯁꯤꯗ ꯑꯦꯛꯁꯟ ꯂꯧꯕ ꯌꯥꯔꯕ ꯋꯥꯐꯝ ꯑꯁꯤꯗ ꯀꯥꯟꯊꯣꯛꯑꯝꯃꯀꯥꯟꯗ ꯁꯣꯝ ꯅꯥꯀꯟꯗ ꯅꯥꯒꯥ ꯑꯃꯗꯤ ꯃꯩꯇꯩ, ꯃꯔꯨꯑꯣꯏꯅ ꯑꯩꯈꯣꯏꯒꯤ ꯅꯦꯇꯤꯚ ꯄꯤꯄꯜꯁꯤꯡ, ꯏꯟꯗꯤꯖꯤꯅꯁ ꯄꯤꯄꯜꯁꯤꯡꯒꯤ ꯃꯊꯛꯇ ꯑꯩꯈꯣꯏꯒꯤ ꯂꯤꯕꯔꯦꯁꯟ ꯃꯨꯚꯃꯦꯟ ꯇꯧꯏ ꯍꯥꯏꯕꯒꯤ ꯋꯥꯍꯧ ꯑꯁꯤꯗ ꯃꯈꯣꯏꯕꯨ ꯇꯛꯊꯣꯛꯅꯕ, ꯃꯈꯣꯏꯕꯨ ꯃꯔꯨ ꯄꯨꯅ ꯃꯨꯊꯠꯅꯕꯒꯤ ꯃꯤꯡꯗ ꯃꯤꯌꯥꯝꯗ, ꯃꯤꯆꯝꯗ ꯁꯨꯝ ꯂꯦꯞꯇꯅ ꯋꯥꯍꯜꯂꯛꯑꯒꯗꯤ ꯆꯪꯁꯤꯜꯂꯤꯕ ꯐꯅꯕ ꯇꯧꯔꯤꯕ ꯊꯕꯛ ꯑꯗꯨ ꯑꯣꯟꯅ ꯇꯩꯅꯕꯗ ꯂꯥꯛꯄ ꯌꯥꯕꯒꯤ ꯋꯥꯐꯝ ꯂꯩꯔꯣꯏꯗ꯭ꯔꯥ ꯍꯥꯏꯕ ꯋꯥꯐꯝ ꯑꯁꯤ ꯃꯤꯌꯥꯝꯅ ꯈꯟꯅꯕ ꯍꯧꯔꯦ ꯍꯥꯏꯔꯒ ꯉꯁꯤꯒꯤ ꯑꯣꯏꯅꯗꯤ ꯗ ꯃꯅꯤꯄꯨꯔ ꯐꯥꯏꯜꯁꯀꯤ ꯊꯧꯔꯝ ꯑꯁꯤ ꯃꯇꯥꯡ ꯑꯁꯤꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯄꯦꯅꯦꯂꯤꯁ ꯑꯍꯨꯝꯃꯛꯅ ꯁꯔꯨꯛ ꯌꯥꯕꯒꯤꯗꯃꯛ ꯊꯥꯒꯠꯄ ꯐꯣꯡꯗꯣꯛꯆꯔꯤ꯫ ꯃꯁꯤꯅ ꯉꯁꯤꯒꯤ ꯗ ꯃꯅꯤꯄꯨꯔ ꯐꯥꯏꯜꯁ ꯊꯧꯔꯝ꯫ ꯉꯁꯤ ꯊꯧꯔꯝꯁꯤ ꯀꯔꯝ ꯇꯧꯕꯤꯕꯒꯦ ꯍꯥꯏꯕꯗꯨ ꯑꯩꯈꯣꯏꯗ ꯐꯤꯗꯕꯦꯛ ꯄꯤꯕꯤꯔꯛꯎ꯫ ꯉꯁꯤꯒꯤ ꯑꯣꯏꯅꯗꯤ ꯀꯩꯅꯣ ꯊꯦꯡꯅꯖꯔꯤ, ꯈꯨꯔꯨꯝꯖꯔꯤ꯫ ꯕꯥꯏ ꯀꯣꯇꯥꯅ ꯄꯤꯔꯤ ꯃꯔꯨ ꯆꯤꯛꯄ ꯇꯤꯟꯁꯤꯡꯗꯒꯤ ꯉꯥꯛꯊꯣꯛꯄꯇ ꯅꯠꯇꯅ ꯑꯇꯣꯞꯄ ꯀꯥꯟꯅꯕꯁꯤꯡ, ꯈꯨꯗꯝ ꯑꯣꯏꯅ ꯄꯥꯝꯕꯤꯁꯤꯡꯕꯨ ꯃꯔꯥ ꯍꯦꯟꯅ ꯆꯠꯊꯍꯟꯕ ꯑꯃꯁꯨꯡ ꯐꯧ ꯄꯥꯝꯕꯤꯁꯤꯡꯕꯨ ꯃꯆꯥ ꯍꯦꯟꯅ ꯄꯣꯛꯍꯟꯗꯨꯅ ꯐꯧꯊꯣꯛ ꯑꯁꯨꯛꯀꯤ ꯃꯇꯤꯛ ꯂꯩꯍꯜꯂꯤ꯫ ꯃꯇꯝ ꯁꯥꯡꯅ ꯇꯤꯟ ꯇꯥꯍꯟꯗꯦ, ꯍꯟꯖꯤꯟ ꯍꯟꯖꯤꯟ ꯍꯤꯗꯥꯛ ꯁꯤꯖꯤꯟꯅꯕꯒꯤ ꯃꯊꯧ ꯇꯥꯍꯟꯗꯦ꯫ ꯕꯥꯌꯔꯁꯀꯤ ꯕꯥꯏ ꯀꯣꯇꯥ ꯂꯧꯎꯕ ꯂꯧꯃꯤꯁꯤꯡꯗ ꯊꯥꯖꯕꯒ ꯂꯣꯏꯅꯅ ꯍꯦꯟꯅ ꯆꯥꯎꯈꯠꯍꯜꯂꯤ ꯑꯃꯁꯨꯡ ꯂꯧꯃꯤꯁꯤꯡꯗ ꯑꯀꯤꯕ ꯑꯃꯠꯇ ꯂꯩꯍꯟꯗꯦ꯫ ꯕꯥꯌꯔ ꯀꯥꯎꯟꯁꯤꯜ ꯑꯦꯛꯇꯤꯚ ꯑꯁꯤ ꯐꯧ ꯊꯥꯕꯁꯤꯡ ꯈꯛꯀꯤ ꯉꯥꯛꯊꯣꯛꯅꯕ ꯁꯦꯝꯕꯅꯤ ꯑꯃꯁꯨꯡ ꯍꯤꯗꯥꯛ ꯑꯁꯤꯅ ꯅꯥꯄꯤ ꯃꯈꯜ ꯈꯨꯗꯤꯡꯃꯛ ꯃꯥꯡꯍꯟꯕ ꯉꯝꯃꯤ꯫ ꯁꯨꯞꯅꯇꯪꯒꯤ ꯐꯧ ꯍꯨꯟꯈ꯭ꯔꯕ ꯅꯠꯇ꯭ꯔꯒ ꯂꯤꯡꯈ꯭ꯔꯕ ꯃꯇꯨꯡ ꯅꯨꯃꯤꯠ 8ꯅꯤꯗꯒꯤꯅ 12 ꯐꯥꯎꯕꯒꯤ ꯃꯅꯨꯡꯗ ꯁꯤꯖꯤꯟꯅꯕꯤꯒꯗꯕꯅꯤ꯫ ꯈ꯭ꯋꯥꯏꯗꯒꯤ ꯁꯥꯊꯤꯕ ꯅꯥꯄꯤ ꯃꯈꯜ ꯈꯨꯗꯤꯡꯃꯛꯄꯨꯁꯨ ꯃꯥꯡꯍꯟꯕ ꯉꯝꯃꯤ꯫ ꯃꯔꯝ ꯑꯁꯤꯅ ꯈꯨꯂꯪ ꯅꯦꯛꯄꯒꯤ ꯆꯥꯗꯤꯡ ꯍꯟꯊꯍꯜꯂꯤ, ꯂꯣꯏꯅꯅ ꯑꯗꯣꯝꯒꯤ ꯁꯦꯟꯊꯣꯛ ꯍꯦꯟꯒꯠꯍꯜꯂꯤ꯫ ꯂꯧꯃꯤꯁꯤꯡꯒꯤꯗꯃꯛꯇꯗꯤ ꯕꯥꯌꯔꯁ ꯀꯥꯎꯟꯁꯤꯜ ꯑꯦꯛꯇꯤꯚꯅ ꯈ꯭ꯋꯥꯏꯗꯒꯤ ꯐꯔꯕ ꯄꯥꯝꯕꯩꯅꯤ꯫